ꯃꯌꯥꯝꯕꯨ ꯈꯨꯔꯨꯝꯖꯔꯤ꯫ ꯏꯝꯄꯦꯛ ꯇꯤꯚꯤꯅ ꯈꯨꯗꯣꯜ ꯇꯝꯖꯕ ꯃꯅꯨꯡ ꯍꯨꯠꯅ ꯍꯥꯏꯔꯤꯕ Trended and Strategic Analysis of News and Eventsꯇ ꯀꯦ ꯊꯣꯛꯆꯣꯝꯅ ꯃꯌꯥꯝꯕꯨ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅꯗ ꯅꯩꯅꯖꯒꯗꯧꯔꯤꯕ, ꯈꯟꯅꯖꯒꯗꯧꯔꯤꯕ ꯍꯤꯔꯝ ꯑꯁꯤ ꯍꯧꯈꯤꯕ ꯃꯦ 2ꯗ ꯀꯪꯂꯩꯄꯥꯛ ꯁ꯭ꯇꯨꯗꯦꯟꯠꯁ ꯌꯨꯅꯤꯌꯟꯅ ꯁꯤꯁꯦ ꯍꯥꯌꯔ ꯁꯦꯀꯦꯟꯗꯔꯤꯗ ꯄꯥꯎꯈꯨꯝꯆꯦ, ꯕꯣꯔꯗꯀꯤ ꯄꯥꯎꯈꯨꯝꯆꯦ ꯌꯦꯡꯕꯗ, ꯃꯦꯊꯃꯦꯇꯤꯛꯁ ꯁꯕꯖꯦꯛꯀꯤ ꯄꯥꯎꯈꯨꯝꯆꯦ ꯌꯦꯡꯕꯗ ꯑꯔꯥꯟꯕ ꯇꯧꯔꯝꯃꯤ ꯍꯥꯏꯕꯒꯤ ꯃꯇꯥꯡꯗ ꯀꯦ.ꯑꯦꯁ.ꯑꯦꯅ ꯐꯥꯒꯠꯂꯛꯈꯤꯕ ꯑꯃꯗꯤ ꯃꯗꯨꯒꯤ ꯃꯇꯥꯡꯗ ꯆꯌꯦꯠꯅꯕ, ꯑꯗꯨꯒ ꯕꯟ, ꯃꯊꯪ ꯃꯊꯪ ꯕꯟ ꯀꯧꯔꯛꯈꯤꯕ, ꯂꯣꯏꯅ ꯂꯣꯏꯅꯅ ꯑꯣꯖꯥꯁꯤꯡꯅ ꯃꯗꯨꯒꯤ ꯋꯥꯐꯝ ꯑꯗꯨ ꯑꯣꯖꯥ ꯈꯨꯟꯅꯥꯏꯕꯨ ꯏꯀꯥꯏꯕ ꯄꯤꯕꯅꯤ, ꯑꯣꯖꯥ ꯑꯃꯅ ꯑꯔꯥꯟꯕ ꯇꯧꯔꯒ ꯑꯣꯖꯥ ꯈꯨꯟꯅꯥꯏꯕ ꯏꯀꯥꯏꯕ ꯄꯤꯕꯅꯤ ꯍꯥꯏꯕꯒꯤ ꯋꯥꯐꯝꯗ ꯆꯦ ꯌꯦꯡꯕ ꯂꯦꯞꯈꯤꯕ ꯑꯁꯤꯒꯤ ꯃꯇꯥꯡꯗ ꯈꯟꯅꯖꯒꯗꯧꯕꯅꯤ꯫ ꯑꯗꯨꯕꯨ ꯂꯣꯏꯅ ꯂꯣꯏꯅꯅ ꯉꯁꯤꯒꯤ ꯍꯤꯔꯝ ꯑꯁꯤꯗ ꯈꯟꯅꯅꯕꯒꯤꯗꯃꯛꯇ ꯑꯩꯈꯣꯏꯒꯤ ꯂꯦꯡꯁꯤꯟꯕꯤꯔꯤꯕ ꯒꯦꯁꯁꯤꯡ ꯑꯁꯤ ꯑꯍꯥꯟꯕꯗ ꯑꯃꯨꯛꯇꯪ ꯁꯛ ꯇꯥꯛꯆꯒꯦ꯫ ꯑꯣꯖꯥ ꯍꯦꯃꯟꯇ ꯀꯨꯃꯥꯔ ꯅꯤꯉꯣꯝꯕ, ꯑꯦꯗꯤꯇꯔ, ꯍꯨꯌꯦꯟ ꯂꯥꯟꯄꯥꯎ ꯃꯅꯤꯄꯨꯔꯤ ꯑꯦꯗꯤꯁꯟꯒꯤ ꯑꯣꯖꯥ ꯍꯦꯃꯟꯇ ꯀꯨꯃꯥꯔ ꯉꯁꯤꯒꯤ ꯊꯧꯔꯝꯗ ꯂꯥꯛꯄꯤꯕꯒꯤꯗꯃꯛ ꯊꯥꯒꯠꯆꯔꯤ꯫ ꯂꯣꯏꯅ ꯂꯣꯏꯅꯅ ꯑꯣꯖꯥ ꯑꯣꯏꯅꯥꯝ ꯅꯤꯡꯊꯦꯝꯃꯅꯤ, Secretary, All Manipur Examiners Welfare Association, ꯑꯣꯖꯥꯕꯨꯁꯨ ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯑꯗꯨ ꯍꯧꯖꯤꯛ ꯍꯧꯖꯤꯛ ꯂꯩꯔꯤꯕ ꯋꯥꯊꯣꯛ ꯑꯁꯤꯗ ꯑꯣꯖꯥ ꯍꯦꯃꯟꯇꯗ ꯑꯗꯨꯝ ꯂꯥꯛꯆꯔꯒꯦ꯫ ꯍꯦꯛꯇ ꯇꯥꯃꯣ ꯍꯦꯃꯟꯇꯗ ꯑꯩꯈꯣꯏꯒꯤ ꯋꯥꯊꯣꯛꯁꯤ ꯀꯗꯥꯏ ꯐꯥꯎꯗ ꯌꯦꯡꯕ ꯌꯥꯏ ꯇꯥꯃꯣ, ꯃꯁꯤꯒꯤ ꯃꯇꯥꯡꯁꯦ? ꯍꯥꯏꯗꯤ ꯀꯗꯥꯏ ꯐꯥꯎꯗ ꯃꯍꯩꯔꯣꯏ ꯈꯨꯟꯅꯥꯏꯒꯤꯗꯃꯛꯇ ꯕꯣꯔꯗꯇ ꯂꯩꯔꯤꯕ ꯍꯧꯖꯤꯛ ꯍꯧꯖꯤꯛ ꯄꯔꯤꯈꯥꯁꯤ ꯊꯦꯡꯊꯔꯛꯑꯅꯤ, ꯆꯦ ꯁꯨꯝ ꯌꯦꯡꯕ ꯂꯦꯞꯄꯒꯗꯤ ꯁꯤ ꯀꯗꯥꯏ ꯐꯥꯎꯗ ꯌꯦꯡꯕ ꯌꯥꯏ ꯇꯥꯃꯣ ꯃꯁꯦ? ꯕꯣꯁꯦꯝꯒꯤꯗ ꯌꯥꯝꯅ ꯂꯨꯕ ꯑꯅꯥꯕ ꯑꯃꯈꯛ ꯅꯥꯔꯦ꯫ ꯅꯥꯔꯤꯕ ꯑꯅꯥꯕꯁꯤ ꯂꯥꯌꯦꯡꯕ ꯑꯃꯗꯤ ꯃꯊꯧ ꯇꯥꯕ꯭ꯔꯥ ꯍꯥꯏꯅ ꯈꯜꯂꯤ꯫ ꯉꯁꯥꯏꯒꯤ ꯀꯦ.ꯑꯦꯁ.ꯑꯦꯅ, ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯄꯥꯎꯈꯨꯝ ꯆꯦ ꯌꯦꯡꯕꯒꯤ ꯃꯇꯥꯡꯗ ꯁꯣꯏꯕ ꯁꯣꯏꯗꯕꯒꯤ ꯋꯥꯐꯝ ꯑꯗꯨꯅ ꯀꯣꯟꯅ ꯂꯥꯛꯄ ꯄꯣꯠ ꯑꯃꯅꯤ꯫ ꯄꯔꯤꯈꯥꯁꯤ, ꯑꯦꯛꯖꯥꯝꯁꯤ ꯍꯦꯛ ꯍꯧꯕꯗꯒꯤ ꯉꯁꯤ ꯐꯥꯎꯕꯗ ꯋꯥꯊꯣꯛ ꯃꯌꯥꯝ ꯑꯃ ꯂꯥꯛꯏꯁꯤ, ꯃꯁꯤ ꯃꯃꯥꯡꯗ ꯑꯃꯨꯛꯇ ꯊꯣꯛꯈꯤꯗꯦ, ꯁꯨꯃꯥꯏꯅ ꯊꯣꯛꯈꯤꯗꯦ꯫ ꯑꯗꯨꯒꯤ ꯃꯌꯥꯝꯁꯤꯡꯁꯦ ꯑꯩꯈꯣꯏꯅ ꯃꯊꯪ ꯃꯊꯪ ꯄꯜꯍꯧꯗ꯭ꯔꯒꯗꯤ ꯄꯣꯠꯁꯤ ꯅꯩꯅꯕ ꯅꯨꯡꯉꯥꯏꯔꯣꯏ꯫ ꯑꯗꯨꯅꯅꯦ ꯑꯩꯅ ꯑꯔꯨꯕ ꯑꯅꯥꯕ ꯑꯃ ꯅꯥꯕ ꯍꯧꯔꯦꯅ ꯍꯥꯏꯖꯔꯤꯁꯦ꯫ ꯑꯦꯛꯖꯥꯝꯁꯤ ꯍꯧꯕ ꯃꯇꯝꯁꯤꯗ ꯑꯩꯈꯣꯏꯒꯤ ꯍꯧꯒꯗꯕ ꯄꯨꯡ 2-3 ꯋꯥꯠꯂꯤꯉꯩꯁꯤꯗ ꯑꯟꯁꯥꯔ ꯁ꯭ꯀ꯭ꯔꯤꯞꯁꯤꯡꯁꯤ ꯁꯥꯇ꯭ꯔꯁꯤꯡꯅ ꯋꯥꯆꯞꯇ ꯊꯥꯅꯕꯒꯤ ꯄꯥꯎ ꯃꯌꯥꯝ ꯑꯃ ꯐꯪꯉꯤ꯫ ꯇꯥꯕꯤꯔꯝꯒꯅꯤ ꯃꯌꯥꯝ ꯄꯨꯝꯅꯃꯛ꯫ ꯑꯩ ꯏꯁꯥꯃꯛꯁꯨ ꯐꯪꯉꯤ, ꯏꯁꯥꯃꯛꯁꯨ ꯈꯪꯉꯤ, ꯑꯗꯨ ꯆꯨꯝꯃꯦ ꯍꯥꯏꯕꯁꯨ ꯑꯗꯨꯝ ꯈꯪꯉꯤ꯫ ꯃꯁꯤ ꯑꯗꯨꯝ ꯑꯗꯣ ꯃꯔꯤ ꯂꯩꯅꯕ ꯀꯩꯅꯣ ꯃꯌꯥꯝꯅ, ꯃꯍꯩꯔꯣꯏꯁꯤꯡꯅꯁꯨ ꯑꯗꯨꯝ ꯃꯗꯨꯒꯤ ꯄꯣꯠꯇꯨꯗ ꯑꯗꯨꯝ ꯀꯝꯄ꯭ꯂꯦꯟ ꯇꯧꯅꯕ ꯂꯩꯈ꯭ꯔꯦ꯫ ꯑꯗꯨꯒꯤ ꯄꯣꯠꯇꯨ ꯀꯗꯥꯏ ꯌꯧꯈ꯭ꯔꯕꯅꯣ ꯈꯪꯗꯦ꯫ ꯑꯗꯨꯒꯤ ꯄꯣꯠ ꯑꯃ ꯂꯩꯔꯦ꯫ ꯑꯗꯒꯤꯗꯤ ꯕꯣꯁꯦꯝꯅ ꯂꯧꯕ ꯉꯁꯥꯏꯒꯤ ꯀꯩꯅꯣꯁꯦ, ꯑꯩꯈꯣꯏꯒꯤ High School Leaving Certificate Examination ꯑꯁꯤ ꯀꯌꯥꯝ ꯌꯥꯝꯅ ꯃꯔꯨ ꯑꯣꯏꯒꯦ ꯁꯦ ꯑꯩꯈꯣꯏ ꯑꯝꯇ ꯍꯥꯟꯅ ꯑꯝꯇ ꯅꯩꯅꯕ ꯆꯨꯝꯃꯦꯕ꯫ ꯃꯍꯩꯔꯣꯏ ꯑꯃꯒꯤ ꯐꯥꯎꯟꯗꯦꯁꯟꯅꯦꯕ꯫ ꯁꯤꯅ ꯃꯥꯒꯤ ꯇꯨꯡꯒꯤ ꯀꯦꯔꯤꯌꯔꯁꯤ ꯂꯦꯞꯀꯗꯣꯏꯅꯦ, ꯃꯥꯒꯤ ꯌꯨꯝꯐꯝ ꯊꯣꯜꯂꯤꯅꯦ, ꯃꯥꯒꯤꯁꯤ ꯊꯣꯜꯂꯤꯅꯦ꯫ ꯑꯗꯒꯤꯗꯤ ꯑꯉꯥꯡ ꯃꯌꯥꯝꯁꯤꯡꯁꯤꯅ ꯀꯌꯥꯝ ꯋꯥꯅ ꯍꯣꯠꯅꯖꯩ꯫ ꯑꯩꯈꯣꯏ ꯌꯦꯡꯁꯤ, ꯑꯉꯥꯡꯗ ꯅꯠꯇꯦ, ꯃꯃꯥ ꯃꯄꯥ ꯑꯣꯏꯕ ꯃꯌꯥꯝꯁꯨ ꯌꯥꯎꯔꯤꯅꯦ꯫ ꯉꯁꯥꯏꯒꯤ ꯍꯧꯖꯤꯛꯇꯤ ꯍꯤꯗꯥꯟꯅꯕꯒꯤ ꯂꯝꯕꯤꯁꯤ ꯌꯥꯝꯅ ꯀꯜꯂꯦ ꯍꯧꯖꯤꯛꯇꯤ꯫ ꯑꯩꯈꯣꯏꯅ ꯀ꯭ꯂꯥꯁ 10 ꯊꯥꯕ ꯃꯇꯝꯗꯗꯤ ꯊꯣꯏꯗꯣꯛꯅꯕꯨ ꯃꯁꯤꯒꯤ ꯍꯤꯗꯥꯟꯅꯕꯒꯤ ꯄꯣꯠꯁꯤ ꯑꯩꯈꯣꯏꯗꯤ ꯀꯌꯥꯕꯨ ꯈꯪꯗꯦ꯫ ꯑꯩꯈꯣꯏꯗꯤ ꯐꯥꯔꯁ, ꯁꯦꯀꯦꯟ, ꯊꯥꯔꯠ ꯇꯥꯅꯤ ꯀꯥꯏꯁꯨ ꯀꯌꯥ ꯈꯟꯗꯦ꯫ ꯑꯗꯨꯒ ꯇ꯭ꯌꯨꯁꯟ ꯇꯧꯕꯒꯤ ꯆꯠꯅꯕꯤꯁꯨ ꯑꯩꯈꯣꯏꯗꯤ ꯂꯩꯔꯛꯇꯦ꯫ ꯑꯗꯨ ꯂꯥꯏꯔꯤꯛ ꯈꯔ ꯄꯥꯔꯒ ꯑꯃ ꯇꯧꯔꯒ ꯑꯗꯨꯝ ꯄꯩꯈꯥꯅ ꯍꯦꯟꯅ ꯆꯠꯂꯒ ꯇꯧꯏ꯫ ꯑꯗꯨꯒ ꯑꯩꯈꯣꯏꯒꯤ ꯍꯦꯛꯇ ꯈꯣꯡꯕꯥꯟ ꯆꯦꯟꯕꯒꯤ ꯁꯤꯁꯇꯦꯝꯁꯨ ꯑꯩꯈꯣꯏ ꯃꯇꯝꯗ ꯂꯩꯔꯛꯇꯦ꯫ ꯑꯗꯨꯒ ꯑꯟꯐꯤꯌꯔ ꯃꯤꯟꯁ ꯈꯔ ꯈꯔꯗꯤ ꯑꯗꯨꯝ ꯎꯔꯦ, ꯑꯗꯨꯝ ꯑꯩꯈꯣꯏ ꯃꯇꯝꯗꯁꯨ ꯑꯗꯨꯝ ꯎꯏ ꯑꯗꯨꯝ꯫ ꯑꯗꯨꯃꯥꯏꯅ ꯇꯧꯏ꯫ ꯑꯗꯣ ꯑꯩꯈꯣꯏꯒꯤ ꯃꯇꯝꯗꯨꯗꯤ ꯑꯃꯔꯣꯝꯗ ꯐꯔꯦꯕ꯫ ꯑꯗꯣ ꯍꯧꯖꯤꯛꯁꯤꯗ ꯌꯦꯡꯉꯨ, ꯑꯉꯥꯡ ꯑꯃ ꯁꯦꯝꯕꯗ ꯆꯪꯉꯤꯕ ꯂꯦꯕꯔ ꯃꯌꯥꯝ ꯌꯦꯡꯉꯨ꯫ ꯄ꯭ꯔꯥꯏꯚꯦꯠ ꯇ꯭ꯌꯨꯁꯟ ꯇꯧꯕꯗ ꯁꯕꯖꯦꯛ ꯈꯨꯗꯤꯡꯃꯛꯀꯤ ꯇ꯭ꯌꯨꯁꯟ ꯇꯧꯔꯤꯅꯤ꯫ ꯃꯃꯥ ꯃꯄꯥ ꯑꯣꯏꯕꯁꯤꯡꯁꯤꯅ ꯑꯉꯥꯡꯁꯤꯡꯁꯦ ꯑꯍꯤꯡꯒꯤ ꯄꯨꯡ 4ꯗꯒꯤ ꯍꯧꯗꯣꯛꯑꯒ ꯇ꯭ꯌꯨꯁꯟ ꯊꯤꯜꯂꯤꯅꯤ, ꯃꯃꯥ ꯑꯃ ꯅꯠꯇ꯭ꯔꯒ ꯃꯄꯥ ꯑꯃ ꯁꯪꯉꯒ ꯉꯥꯏꯔꯤꯅꯤ꯫ Then ꯃꯊꯪ ꯃꯊꯪ ꯇꯧꯔꯀꯥꯟꯗ ꯑꯩꯈꯣꯏ ꯆꯥꯛ ꯆꯥꯕ ꯅꯪꯗꯅ ꯁ꯭ꯀꯨꯜ ꯆꯠꯄꯁꯦ, ꯁ꯭ꯀꯨꯜꯁꯦ ꯆꯠꯂꯤꯅꯦꯕ, ꯑꯗꯨꯒ ꯂꯝꯕꯤꯗ ꯍꯣꯇꯦꯜꯗ ꯄꯤꯖꯔꯒ ꯑꯉꯥꯡꯁꯤꯡꯁꯦ ꯊꯥꯔꯤꯅꯦꯕ꯫ ꯁꯤ ꯀꯩꯅꯣꯁꯦ ꯉꯁꯥꯏꯒꯤ ꯑꯃꯒ ꯑꯃꯒ ꯍꯤꯗꯥꯟꯅꯕꯁꯤ ꯍꯦꯟꯅꯕꯒꯤꯗꯃꯛꯇ ꯍꯣꯠꯅꯔꯤꯅꯦꯕ꯫ ꯀꯝꯄꯤꯇꯤꯇꯤꯚ ꯑꯣꯏꯁꯜꯂꯛꯏꯅꯦꯕ꯫ ꯃꯥꯅꯦꯕ꯫ ꯑꯆꯪꯕ ꯃꯍꯩꯔꯣꯏꯁꯤꯡ ꯄꯨꯊꯣꯛꯅꯕ ꯍꯣꯠꯅꯕꯗ ꯃꯃꯥ ꯃꯄꯥꯅ ꯂꯧꯔꯤꯕ ꯔꯣꯜ, ꯑꯗꯒꯤꯗꯤ ꯃꯍꯩꯔꯣꯏꯁꯤꯡꯅ ꯉꯁꯥꯏꯒꯤ ꯃꯃꯥꯟꯅꯕꯒ ꯉꯥꯏꯍꯥꯛꯇꯪ ꯄꯨꯡꯈꯥꯏ ꯑꯃꯇꯪ ꯑꯩꯈꯣꯏꯒꯤ ꯅꯣꯛ ꯈꯦꯟꯗꯨꯅ ꯁꯥꯟꯅꯖꯒꯗꯕ ꯑꯉꯥꯡ ꯑꯃ ꯑꯣꯏꯕꯒꯤ ꯅꯨꯡꯉꯥꯏꯖꯕ ꯐꯥꯎꯕ ꯂꯩꯍꯟꯗꯕ ꯃꯈꯩ, ꯐꯪꯗꯕ ꯃꯈꯩ ꯍꯣꯠꯅꯔꯤꯕ ꯃꯌꯥꯝꯁꯤꯡꯗꯣ ꯉꯁꯤꯒꯤ ꯕꯣꯁꯦꯝꯒꯤ ꯊꯧꯁꯤꯜ ꯃꯌꯥꯝꯁꯤꯡꯁꯤꯅ ꯄꯨꯔꯥ ꯎꯠꯇ ꯘꯤ ꯍꯩꯔꯛꯄꯒꯤ ꯋꯥꯅꯦꯕ꯫ ꯌꯦꯡꯁꯦ, ꯆꯥꯡꯌꯦꯡ ꯄꯩꯈꯥꯅꯤ, ꯆꯥꯡꯌꯦꯡꯅꯤ ꯇꯧꯔꯤꯁꯦ꯫ ꯇꯧꯕ ꯀꯥꯟꯁꯤꯗ ꯕꯣꯁꯦꯝꯅ ꯁꯦꯝꯕ ꯀꯣꯏꯁꯟꯁꯤꯡꯁꯦ ꯂꯣꯏꯅꯃꯛ ꯂꯥꯜꯂꯦ꯫ ꯑꯩ ꯎꯠꯆꯒꯦ꯫ ꯁꯤ ꯑꯩ ꯑꯍꯥꯟꯕ ꯎꯠꯈꯤꯗꯕꯅꯤ꯫ ꯑꯩꯅ ꯎꯠꯂꯤꯕ ꯀꯣꯏꯁꯟꯁꯤ ꯑꯩꯈꯣꯏꯒꯤ ꯑꯍꯥꯟꯕꯗ ꯅꯦꯄꯥꯂꯤꯒꯤ ꯍꯥꯟꯅ ꯎꯠꯆꯒꯦ꯫ ꯅꯦꯄꯥꯂꯤꯁꯤꯗ ꯑꯩꯈꯣꯏ ꯈꯣꯠꯂꯤꯕ ꯃꯌꯥꯝꯁꯦ ꯑꯔꯥꯟꯕ ꯉꯥꯛꯇꯅꯤ ꯀꯣꯏꯁꯟꯁꯦ꯫ ꯌꯦꯡꯕꯤꯌꯨ꯫ ꯁꯤ ꯑꯃꯨꯛ ꯌꯦꯡꯁꯦ꯫ ꯁꯤꯗ ꯈꯣꯠꯂꯤꯕ ꯃꯌꯥꯝꯁꯤꯡꯁꯦ ꯑꯔꯥꯟꯕ ꯉꯥꯛꯇꯅꯤ꯫ ꯁꯤ ꯅꯦꯄꯥꯂꯤ ꯀꯣꯏꯁꯟꯒꯤꯅꯤꯁꯦ꯫ ꯁꯤ ꯂꯥꯜꯂꯤꯁꯤꯡꯁꯦ꯫ ꯁꯤ ꯅꯦꯄꯥꯂꯤ ꯂꯣꯟ ꯈꯪꯕ ꯑꯃꯗ ꯐꯖꯅ ꯅꯤꯌꯣꯝ ꯆꯨꯝꯅ ꯑꯩꯈꯣꯏꯅ ꯌꯦꯡꯉꯀꯥꯟꯗ ꯀꯃꯥꯏꯅ ꯇꯧꯕꯅꯣꯅ ꯌꯦꯡꯉꯀꯥꯟꯗ ꯑꯔꯥꯟꯕꯅꯦꯅ ꯄꯨꯊꯣꯔꯛꯏꯅꯦꯕ ꯃꯁꯦ꯫ ꯑꯗꯒꯤ ꯁꯤ ꯍꯤꯟꯗꯤꯒꯤ ꯁꯕꯖꯦꯛꯅꯤ꯫ ꯍꯤꯟꯗꯤꯒꯤ ꯁꯕꯖꯦꯛꯁꯤꯗꯁꯨ ꯈꯣꯠꯂꯤꯕꯅꯤꯁꯦ, ꯑꯔꯥꯟꯕꯅꯤꯀꯣ ꯁꯦ ꯑꯩ ꯈꯣꯠꯆꯔꯤꯁꯦ꯫ Then ꯁꯤꯗꯁꯨ ꯑꯩꯈꯣꯏꯒꯤ ꯑꯩꯅ ꯀꯣꯏꯁꯜꯂ ꯊꯝꯃꯤꯁꯤꯡꯁꯦ ꯑꯔꯥꯟꯕ ꯁꯕꯖꯦꯛꯅꯦ꯫ ꯁꯨꯃꯥꯏꯅ ꯇꯧꯗꯅ ꯑꯩꯈꯣꯏꯒꯤ ꯃꯄꯨꯡ ꯑꯣꯏꯕ ꯁꯕꯖꯦꯛ ꯍꯥꯏꯇꯥꯔꯦ, ꯃꯦꯊꯃꯦꯇꯤꯛꯁꯀꯤ ꯁꯕꯖꯦꯛꯁꯤꯗ ꯂꯥꯜꯂꯤꯁꯤ ꯑꯩꯗꯤ ꯆꯥꯎꯔꯥꯛꯅ ꯃꯥꯔꯛ 70ꯒꯨꯝꯕ ꯂꯥꯟꯕ꯭ꯔꯥ ꯍꯥꯏꯅ ꯈꯜꯂꯦꯕ꯫ ꯍꯦꯛ ꯀꯩꯅꯣꯁꯤꯡꯁꯤ ꯄꯨꯊꯣꯛꯑꯒ ꯍꯦꯛ ꯌꯦꯡꯅꯔꯕ, ꯃꯥꯔꯛ 70ꯁꯦ ꯂꯥꯜꯂꯝꯗꯦ ꯍꯥꯏꯔꯒꯗꯤ ꯀꯩꯅꯣ ꯇꯧꯅꯁꯦꯕ꯫ ꯑꯗꯨ ꯑꯣꯏꯔꯒꯗꯤ ꯑꯉꯥꯡꯗ ꯀꯣꯏꯁꯟ ꯑꯔꯥꯟꯕ ꯍꯪꯉꯒꯗꯤ ꯀꯃꯥꯏꯅ ꯇꯧꯗꯅ ꯀꯝꯄꯤꯇꯤꯁꯟ ꯇꯧꯅꯗꯣꯏꯅꯣ ꯁꯤꯅꯤ, ꯀꯃꯥꯏꯅ ꯆꯥꯡꯗꯝꯅꯗꯣꯏꯅꯣ ꯁꯤꯅꯤꯗ꯫ ꯑꯗꯨꯗꯤ ꯃꯃꯥ ꯃꯄꯥ ꯑꯃ ꯑꯣꯏꯕ ꯃꯌꯥꯝ ꯑꯃ ꯀꯞꯄꯦꯕ ꯍꯧꯖꯤꯛ꯫ ꯑꯗꯒꯤꯗꯤ ꯃꯗꯨꯒꯤ ꯒ꯭ꯔꯦꯁ ꯃꯥꯔꯛ ꯑꯃ ꯍꯥꯞꯄꯦꯅ ꯈꯜꯂꯁꯤꯅꯦ, ꯍꯥꯞꯄꯒꯗꯤ ꯄꯩꯈꯥ ꯇꯧꯕꯩ ꯀꯩ ꯀꯥꯟꯅꯔꯤ? ꯑꯦꯛꯖꯥꯝ ꯇꯧꯕꯩ ꯀꯩ ꯀꯥꯟꯅꯔꯤꯒꯦ? ꯇꯧꯕꯤꯔꯣꯅꯨ, ꯄꯩꯈꯥ ꯐꯦꯜ ꯑꯣꯏ, ꯄꯩꯈꯥꯗꯣ ꯂꯣꯏ ꯄꯥꯁ ꯇꯧꯍꯜꯂꯣꯗꯅ꯫ ꯀꯩꯗꯧꯗꯣꯏꯅꯣ ꯁꯤꯅꯤꯗ꯫ ꯁꯤ, ꯍꯥ? ꯄꯤꯊꯣꯛꯈ꯭ꯔꯁꯤ, ꯂꯣꯏ ꯄꯤꯊꯣꯛꯈ꯭ꯔꯁꯤ, ꯃꯥꯔꯛ 70 ꯄꯤꯊꯣꯛꯈ꯭ꯔ ꯂꯣꯏ ꯄꯥꯁ ꯇꯧꯍꯜꯂꯁꯤ, ꯀꯩꯗꯧꯅꯗꯣꯏꯅꯣ ꯁꯤꯅꯤꯗ꯫ ꯑꯗꯨ ꯑꯣꯏꯔꯒꯗꯤ ꯁꯤꯒꯤ ꯔꯦꯁꯄꯣꯟꯁꯤꯕꯤꯂꯤꯇꯤꯁꯤ ꯀꯅꯥꯅ ꯂꯧꯗꯣꯏꯅꯣ ꯁꯤꯅꯤ꯫ ꯃꯁꯤ ꯑꯩꯈꯣꯏꯒꯤ ꯗꯦꯃꯣꯀ꯭ꯔꯦꯇꯤꯛ ꯁ꯭ꯇꯨꯗꯦꯟꯠꯁ ꯑꯦꯂꯥꯌꯟꯁ ꯑꯣꯐ ꯃꯅꯤꯄꯨꯔꯅ ꯃꯁꯤ ꯄꯕ꯭ꯂꯤꯛꯇ ꯊꯝꯈ꯭ꯔꯕ ꯄꯣꯠ ꯑꯃꯅꯦꯕ꯫ ꯑꯗꯨ ꯏꯟꯀ꯭ꯋꯥꯔꯤ ꯇꯧꯈꯤꯕ꯭ꯔꯥ? ꯃꯅꯤꯄꯨꯔ ꯒꯚꯔꯟꯃꯦꯟꯠ ꯏꯟꯀ꯭ꯋꯥꯔꯤ ꯇꯧꯈꯤꯕ꯭ꯔꯥ? ꯀꯥꯏ ꯆꯠꯈ꯭ꯔꯒꯦ ꯁꯤꯅꯤꯗ꯫ ꯑꯀꯣꯟꯕꯗ ꯏꯟꯀ꯭ꯋꯥꯔꯤ ꯇꯧꯔꯤꯅ ꯑꯃ ꯂꯥꯛꯏꯕꯗꯨꯗꯤ ꯑꯩ ꯃꯊꯪꯗ ꯂꯥꯛꯀꯦꯕ꯫ ꯁꯤꯒꯤ ꯄꯣꯠꯁꯤꯗ ꯍꯧꯖꯤꯛ ꯕꯣꯁꯦꯝꯅ ꯑꯩꯈꯣꯏ ꯑꯔꯥꯟꯕ ꯃꯌꯥꯝ ꯑꯃ ꯆꯠꯊꯍꯜꯂꯦ꯫ ꯉꯁꯥꯏꯒꯤ ꯑꯩꯈꯣꯏꯒꯤ ꯀꯣꯏꯁꯟ ꯊꯥꯕꯗꯒꯤ ꯍꯧꯅ, then ꯑꯗꯒꯤꯗꯤ ꯑꯦꯛꯖꯥꯝ ꯁꯦꯟꯇꯔꯁꯤꯡꯗꯁꯨ ꯑꯗꯨꯝ ꯉꯥꯏꯔꯦ꯫ ꯃꯁꯥ ꯃꯁꯥꯒꯤ ꯁꯥꯇ꯭ꯔꯁꯤꯡꯁꯦ ꯃꯣꯏ ꯑꯣꯖꯥꯁꯤꯡꯅ ꯑꯦꯛꯖꯥꯝ ꯁꯦꯟꯇꯔ ꯇꯥꯕꯒꯤ ꯋꯥꯊꯣꯛ ꯃꯌꯥꯝ ꯑꯃ ꯂꯩ, ꯑꯩꯈꯣꯏ ꯑꯗꯨꯝ ꯈꯪꯉꯤ꯫ ꯑꯗꯒꯤꯗꯤ ꯑꯣꯖꯥꯁꯤꯡꯅ ꯑꯟꯐꯤꯌꯥꯔ ꯃꯤꯟꯁ ꯁꯤꯖꯤꯟꯅꯕꯗ ꯃꯇꯦꯡ ꯄꯥꯡꯕꯒꯤ ꯑꯗꯨꯒꯨꯝꯕ ꯄꯣꯠ ꯃꯌꯥꯝ ꯑꯃ ꯂꯩ꯫ ꯁꯤꯒꯨꯝꯕꯁꯤꯗ ꯑꯩꯈꯣꯏꯅ ꯑꯩꯈꯣꯏ ꯈꯨꯟꯅꯥꯏꯁꯤꯗ ꯑꯩꯈꯣꯏꯒꯤ ꯇꯨꯡꯒꯤ ꯌꯨꯝꯕꯤ ꯑꯣꯏꯒꯗꯕ ꯃꯍꯩꯔꯣꯏ ꯄꯨꯊꯣꯛꯀꯗꯣꯏꯅꯤ ꯀꯥꯏꯅ ꯕꯣꯁꯦꯝꯅꯒ ꯍꯥꯏꯔꯛꯄꯁꯤꯗꯗꯤ ꯑꯩꯈꯣꯏꯗꯤ ꯌꯥꯝ ꯅꯨꯡꯉꯥꯏꯇꯦꯕ꯫ ꯑꯗꯨꯅ ꯃꯁꯤ ꯑꯩꯈꯣꯏ ꯈꯔ ꯆꯦꯛ ꯇꯧꯃꯤꯟꯅꯕ ꯑꯃ ꯆꯪꯉꯤ꯫ ꯕꯣꯁꯦꯝꯅ ꯇꯧꯔꯤꯕ ꯊꯕꯛꯁꯦ ꯑꯩꯈꯣꯏꯒꯤ ꯑꯉꯥꯡ ꯁꯦꯝꯕꯅꯤ, ꯑꯉꯥꯡ ꯁꯦꯝꯕ ꯍꯥꯏꯕꯁꯦ ꯈꯨꯟꯅꯥꯏ ꯑꯃ ꯁꯦꯝꯕꯅꯤ, ꯃꯅꯤꯄꯨꯔꯒꯤ ꯇꯨꯡꯒꯤ ꯂꯥꯏꯕꯛꯇꯣ ꯃꯣꯏꯅ ꯁꯦꯝꯍꯧꯗꯣꯏꯅꯦꯕ꯫ ꯑꯗꯣ ꯇꯨꯡꯒꯤ ꯂꯥꯏꯕꯛ ꯍꯥꯠꯄ ꯑꯣꯏꯅ ꯑꯉꯥꯡꯈꯩꯒꯤ ꯃꯔꯥꯏꯕꯛꯇ ꯀꯥꯎꯕ, ꯃꯅꯤꯄꯨꯔꯒꯤ ꯃꯔꯥꯏꯕꯛꯇ ꯀꯥꯎꯕ ꯀꯥꯡꯕꯨꯗꯨꯗꯤ ꯑꯩꯈꯣꯏꯅ ꯀꯩꯗꯧꯅ ꯊꯝꯗꯣꯏꯅꯣ ꯁꯤꯅꯤꯗ꯫ ꯇꯁꯦꯡꯅ ꯍꯥꯏꯔꯀꯥꯟꯗ ꯑꯩꯈꯣꯏꯒꯤ ꯑꯣꯊꯣꯔꯤꯇꯤ ꯌꯥꯝ ꯆꯦꯛꯁꯤꯟꯅ ꯕꯣꯔꯗꯅ ꯇꯧꯔꯤꯕ ꯊꯕꯛꯁꯤꯡꯁꯤꯗ ꯌꯥꯝ ꯀꯨꯞꯁꯟꯅ ꯌꯦꯡꯉꯒ ꯑꯁꯣꯏꯕ ꯍꯥꯏꯕꯁꯦ ꯆꯨꯝꯃꯤ, ꯁꯣꯏꯗꯕ ꯌꯥꯔꯣꯏ꯫ ꯑꯗꯨꯝ ꯁꯣꯏ, ꯑꯗꯨꯝ ꯀꯣꯏꯁꯟ ꯑꯃ ꯂꯥꯟꯕ ꯌꯥꯎꯏ, ꯑꯅꯤ ꯂꯥꯟꯕ ꯌꯥꯎꯏ, ꯀꯔꯤꯒꯨꯝꯕ ꯑꯃꯗ ꯑꯗꯨꯝ ꯁꯣꯏꯅꯕ ꯑꯗꯨꯝ ꯌꯥꯎꯏ, ꯀꯩꯁꯨ ꯀꯥꯏꯗꯦꯕ꯫ ꯉꯥꯛꯄꯤꯕ ꯌꯥꯏ, ꯀꯔꯤꯝ ꯀꯥꯏꯗꯦ, ꯑꯩꯈꯣꯏꯁꯨ ꯁꯤꯁꯨ ꯑꯗꯨꯝ ꯌꯥꯏ꯫ ꯑꯗꯨꯅ ꯁꯤꯗ ꯄꯥꯛꯇꯛꯅꯅ ꯁꯕꯖꯦꯛ ꯈꯨꯗꯤꯡꯃꯛꯀꯤ ꯂꯥꯜꯂꯒ ꯀꯃꯥꯏꯅ ꯇꯧꯗꯣꯏꯅꯣ ꯁꯤꯅ? ꯃꯦꯊꯃꯦꯇꯤꯛꯁꯇ ꯑꯩꯈꯣꯏꯒꯤ ꯀꯩꯅꯣꯗꯒꯤ ꯑꯩꯈꯣꯏꯒꯤ ꯏꯪꯂꯤꯁ ꯏꯕꯗ ꯏꯪꯂꯤꯁꯇ ꯅꯝꯃꯦ, ꯑꯗꯨꯒ ꯃꯩꯇꯩ ꯃꯌꯦꯛꯇ ꯇ꯭ꯔꯥꯟꯁꯂꯦꯠ ꯇꯧ ꯀꯥꯟꯗꯅ ꯏꯪꯂꯤꯁꯀꯤ ꯃꯌꯦꯛꯇ ꯊꯣꯔꯛꯑꯅꯤ꯫ ꯑꯣꯟꯅꯒ ꯇꯩꯅꯒ, ꯑꯣꯟꯅꯒ ꯇꯩꯅꯒ ꯊꯣꯔꯛꯑꯦ, ꯑꯟꯁꯥꯔ ꯈꯨꯝꯕ ꯌꯥꯗ꯭ꯔꯦ꯫ ꯁꯤ ꯌꯦꯡꯕꯤꯌꯣꯕ꯫ ꯁꯤ ꯑꯣꯏꯔꯒꯗꯤ ꯑꯩ ꯐꯅ ꯍꯥꯏꯅꯤꯡꯗꯦ꯫ ꯑꯗꯣ ꯃꯅꯤꯄꯨꯔ ꯑꯩꯈꯣꯏꯒꯤ ꯂꯩꯉꯥꯛꯅ ꯅꯠꯇ꯭ꯔꯒꯁꯨ ꯃꯁꯤꯗꯤ ꯑꯗꯨꯝ ꯑꯩꯈꯣꯏ ꯃꯌꯥꯝ ꯆꯪꯗꯅ ꯕꯣꯁꯦꯝꯗ ꯇꯧꯔꯤꯕ ꯊꯕꯛꯁꯤꯡꯁꯤ ꯃꯤꯠꯌꯦꯡ ꯆꯪꯉꯒ ꯈꯤꯇꯪ ꯆꯨꯝꯊꯣꯛꯅꯕ ꯑꯃꯗꯤ ꯃꯌꯥꯝꯒꯤ ꯏꯍꯧ ꯑꯃ ꯍꯧꯗ꯭ꯔꯒꯗꯤꯕꯀꯣ, ꯑꯩ ꯃꯁꯤꯗꯤ ꯑꯩ ꯐꯅꯦ ꯅꯤꯡꯗꯦ꯫ ꯑꯗꯨꯒ ꯉꯁꯥꯏꯒꯤ KSAꯒꯤ ꯃꯇꯥꯡꯗꯨꯗ KSAꯅ ꯀ꯭ꯂꯦꯝ ꯇꯧꯕꯅꯦꯅ ꯑꯩ ꯑꯗꯨꯝ ꯍꯥꯏꯒꯦ꯫ ꯍꯧꯖꯤꯛꯀꯤ ꯑꯣꯏꯅꯗꯤ ꯃꯁꯤ ꯑꯆꯨꯝꯕ ꯑꯃ ꯄꯨꯊꯣꯛꯅꯕꯒꯤꯗꯃꯛꯇ ꯃꯅꯤꯄꯨꯔ ꯂꯩꯉꯥꯛꯅꯁꯨ ꯀꯃꯤꯇꯤ ꯑꯃ ꯁꯦꯝꯃꯒ ꯊꯝꯈ꯭ꯔꯦ, ꯌꯦꯡꯁꯤꯟꯕ ꯍꯧꯔꯅꯤ꯫ ꯑꯗꯨꯒꯤ ꯑꯈꯪ ꯑꯍꯩ ꯃꯌꯥꯝ ꯑꯃ, ꯑꯗꯨꯒꯤ ꯃꯣꯏ ꯔꯤꯄꯣꯔꯠ ꯑꯃ ꯂꯥꯛꯑꯅꯤ, ꯀ꯭ꯂꯦꯝꯅꯤ꯫ ꯑꯣꯖꯥ ꯑꯃꯅ ꯍꯥꯏꯇꯥꯔꯦꯀꯣ, ꯃꯦꯊꯃꯦꯇꯤꯛꯁꯀꯤ ꯑꯣꯖꯥꯅꯤ ꯍꯥꯏ, ꯃꯥꯅ ꯑꯩꯈꯣꯏꯅ ꯐꯪꯕꯗ, ꯑꯩꯈꯣꯏꯗ ꯍꯥꯏꯕꯗꯗꯤ, ꯑꯩꯈꯣꯏꯒꯤ ꯉꯁꯥꯏꯒꯤ ꯑꯟꯁꯥꯔ ꯁ꯭ꯀ꯭ꯔꯤꯞꯁꯦ, ꯋꯥꯍꯪ, ꯑꯩꯈꯣꯏ ꯄꯥꯎꯈꯨꯝ ꯆꯦꯁꯤꯗ ꯀꯣꯗꯤꯡ ꯇꯧꯔꯒ, ꯀꯣꯗ ꯇꯧꯔꯒ, ꯃꯌꯦꯛꯀꯤꯗꯤ ꯑꯩꯅ ꯁꯤ ꯄꯥꯏꯔꯤꯕ ꯀꯩꯅꯣꯒꯤ ꯑꯟꯁꯥꯔ ꯁ꯭ꯀ꯭ꯔꯤꯞꯁꯤ ꯁꯥꯇ꯭ꯔꯁꯤꯒꯤ ꯃꯃꯤꯡ ꯃꯊꯥ ꯌꯥꯎꯁꯤꯡꯁꯤ ꯁꯦꯒꯥꯏꯔ ꯃꯇꯨꯡꯗ ꯀꯣꯗ ꯑꯃ ꯇꯧꯔꯒ, ꯀꯣꯗ ꯑꯃ ꯏꯔꯒ, ꯀꯣꯗꯇꯨꯗ ꯇꯧꯔꯒ ꯆꯦꯁꯤ ꯌꯦꯡꯍꯟꯒꯗꯕꯅꯦꯕ꯫ ꯆꯨꯝꯃꯤ꯫ ꯌꯦꯡꯒꯗꯕ ꯀꯣꯗꯇꯨꯗ, ꯀꯣꯗꯇꯨꯁꯨ ꯄꯥꯏꯕ, ꯃꯃꯤꯡꯗꯨꯁꯨ ꯏꯁꯜꯂꯒ ꯄꯥꯏꯔꯝꯃꯒꯗꯤ, ꯃꯗꯨꯗꯤ ꯑꯣꯖꯥ ꯑꯃꯅ ꯑꯣꯏꯔꯒꯁꯨ ꯑꯔꯥꯟꯕ ꯑꯃꯗꯤ ꯇꯧꯔꯦꯕ꯫ ꯃꯁꯤ ꯆꯨꯝ ꯇꯥꯔꯒꯗꯤ, ꯆꯨꯝꯗ꯭ꯔꯗꯤ ꯈꯪꯗꯦꯀꯣ ꯑꯩꯈꯣꯏ꯫ ꯃꯣꯏ ꯀꯝꯄ꯭ꯂꯦꯟꯁꯤꯒꯤ ꯋꯥꯅꯤꯀꯣ꯫ ꯑꯗꯨꯃꯛ ꯆꯨꯝꯕ꯭ꯔꯥ ꯆꯨꯝꯗꯕ꯭ꯔꯥ ꯍꯥꯏꯗꯨꯗꯤ ꯑꯩꯅ ꯈꯪꯗꯦ꯫ ꯑꯗꯨ ꯑꯣꯖꯥ ꯑꯣꯏꯔꯤꯕ ꯑꯟꯁꯥꯔ ꯁ꯭ꯀ꯭ꯔꯤꯞ ꯌꯦꯡꯕꯗ ꯌꯥꯎꯔꯤꯕ ꯀꯥꯡꯕꯨꯁꯤꯡꯗꯒꯤ ꯍꯥꯏꯐꯦꯠꯇꯪ ꯑꯝꯇ ꯇꯥꯔꯒ ꯑꯩ ꯌꯦꯡꯁꯦꯅ ꯑꯩ ꯑꯝꯇ ꯍꯥꯟꯅ ꯊꯝꯖꯈꯤꯒꯦ꯫ ꯍꯣꯏ, ꯑꯣꯖꯥ, ꯇꯥꯃꯣ ꯍꯦꯟꯗꯅꯁꯨ ꯍꯥꯏꯕꯤꯔꯦ, ꯑꯩꯈꯣꯏꯒꯤ ꯕꯣꯔꯗꯀꯤ ꯑꯁꯣꯏꯕ ꯃꯌꯥꯝ ꯑꯃꯗꯤ ꯌꯥꯝ ꯂꯩꯔꯦ ꯍꯥꯏꯕꯗꯨꯅꯤ꯫ ꯑꯗꯨꯃꯛꯄꯨ ꯆꯦ ꯌꯦꯡꯉꯤꯕ ꯑꯣꯖꯥ ꯑꯃ ꯑꯣꯏꯅ ꯍꯧꯖꯤꯛ ꯍꯧꯖꯤꯛ ꯌꯦꯡꯉꯤꯕ ꯄ꯭ꯔꯣꯕ꯭ꯂꯦꯝꯁꯤꯗ ꯊꯦꯡꯅꯔꯤꯕ ꯍꯥꯏꯇꯥꯔꯦ, ꯑꯣꯖꯥꯒꯤꯁꯨ ꯁꯕꯖꯦꯛꯇꯁꯨ ꯀꯩꯅꯣ ꯇꯧꯔꯤꯕꯅꯤ꯫ ꯑꯗ ꯆꯦ ꯌꯦꯡꯕ ꯑꯣꯖꯥ ꯑꯃ ꯑꯣꯏꯅ ꯋꯥꯊꯣꯛꯁꯤ ꯑꯣꯖꯥ, ꯂꯥꯟꯕ ꯆꯨꯝꯕꯗꯨꯅ ꯇꯣꯉꯥꯟꯕ ꯑꯃꯅꯤ꯫ ꯑꯗꯨꯃꯛꯄꯨ ꯀꯗꯥꯏꯐꯥꯎꯗ ꯑꯣꯖꯥ ꯃꯁꯤ ꯃꯍꯩꯔꯣꯏꯁꯤꯡꯗ ꯀꯗꯥꯏꯐꯥꯎꯗ ꯑꯀꯥꯏꯕ ꯂꯩꯒꯅꯤ, ꯑꯗꯨꯒ ꯀꯔꯤ ꯑꯦꯛꯁꯟ ꯑꯣꯖꯥꯁꯤꯡꯅ ꯊꯃꯣꯏꯗ ꯐꯥꯎꯔꯤꯕ ꯅꯨꯡꯉꯥꯏꯇꯕꯁꯤꯡꯗꯣ ꯑꯣꯖꯥ ꯀꯔꯤ ꯀꯔꯤꯅꯣ ꯈꯤꯇꯪ ꯇꯁꯦꯡꯅ ꯍꯥꯏꯔꯒꯗꯤ, ꯑꯣꯖꯥ ꯍꯦꯃꯟꯇꯅ ꯍꯥꯏꯕꯤꯔꯤꯕ ꯋꯥꯐꯝꯁꯤ, ꯃꯁꯤ ꯐꯦꯛ ꯑꯦꯟ ꯐꯥꯏꯟꯗꯤꯡ ꯂꯩꯔꯕ ꯄꯣꯠ ꯑꯃꯅꯤ꯫ ꯃꯁꯤ ꯌꯦꯠꯄ ꯌꯥꯔꯔꯣꯏꯗꯕ ꯄꯣꯠ ꯑꯃꯅꯤ꯫ ꯑꯗꯨꯒ ꯍꯥꯏꯔꯤꯕ ꯃꯁꯤ ꯇꯁꯦꯡꯅ ꯍꯥꯏꯔꯒꯗꯤ ꯑꯩꯈꯣꯏꯒꯤ ꯖꯥꯇꯤꯒꯤ ꯌꯨꯝꯕꯤ ꯑꯣꯏꯒꯗꯧꯔꯤꯕ ꯃꯍꯩꯔꯣꯏꯁꯤꯡ ꯑꯃꯁꯨꯡ ꯄꯦꯔꯦꯟꯁꯁꯤꯡꯗꯗꯤ ꯑꯁꯨꯛꯀꯤ ꯃꯇꯤꯛ ꯊꯃꯣꯏ ꯁꯣꯛꯅꯤꯡꯉꯥꯏꯅꯤ꯫ ꯑꯗꯣ ꯃꯁꯤꯒ ꯍꯧꯖꯤꯛ ꯑꯩꯈꯣꯏ ꯆꯦ ꯌꯦꯡꯕ ꯌꯥꯎꯖꯔꯤꯕ ꯑꯣꯖꯥ ꯑꯩꯈꯣꯏꯒꯗꯤ ꯍꯥꯏꯔꯤꯕ ꯃꯦꯇꯔꯁꯤꯒꯗꯤ ꯊꯣꯏꯅ ꯍꯦꯟꯅ ꯃꯔꯤ ꯂꯩꯅꯗꯦ ꯍꯥꯏꯅ ꯈꯟꯖꯩ꯫ ꯑꯗꯣ ꯍꯧꯖꯤꯛ ꯃꯈꯥ ꯇꯥꯅ ꯑꯩꯅ ꯍꯥꯏꯖꯕ ꯇꯥꯔꯒꯗꯤ, ꯑꯩꯈꯣꯏ ꯍꯧꯖꯤꯛ ꯍꯧꯖꯤꯛ ꯊꯣꯛꯏꯕ ꯋꯥꯊꯣꯛ, ꯆꯦ ꯌꯦꯡꯕ ꯂꯦꯞꯄ, ꯆꯦ ꯌꯦꯡꯕ ꯌꯦꯡꯕ ꯌꯦꯡꯗꯕꯒꯤ ꯃꯇꯥꯡꯒꯤ ꯁꯤꯗ ꯑꯩꯅ ꯈꯤꯇꯪ ꯄꯨꯁꯤꯟꯖꯕ ꯇꯥꯔꯒꯗꯤ, ꯍꯧꯈꯤꯕ ꯇꯥꯡ ꯑꯩꯈꯣꯏꯒꯤ ꯇꯥꯡ 2ꯗ ꯆꯦ ꯌꯦꯡꯕꯁꯤ ꯑꯩ ꯏꯁꯥꯃꯛꯀꯤꯗꯤ ꯇꯁꯦꯡꯅ ꯑꯩ ꯍꯛꯆꯥꯡ ꯉꯝꯖꯗꯗꯅ ꯅꯨꯃꯤꯠꯇꯨ ꯆꯦ ꯌꯦꯡꯕ ꯆꯠꯆꯗꯕꯅꯤ꯫ ꯑꯗꯨꯕꯨ ꯅꯣꯡꯉꯥꯜꯂꯒ ꯑꯩꯁꯤ ꯆꯠꯂꯦ꯫ ꯉꯔꯥꯡꯁꯤ ꯆꯠꯄꯗ ꯑꯩ ꯊꯣꯏꯗꯣꯛꯅ ꯈꯕꯔ ꯀꯥꯒꯖꯁꯨ ꯌꯥꯝ ꯍꯦꯟꯅ ꯑꯩ ꯄꯥꯕꯒꯤ ꯇꯥꯏꯃꯤꯡꯗꯣ ꯑꯌꯨꯛꯇꯣ ꯉꯟꯃꯟꯈꯤꯗꯅ ꯃꯗꯨꯒꯤ ꯀꯩꯅꯣ ꯈꯤꯇꯪ ꯂꯩꯍꯧꯗꯗꯅ ꯑꯩ ꯆꯠꯂꯦ꯫ ꯑꯗꯨ ꯕꯣꯔꯗ ꯌꯧꯔꯕ ꯃꯇꯨꯡꯗ ꯍꯥꯏꯔꯤꯕ ꯃꯦꯇꯔꯁꯤ ꯊꯣꯛꯑꯝꯃꯦ, ꯃꯌꯥꯝ, ꯑꯣꯖꯥ ꯃꯌꯥꯝ ꯃꯤꯇꯤꯡ ꯇꯧꯕꯒꯤ ꯄꯣꯠꯁꯦ ꯂꯥꯛꯑꯦ꯫ ꯃꯁꯤꯗ ꯌꯥꯝ ꯁꯦꯡꯅ ꯍꯥꯏꯖꯔꯒꯗꯤ, ꯍꯧꯖꯤꯛ ꯍꯥꯏꯔꯤꯕ ꯋꯥꯊꯣꯛꯁꯤ ꯇꯁꯦꯡꯅ ꯍꯥꯏꯔꯕꯗ ꯑꯟꯁꯔ ꯈꯇꯥꯁꯤ ꯌꯥꯝ ꯁꯦꯡꯅ ꯍꯥꯏꯔꯒꯗꯤ ꯃꯁꯤ ꯃꯃꯥꯡꯉꯩꯒꯤ ꯃꯇꯝꯗꯗꯤ ꯑꯩꯈꯣꯏꯒꯤ ꯄꯤꯟ ꯍꯨꯠꯂꯒ ꯂꯨꯖꯇ ꯃꯗꯨ ꯄꯤꯟꯅ ꯐꯥꯕꯅꯤ, ꯑꯗꯒꯤ ꯂꯪꯅ ꯊ꯭ꯔꯦꯠꯅ ꯐꯥꯕꯤ ꯀꯩꯅꯣ ꯇꯧꯔꯝꯃꯤ꯫ ꯑꯗꯣ ꯍꯧꯖꯤꯛꯀꯤ ꯂꯩꯔꯤꯕ ꯑꯟꯁꯔ ꯈꯇꯥꯁꯤꯗꯤ ꯑꯩꯈꯣꯏꯒꯤ ꯁꯦꯋꯤꯡ ꯃꯦꯆꯤꯟ ꯇꯥꯏ꯫ ꯁꯦꯋꯤꯡ ꯃꯦꯆꯤꯟꯅ ꯁ꯭ꯇꯤꯆ ꯇꯧꯔꯒ ꯇꯧꯕ ꯄꯣꯠ ꯑꯃꯅꯤ꯫ ꯑꯗꯣ ꯍꯥꯏꯔꯤꯕ ꯃꯁꯤꯗꯒꯤ ꯂꯧꯊꯣꯛꯑꯒ ꯍꯥꯞꯆꯤꯟꯕ ꯈꯣꯠꯆꯤꯟꯕ ꯍꯥꯏꯕꯁꯤꯃꯗꯤ ꯃꯗꯨꯃꯗꯤ ꯏꯝꯄꯣꯁꯤꯕꯜ ꯑꯣꯏꯒꯅꯦꯅ ꯈꯟꯖꯩ, ꯃꯗꯨꯃꯗꯤ ꯔꯤꯖꯅꯦꯕꯜ ꯑꯣꯏꯗꯦꯅ ꯈꯟꯖꯩ꯫ ꯑꯗꯒꯤ ꯑꯃꯔꯣꯝꯗ ꯍꯥꯏꯔꯤꯕ ꯅꯨꯃꯤꯠ, ꯉꯔꯥꯡꯒꯤ ꯅꯨꯃꯤꯠ ꯍꯥꯏꯖꯕ ꯇꯥꯔꯦ, ꯉꯔꯥꯡꯁꯤ ꯇꯁꯦꯡꯅ ꯁꯨꯃꯥꯏ ꯁꯨꯃꯥꯏꯅ ꯇꯧꯗꯅ ꯃꯦꯊꯃꯦꯇꯤꯛꯁ ꯁꯦꯛꯁꯟꯗ, ꯃꯦꯊꯃꯦꯇꯤꯛꯁꯀꯤ ꯁꯦꯛꯁꯟ Bꯗ ꯆꯦ ꯌꯦꯡꯕ ꯑꯣꯖꯥ ꯑꯃꯨꯕꯤ, T ꯑꯃꯨꯕꯤ, K ꯑꯃꯨꯕꯤ, K ꯑꯃꯨꯕꯤ, ꯑꯗ ꯄꯤꯁ ꯑꯦꯟ ꯐ꯭ꯔꯤꯗꯝ ꯑꯦꯀꯥꯗꯃꯤꯒꯤ ꯄꯤꯁ ꯑꯦꯟ ꯐ꯭ꯔꯤꯗꯝ ꯑꯦꯀꯥꯗꯃꯤ ꯊꯧꯕꯥꯜꯒꯤ ꯍꯥꯏꯔꯤꯕ ꯑꯣꯖꯥꯁꯤꯅ ꯃꯍꯥꯛꯅ ꯇꯧꯔꯝꯃꯤꯕ ꯊꯕꯛꯁꯤ ꯌꯥꯝ ꯁꯦꯡꯅ ꯍꯥꯏꯔꯒꯗꯤ ꯃꯍꯥꯛꯅ ꯇ꯭ꯌꯨꯁꯟ ꯇꯧꯖꯕ ꯑꯣꯖꯥ, ꯁꯥꯇ꯭ꯔ ꯍꯥꯏꯖꯕ ꯇꯥꯔꯦ, ꯁꯥꯇ꯭ꯔꯁꯤꯡꯗꯨꯒꯤ ꯍꯦꯟ ꯔꯥꯏꯇꯤꯡ ꯄꯨꯔꯛꯑꯒ, ꯍꯦꯟ ꯔꯥꯏꯇꯤꯡꯗꯨꯒ ꯄꯦꯄꯔꯗꯨꯒ ꯑꯅꯤꯁꯤꯒꯤ ꯍꯦꯟ ꯔꯥꯏꯇꯤꯡ ꯃꯥꯟꯅꯕ ꯃꯥꯟꯅꯗꯕ ꯍꯥꯏꯕꯒꯤ ꯃꯗꯨꯒꯤ ꯌꯦꯡꯕ ꯖꯥꯠꯅꯤ꯫ ꯌꯦꯡꯕꯗꯨꯗ ꯑꯩꯈꯣꯏꯒꯤ ꯕꯣꯔꯗꯀꯤ ꯀꯟꯇ꯭ꯔꯣꯂꯔꯅ ꯃꯗꯨ ꯗꯥꯏꯔꯦꯛ ꯔꯦꯗ ꯍꯦꯟꯗꯦꯗ ꯇꯧꯕꯅꯤ ꯍꯥꯏꯗꯅ ꯕꯣꯔꯗꯀꯤ ꯀꯟꯇ꯭ꯔꯣꯂꯔꯅꯁꯨ ꯃꯗꯨ ꯐꯣꯡꯗꯣꯛꯄꯤ ꯉꯔꯥꯡ ꯃꯤꯇꯤꯡ ꯄꯥꯡꯊꯣꯛꯄ ꯃꯇꯝꯗ꯫ ꯑꯗꯣ ꯏꯁꯦꯡ ꯁꯦꯡꯅ ꯍꯥꯏꯔꯕꯗ ꯍꯥꯏꯔꯤꯕ ꯉꯔꯥꯡ ꯑꯩꯈꯣꯏꯅ ꯄꯥꯡꯊꯣꯛꯆꯔꯤꯕ ꯃꯤꯇꯤꯡꯁꯤ ꯑꯁꯤꯒꯨꯝꯕ ꯑꯣꯖꯥ ꯑꯃ ꯑꯔꯥꯟꯕ ꯇꯧꯔꯝꯕꯒꯤ ꯐꯥꯔꯦ ꯍꯥꯏꯕꯁꯤꯗ, ꯑꯁꯤꯒꯨꯝꯕ ꯄꯣꯠꯁꯤ ꯃꯇꯨꯡꯗ ꯑꯃꯨꯛ ꯍꯟꯅ ꯑꯣꯖꯥꯒꯤ ꯀꯝꯃꯨꯅꯤꯇꯤ ꯁꯣꯛꯄ ꯌꯥꯕ, ꯑꯗꯒꯤ ꯇꯨꯡꯒꯤ ꯖꯥꯇꯤꯒꯤ ꯌꯨꯝꯕꯤ ꯑꯣꯏꯒꯗꯕ ꯃꯌꯥꯝꯁꯤꯒꯤ ꯅꯦꯁꯟ ꯕꯤꯜꯗꯔ ꯑꯣꯏꯔꯤꯕ ꯑꯣꯖꯥꯁꯤꯡꯒꯤ ꯀꯝꯃꯨꯅꯤꯇꯤ ꯁꯣꯛꯄ ꯌꯥꯕ ꯊꯕꯛꯁꯦ ꯃꯁꯤ ꯂꯩꯔꯤꯕ ꯑꯣꯖꯥ ꯃꯌꯥꯝꯁꯤ, ꯌꯦꯡꯕ ꯑꯣꯖꯥ ꯃꯌꯥꯝꯅ ꯃꯁꯤ ꯑꯃꯨꯛ ꯍꯟꯅ ꯇꯧꯗꯅꯕ ꯍꯥꯏꯗꯅ ꯃꯗꯨꯒꯤ ꯑꯩꯈꯣꯏ ꯃꯤꯇꯤꯡ ꯑꯃ ꯁꯤꯟꯖꯕꯅꯤ ꯉꯔꯥꯡꯁꯤ꯫ ꯇꯁꯦꯡꯅ ꯍꯥꯏꯔꯤꯕ ꯃꯤꯇꯤꯡꯁꯤ ꯑꯩꯈꯣꯏ ꯕꯣꯔꯗ ꯑꯣꯐ ꯁꯦꯀꯦꯟꯗꯔꯤꯒꯤ ꯁꯦꯀ꯭ꯔꯦꯇꯔꯤ, ꯑꯃꯗꯤ ꯑꯇꯩ ꯀꯅꯥꯒꯨꯝꯕ ꯑꯃꯠꯇꯒ ꯀꯔꯤꯒꯨꯝꯕ ꯃꯔꯤ ꯑꯃꯐꯥꯎ ꯂꯩꯅꯖꯗꯦ꯫ ꯑꯩꯈꯣꯏꯒꯤ ꯆꯦ ꯌꯦꯡꯕ ꯂꯥꯛꯏꯕ ꯑꯣꯖꯥꯁꯤꯡꯗꯨꯅ ꯈꯨꯗꯛꯇ ꯍꯦꯛꯇ ꯑꯦꯔꯦꯟꯖ ꯇꯧꯔꯒ ꯈꯨꯗꯛꯇ ꯁꯤꯟꯖꯕ ꯃꯤꯇꯤꯡꯅꯤ꯫ ꯑꯗꯣ ꯍꯥꯏꯔꯤꯕ ꯃꯤꯇꯤꯡ ꯑꯗꯨꯗ ꯑꯩꯈꯣꯏꯅ ꯍꯥꯏꯖꯔꯤꯁꯤ, ꯌꯥꯝ ꯁꯦꯡꯅ ꯍꯥꯏꯖꯔꯒꯗꯤ, ꯃꯇꯨꯡꯗ ꯑꯁꯤꯒꯨꯝꯕ ꯊꯧꯗꯣꯛꯁꯦ ꯊꯣꯛꯇꯅꯕ, ꯑꯗꯒꯤ ꯄ꯭ꯂꯁ ꯍꯥꯏꯔꯤꯕ ꯊꯧꯗꯣꯛꯁꯤ ꯊꯣꯛꯑꯕ ꯃꯇꯨꯡꯗ KSAꯅ ꯆꯦꯁꯦ ꯔꯦꯗ ꯍꯦꯟꯗꯦꯗ ꯇꯧꯕꯒꯤ ꯋꯥꯐꯝ ꯑꯣꯏꯅ ꯈꯕꯔꯗ ꯌꯥꯎꯔꯛꯄ, ꯑꯗꯒꯤ ꯄ꯭ꯂꯁ ꯑꯣꯖꯥ ꯀꯝꯃꯨꯅꯤꯇꯤꯕꯨ, ꯆꯦ ꯌꯦꯡꯕ ꯌꯥꯎꯔꯤꯕ ꯑꯣꯖꯥꯁꯤꯡꯕꯨ ꯑꯩꯈꯣꯏꯒꯤ ꯇ꯭ꯔꯁ ꯗꯤꯐꯤꯁꯤꯠ ꯂꯩꯕꯒꯤ ꯋꯥꯍꯩ ꯋꯥꯇꯥ ꯃꯌꯥꯝ ꯌꯥꯎꯔꯛꯄꯗꯨ, ꯃꯗꯨ ꯑꯩꯈꯣꯏ ꯃꯗꯨꯗꯪꯗꯤ ꯃꯗꯨ ꯇꯧꯍꯧꯕ ꯄꯥꯝꯗꯦ꯫ ꯃꯗꯨ ꯇꯁꯦꯡꯅ ꯃꯗꯨ ꯍꯟꯗꯣꯛꯄ ꯐꯩ, ꯃꯗꯨꯒꯤ ꯋꯥꯍꯩ ꯋꯥꯇꯥꯁꯤꯡꯗꯣ꯫ ꯉꯁꯥꯏꯒꯤ ꯇ꯭ꯔꯁ ꯗꯤꯐꯤꯁꯤꯠ ꯑꯣꯏꯕ ꯍꯥꯏꯁꯤ ꯀꯔꯝꯕ, ꯑꯩꯈꯣꯏꯒꯤ KSAꯒꯤ ꯉꯁꯤ ꯇꯁꯦꯡꯅ ꯍꯥꯏꯔꯒꯗꯤ ꯑꯃꯔꯣꯝꯗ KSAꯒꯤ ꯊꯧꯃꯤꯁꯤꯡ ꯑꯩꯈꯣꯏ ꯉꯁꯤꯒꯤ ꯈꯟꯅ ꯅꯩꯅꯕꯁꯤꯗ ꯌꯥꯎꯅꯕꯒꯤꯗꯃꯛꯇ ꯑꯩꯈꯣꯏ ꯍꯥꯏꯖꯕ ꯂꯩ꯫ ꯑꯗꯨꯃꯛꯄꯨ ꯃꯈꯣꯏꯒꯤ ꯑꯆꯤꯟꯕ ꯈꯨꯗꯣꯡꯆꯥꯗꯕ ꯈꯔ ꯂꯩꯕꯗꯒꯤ ꯉꯁꯤꯒꯤ KSAꯒꯤ ꯊꯧꯃꯤ ꯌꯥꯎꯗꯕꯁꯤ ꯑꯩꯈꯣꯏ ꯌꯥꯝꯅ ꯅꯨꯡꯉꯥꯏꯖꯗ꯭ꯔꯦ꯫ ꯇꯧꯕꯇꯕꯨ ꯑꯃꯅ ꯑꯃ ꯍꯨꯟꯅꯕꯒꯤ ꯃꯍꯨꯠꯇ KSA ꯑꯃꯁꯨꯡ ꯑꯣꯖꯥꯁꯤꯡ ꯅꯠꯇ꯭ꯔꯒ ꯂꯩꯕꯥꯛ ꯉꯥꯛꯄꯤꯔꯤꯕ, ꯂꯩꯕꯥꯛ ꯁꯦꯝꯕꯤꯔꯤꯕ ꯄꯨꯝꯅꯃꯛꯁꯤ ꯍꯨꯟꯅꯕꯒꯤ ꯃꯍꯨꯠꯇ ꯍꯧꯖꯤꯛ ꯂꯩꯔꯤꯕ ꯃꯥꯡꯒ ꯇꯥꯔꯤꯕ ꯋꯥꯐꯝꯁꯤ KSAꯅ ꯑꯗꯨ ꯍꯥꯏ ꯅꯠꯇ꯭ꯔꯒ ꯑꯗꯥ ꯍꯥꯏ ꯍꯥꯏꯕꯒꯤ ꯋꯥꯐꯝꯗꯨꯅ ꯈꯤꯇꯪ ꯅꯥꯊꯩꯅ ꯊꯝꯕꯤꯔꯒ, ꯄꯦꯟꯗꯕꯁꯤ KSAꯅ ꯍꯥꯏꯔꯛꯄ ꯋꯥꯐꯝꯗꯨꯒꯤꯅꯤ ꯍꯥꯏꯕꯁꯤꯃꯗꯤ ꯑꯣꯖꯥ ꯂꯩꯔꯦꯀꯣ꯫ ꯌꯥꯝ ꯁꯦꯡꯕ ꯂꯩꯕꯁꯤꯗ, ꯀꯗꯥꯏ ꯐꯥꯎꯗ ꯃꯁꯤ ꯑꯗꯨꯝ KSAꯅ ꯁꯦꯡꯊꯣꯔꯒꯗꯤ ꯑꯗꯨꯝ ꯌꯥꯒꯗꯧꯔꯤꯕ꯭ꯔꯥ? ꯅꯠꯇ꯭ꯔꯒ ꯀꯗꯥꯏ ꯐꯥꯎꯗ ꯁ꯭ꯇꯦꯞꯁꯤ, ꯑꯣꯖꯥꯒꯤ ꯁ꯭ꯇꯦꯞꯁꯤ, ꯉꯁꯥꯏꯒꯤ ꯃꯤꯇꯤꯡꯗꯨꯒꯤ ꯋꯥꯔꯣꯏꯁꯤꯟꯗꯨ ꯀꯔꯤ ꯂꯩꯒꯦ ꯍꯥꯏꯕꯗꯨ ꯑꯣꯖꯥ, ꯃꯗꯨꯒꯤ ꯃꯇꯥꯡꯗ ꯃꯗꯨ ꯑꯩ ꯂꯥꯛꯆꯒꯦ꯫ ꯃꯗꯨ ꯑꯩ ꯍꯧꯖꯤꯛꯀꯤ ꯑꯣꯏꯅ ꯃꯗꯨ ꯉꯥꯏꯍꯥꯛꯇꯪ ꯀꯩꯅꯣ ꯇꯧꯔꯒ ꯊꯝꯖꯒꯦ꯫ ꯑꯗ ꯍꯥꯟꯅ ꯍꯧꯈꯤꯕ ꯋꯥꯔꯤꯁꯤꯡꯁꯤꯒꯤ ꯍꯥꯏꯐꯦꯠꯇꯪ ꯀꯩꯅꯣꯗ ꯂꯥꯛꯆꯒꯦ꯫ ꯑꯗꯨꯅ ꯌꯥꯝ ꯁꯦꯡꯅ ꯇꯁꯦꯡꯅ ꯍꯥꯏꯔꯒꯗꯤ ꯑꯩꯈꯣꯏꯅ ꯈꯪꯖꯕ ꯄꯥꯝꯃꯤꯁꯤ, ꯈꯕꯔ ꯀꯥꯒꯖꯇꯅ KSAꯅ ꯆꯦꯁꯦ ꯐꯥꯔꯦ ꯍꯥꯏꯔꯦ꯫ ꯑꯗꯨꯒ ꯕꯣꯔꯗꯀꯤ ꯀꯟꯇ꯭ꯔꯣꯂꯔꯅ ꯉꯔꯥꯡ ꯃꯤꯇꯤꯡ ꯇꯧꯕꯃꯛꯇꯗ ꯀꯟꯇ꯭ꯔꯣꯂꯔ ꯃꯁꯥꯅ ꯐꯥꯕꯅꯤ ꯍꯥꯏꯔꯦ꯫ ꯑꯗꯒꯤ ꯑꯃꯔꯣꯝꯗꯅ ꯌꯥꯝꯅ ꯀꯣꯟꯐꯤꯗꯦꯟꯁꯤꯌꯦꯜ ꯑꯣꯏꯕ, ꯍꯥꯏꯗꯤ ꯀꯅꯥꯒꯨꯝꯕ ꯑꯇꯣꯞꯄ ꯑꯃꯠꯇ ꯆꯪꯕ ꯌꯥꯗꯕ ꯃꯐꯝꯅꯦ ꯍꯥꯏꯖꯔꯤꯕ ꯆꯦ ꯌꯦꯡꯉꯤꯕ ꯃꯐꯝꯁꯤ꯫ ꯃꯁꯤꯗ KSAꯅ ꯀꯃꯥꯏꯅ ꯆꯪꯉꯒ ꯀꯟꯇ꯭ꯔꯣꯂꯔꯅ ꯍꯥꯏꯕ ꯃꯗꯨꯒꯤ ꯀꯣꯟꯇ꯭ꯔꯥꯗꯤꯛꯁꯟ ꯈꯤꯇꯪ ꯀꯩꯅꯣꯗꯨꯗꯤ ꯂꯩꯔꯦ, ꯑꯗꯨꯕꯨ ꯀꯟꯇ꯭ꯔꯣꯂꯔꯅ ꯍꯥꯏꯕꯒꯤ ꯃꯇꯨꯡ ꯏꯟꯅꯗꯤ ꯀꯟꯇ꯭ꯔꯣꯂꯔ ꯃꯁꯥꯅ ꯐꯥꯕꯅꯤ ꯍꯥꯏꯔꯦ꯫ ꯑꯗꯣ ꯍꯥꯏꯔꯤꯕ ꯄꯣꯠꯁꯤ ꯌꯥꯝ ꯁꯦꯡꯅ ꯍꯥꯏꯔꯕꯗ ꯑꯩꯈꯣꯏ ꯑꯣꯖꯥꯁꯤꯡꯁꯤ ꯇꯁꯦꯡꯅ ꯆꯦ ꯌꯦꯡꯖꯒꯦ ꯍꯥꯏꯗꯨꯅ ꯂꯥꯛꯏꯕ ꯉꯥꯛꯇꯅꯤ꯫ ꯑꯗꯣ ꯋꯥꯐꯝꯁꯤꯡ, ꯑꯣꯖꯥꯒꯤ ꯀꯝꯃꯨꯅꯤꯇꯤ ꯁꯣꯛꯄ ꯋꯥꯐꯝ ꯈꯔ ꯌꯥꯎꯔꯛꯄꯁꯦ, ꯃꯁꯤ ꯂꯧꯊꯣꯛꯄꯤꯔꯒ ꯇꯁꯦꯡꯅ ꯑꯣꯖꯥꯁꯤꯡꯕꯨ ꯊꯥꯖꯕ ꯑꯗꯒꯤ ꯀꯩꯅꯣ ꯇꯧꯕꯗꯣ ꯃꯗꯨ ꯂꯩꯕꯤꯔꯒ, ꯃꯗꯨ ꯑꯩꯈꯣꯏ ꯁꯤ ꯌꯦꯡꯕ ꯑꯗꯨꯝ ꯃꯈꯥ ꯇꯥꯅ ꯆꯠꯊꯕꯗ ꯀꯩꯁꯨ ꯑꯀꯥꯏꯕ ꯂꯩꯇꯦ꯫ ꯑꯗꯩ ꯉꯁꯥꯏꯒꯤ ꯑꯩꯈꯣꯏ ꯑꯣꯖꯥꯒꯤ ꯀꯝꯃꯨꯅꯤꯇꯤ ꯁꯣꯛꯄ ꯋꯥꯐꯝ ꯑꯃ KSAꯅ ꯍꯥꯏꯔꯛꯑꯦꯅ ꯍꯥꯏꯕꯤꯔꯤꯕ ꯋꯥꯐꯝꯁꯦ, ꯑꯁꯤ ꯀꯔꯤ ꯑꯣꯏꯒꯗꯣꯏꯅꯣ? ꯑꯣꯖꯥꯒꯤ ꯀꯌꯥ ꯌꯥꯝꯅ ꯊꯃꯣꯏ ꯁꯣꯛꯄ ꯀꯔꯤ ꯃꯇꯥꯡ ꯑꯣꯏꯒꯗꯣꯏꯅꯣ? ꯇꯁꯦꯡꯅ ꯍꯥꯏꯔꯕꯗ ꯍꯥꯟꯅꯗꯒꯤ ꯍꯧꯅ ꯑꯁꯤꯒꯨꯝꯕ ꯑꯃꯣꯠꯄ ꯀꯌꯥ ꯂꯩꯕ, ꯃꯁꯤ ꯑꯩꯈꯣꯏ ꯌꯥꯝꯅ ꯃꯤꯀꯨꯞ ꯅꯥꯍꯨꯝ ꯁꯤꯡꯅ ꯁꯦꯟꯅꯗꯨꯅ ꯂꯥꯛꯄꯅꯤ ꯍꯥꯏꯕꯁꯤ꯫ ꯇꯁꯦꯡꯅ ꯍꯥꯏꯔꯕꯗ ꯑꯣꯖꯥꯁꯤꯡꯁꯤ ꯌꯦꯡꯉꯤꯕꯁꯤ, ꯃꯁꯤ ꯄꯩꯁꯥꯒꯤ ꯉꯥꯛꯇꯁꯨ ꯅꯠꯆꯗꯦ꯫ ꯑꯗꯒꯤ ꯌꯥꯝꯅ ꯏꯁꯥꯒꯤ ꯑꯆꯤꯟꯕ ꯃꯌꯥꯝ ꯀꯥꯏꯊꯣꯛꯑꯒ ꯇꯨꯡꯒꯤ ꯐ꯭ꯌꯨꯆꯔꯒꯤ ꯑꯣꯏꯕ ꯑꯉꯥꯡꯁꯤꯡꯒꯤꯗꯃꯛꯇ ꯑꯣꯏꯅ ꯃꯗꯨ ꯋꯥꯈꯜ ꯀꯩꯅꯣ ꯇꯧꯔꯒ ꯂꯥꯛꯆꯕ ꯉꯥꯛꯇꯅꯤ꯫ ꯑꯗꯣ ꯍꯥꯏꯔꯤꯕꯗꯨꯗ, ꯃꯗꯨꯗ ꯍꯨꯔꯥꯟꯕ ꯐꯥꯗꯨꯒꯤ ꯇꯧꯕꯒꯤ ꯈꯣꯠꯄꯒꯤ ꯋꯥꯍꯩ ꯑꯃ, ꯋꯥꯍꯩ ꯋꯥꯇꯥ ꯑꯗꯨꯒꯨꯝꯕ ꯀꯩꯅꯣꯗꯨꯅ ꯃꯔꯝ ꯑꯣꯏꯗꯅ ꯑꯣꯖꯥꯁꯤꯡꯁꯦ ꯍꯨꯔꯥꯟꯕ ꯇꯥꯍꯟꯕꯒꯤ ꯄꯣꯠ ꯑꯃ ꯂꯩꯕꯁꯦ, ꯃꯁꯤꯃꯗꯤ ꯇꯁꯦꯡꯅ ꯍꯥꯏꯔꯒꯗꯤ ꯍꯨꯔꯥꯟꯕ ꯑꯃ ꯌꯥꯎꯔꯝꯕꯗꯣ, ꯍꯨꯔꯥꯟꯕꯗꯣ ꯃꯗꯨ ꯇꯁꯦꯡꯅ ꯐꯥꯕꯤꯔꯤꯗꯣ ꯃꯗꯨ ꯑꯩꯈꯣꯏ ꯌꯥꯝꯅ ꯑꯦꯄ꯭ꯔꯤꯁꯤꯌꯦꯠ ꯇꯧꯏ꯫ ꯃꯗꯨ ꯑꯗꯨꯒꯨꯝꯕ ꯍꯨꯔꯥꯟꯕ ꯃꯔꯛꯇ ꯌꯥꯎꯔꯝꯕ ꯇꯥꯔꯒꯁꯨ ꯃꯗꯨ ꯐꯥꯕꯤꯕꯗ ꯀꯩꯁꯨ ꯑꯀꯥꯏꯕ ꯂꯩꯇꯦ꯫ ꯑꯗꯨꯕꯨ ꯄꯨꯂꯞ ꯑꯣꯏꯅ ꯉꯥꯡꯉꯛꯄꯗꯣ ꯃꯗꯨꯃꯛꯇꯪ ꯈꯤꯇꯪ ꯅꯨꯡꯉꯥꯏꯖꯗꯕꯒꯤ ꯋꯥꯅꯤ꯫ ꯑꯗꯨꯕꯨ ꯇꯧꯕꯇꯕꯨ ꯉꯁꯥꯏ KSAꯅꯕꯨ ꯇꯧꯔꯣ, ꯑꯃꯕꯨ ꯇꯧꯔꯣ, ꯇꯁꯦꯡꯅ ꯑꯣꯖꯥꯒꯤ ꯀꯝꯃꯨꯅꯤꯇꯤ ꯃꯊꯛꯇ ꯃꯈꯣꯏꯁꯨ ꯃꯍꯩꯔꯣꯏꯒꯤ ꯂꯨꯞ ꯑꯃ ꯑꯣꯏꯕꯅꯤꯅ, ꯑꯣꯖꯥꯗ ꯌꯥꯝ ꯇꯁꯦꯡꯅ ꯌꯦꯡꯁꯤꯜꯂꯒ ꯇꯧꯕ ꯊꯕꯛ, ꯍꯥꯏꯗꯤ ꯇꯔꯃꯤꯅꯣꯂꯣꯖꯤ ꯁꯣꯏꯅꯕꯗꯒꯤ, ꯋꯥꯍꯩ ꯁꯣꯏꯅꯕꯗꯒꯤ ꯈꯤꯇꯪ ꯑꯁꯣꯏ ꯑꯉꯥꯝꯗꯤ ꯂꯩꯅꯔꯝꯕꯁꯨ ꯌꯥꯏ ꯍꯥꯏꯅ ꯈꯜꯂꯒꯁꯨ, ꯑꯣꯖꯥꯒꯤ ꯀꯝꯃꯨꯅꯤꯇꯤꯗ ꯌꯥꯝꯅ ꯍꯦꯟꯅ ꯌꯦꯡꯁꯤꯟꯕ, ꯀꯔꯤ, ꯌꯦꯡꯁꯤꯟꯗꯕ ꯑꯣꯏꯒꯗ꯭ꯔꯥ ꯍꯥꯏꯗꯤ ꯈꯜꯂꯤ꯫ ꯃꯔꯝꯗꯤ ꯃꯈꯣꯏꯅ ꯕꯣꯔꯗꯀꯤ ꯃꯊꯛꯇ ꯀꯔꯤꯒꯨꯝꯕ ꯈꯔ ꯇꯧꯅꯤꯡꯕꯒꯤ ꯃꯑꯣꯡ ꯑꯃꯗꯤ ꯃꯥꯜꯂꯤ꯫ ꯑꯗꯨꯕꯨ ꯃꯁꯤꯗ ꯑꯣꯖꯥꯒꯤ ꯀꯝꯃꯨꯅꯤꯇꯤꯗ ꯁꯣꯛꯑꯦ ꯍꯥꯏꯕ ꯋꯥꯐꯝꯗꯨ ꯂꯩꯕꯅ ꯑꯣꯖꯥ ꯄꯦꯟꯗꯕ ꯃꯌꯥꯝꯗꯨꯅꯤ ꯂꯩꯔꯤꯁꯦ꯫ ꯑꯗꯨ ꯃꯇꯥꯡ ꯈꯔ ꯇꯥꯃꯣꯗ ꯑꯃꯨꯛꯇꯪ ꯍꯥꯏꯐꯦꯠꯇꯪ ꯑꯩ ꯂꯥꯛꯆꯒꯦ꯫ ꯍꯧꯖꯤꯛꯀꯤꯁꯤ ꯈꯠꯅꯕ ꯆꯩꯅꯕꯒꯤ ꯋꯥꯐꯝ ꯅꯠꯇꯕꯤꯗ KSAꯅ ꯍꯥꯏ ꯍꯥꯏꯗꯦ ꯂꯣꯏ ꯇꯣꯛꯈ꯭ꯔꯁꯤ ꯇꯥꯃꯣ꯫ ꯕꯣꯔꯗꯀꯤ ꯑꯣꯊꯣꯔꯤꯇꯤ ꯇꯥꯃꯣꯅ ꯃꯌꯥꯝ ꯑꯃ ꯍꯥꯏꯕꯤꯈ꯭ꯔꯦ ꯂꯩꯔꯤꯁꯤꯡꯁꯤꯗ꯫ ꯑꯣꯖꯥꯒꯤ ꯉꯁꯥꯏ ꯑꯣꯖꯥꯁꯤꯁꯨ ꯇ꯭ꯌꯨꯁꯟꯒꯤ ꯃꯍꯩꯔꯣꯏ 16ꯀꯤ ꯆꯦ, ꯍꯥꯏꯗꯤ ꯍꯦꯟ ꯔꯥꯏꯇꯤꯡ ꯄꯣꯔꯛꯑꯦ ꯍꯥꯏꯕꯒꯤ ꯋꯥꯐꯝꯁꯨ ꯂꯩ꯫ ꯑꯗꯣ ꯑꯌꯥꯝꯕꯅ ꯃꯃꯥꯡꯗꯁꯨ ꯐꯤꯖꯤꯛꯁꯀꯤ ꯀꯣꯏꯁꯟ ꯂꯤꯛ ꯑꯣꯏꯕ ꯀꯣꯁꯦꯝꯒꯤ ꯃꯇꯥꯡꯗꯣ, ꯃꯗꯨꯗꯁꯨ ꯄ꯭ꯔꯥꯏꯚꯦꯠ ꯁ꯭ꯀꯨꯜꯒꯤ ꯑꯣꯖꯥꯁꯤꯡ ꯈꯔ ꯑꯗꯨꯝ ꯆꯦꯟꯅꯔꯝꯃꯤ꯫ ꯑꯗꯨꯒ ꯃꯍꯩꯔꯣꯏꯒꯤ ꯂꯨꯞꯅ ꯄꯨꯊꯣꯔꯛꯄ ꯗꯦꯁꯥꯝꯒꯤ ꯍꯥꯟꯅ ꯐꯥꯕꯤꯕ, ꯑꯗꯒꯤ ꯍꯟꯗꯛꯁꯨ KSAꯅ ꯄꯨꯊꯣꯔꯛꯑꯦ ꯀꯥꯏꯅ KSAꯅ ꯐꯥꯒꯗ꯭ꯔꯥ ꯀꯥꯏꯅ ꯑꯩꯈꯣꯏꯗꯤ ꯄꯥꯈꯠꯆꯔꯨꯔꯦ꯫ ꯑꯗꯨꯃꯛꯄꯨ ꯋꯥꯊꯣꯛꯁꯤ ꯑꯃꯕꯨ ꯑꯃꯕꯨ ꯑꯣꯏꯔꯁꯨ, ꯍꯟꯗꯛꯀꯤ ꯀꯔꯤ ꯑꯦꯖꯨꯀꯦꯁꯟ ꯃꯤꯅꯤꯁꯇꯔꯒꯤ ꯂꯦꯚꯦꯜꯗꯒꯤ ꯈꯔ ꯀꯨꯞꯅ ꯌꯦꯡꯕꯗꯤ ꯃꯥꯜꯂꯤ꯫ ꯑꯗꯣ ꯃꯃꯥꯡꯗ ꯊꯣꯛꯈꯤꯕ ꯋꯥꯊꯣꯛꯁꯤꯡꯁꯤꯁꯨ ꯏꯖꯨꯀꯦꯁꯟ ꯁꯦꯛꯇꯔꯗ ꯂꯩꯔꯤꯁꯤ ꯄ꯭ꯔꯥꯏꯚꯦꯠ ꯁ꯭ꯀꯨꯜꯒꯤ, ꯒꯚꯔꯟꯃꯦꯟ ꯁ꯭ꯀꯨꯜꯒꯤꯗꯤ ꯇꯣꯂꯣꯞ ꯀꯛꯈꯤꯗ꯭ꯔꯥ, ꯁꯁꯄꯦꯟ ꯇꯧꯒꯗ꯭ꯔꯥꯅ ꯀꯤꯕꯗꯒꯤ ꯁꯤꯒꯨꯝꯕꯗꯤ ꯈꯔ ꯌꯥꯎꯗꯦ ꯍꯥꯏꯕ ꯇꯥꯔꯦ꯫ ꯑꯗꯣ ꯄ꯭ꯔꯥꯏꯚꯦꯠ ꯁ꯭ꯀꯨꯜꯅ ꯈꯔ ꯍꯦꯟꯅ ꯇꯧꯁꯤꯜꯂꯛꯄꯒꯤ ꯃꯑꯣꯡ ꯑꯃꯗꯤ ꯎꯕ ꯐꯪꯉꯤ꯫ ꯇꯥꯕꯨꯡ, ꯃꯁꯤ ꯀꯔꯤ ꯍꯥꯏꯕꯤꯅꯤꯡꯉꯤ ꯃꯁꯤ? ꯄ꯭ꯔꯥꯏꯚꯦꯠ ꯁ꯭ꯀꯨꯜ ꯍꯥꯏꯕ ꯑꯃ ꯂꯩꯇꯦꯗ, ꯒꯚꯔꯟꯃꯦꯟ ꯁ꯭ꯀꯨꯜ ꯍꯥꯏꯕ ꯑꯃ ꯂꯩꯇꯦ꯫ ꯑꯩꯈꯣꯏꯒꯤ ꯍꯧꯖꯤꯛ ꯌꯦꯡꯉꯤꯕ ꯑꯣꯖꯥꯁꯤꯡꯁꯤ ꯃꯣꯏꯅ ꯆꯦ ꯌꯦꯡꯗꯅ ꯀꯅꯥꯅ ꯌꯦꯡꯒꯅꯤꯒꯦ? ꯃꯣꯏꯅ ꯌꯦꯡꯒꯗꯣꯏꯅꯤ꯫ ꯑꯗꯨꯗ ꯑꯣꯖꯥꯁꯤꯡꯅ ꯋꯥꯔꯧꯔꯤꯁꯤ, ꯑꯩꯗꯤ ꯑꯩꯈꯣꯏꯒꯤ ꯋꯥꯔꯧꯐꯝꯁꯤ ꯃꯣꯏꯅꯕꯨꯗꯤ ꯌꯥꯝ ꯀꯟꯅ ꯋꯥꯔꯧꯏ, ꯑꯗꯣ ꯑꯩꯗꯤ ꯀꯥ ꯍꯦꯟꯅ ꯋꯥꯔꯧꯐꯝ ꯊꯣꯛꯇꯕ꯭ꯔꯥ ꯍꯥꯏꯅ ꯈꯜꯂꯤ꯫ ꯍꯥꯏꯕꯗꯤ ꯏꯆꯝ ꯆꯝꯅ ꯁꯦꯡꯗꯣꯛ ꯁꯦꯡꯖꯤꯟ ꯈꯔ ꯇꯧꯅꯔꯒ ꯑꯗꯨꯝ ꯂꯣꯏꯅꯕ ꯌꯥꯕ꯭ꯔꯥ ꯍꯥꯏꯅ ꯈꯜꯂꯤꯗ꯫ ꯀꯟꯗꯦꯝ ꯑꯃ ꯇꯧꯕ ꯌꯥꯏ꯫ ꯉꯁꯥꯏꯒꯤ KSAꯅ ꯁꯨꯃꯥꯏꯅ ꯑꯣꯖꯥ ꯃꯌꯥꯝ ꯄꯛꯁꯤꯜꯂꯛꯄꯁꯦ, ꯃꯁꯤꯒꯤꯁꯤ ꯑꯩꯈꯣꯏꯒꯤ ꯇꯧꯕꯤꯅꯨ, ꯑꯗꯨ ꯃꯗꯨꯒꯤ ꯑꯗꯨꯃꯥꯏꯅ ꯍꯥꯏꯕꯗꯨ ꯀꯟꯗꯦꯝ ꯇꯧꯋꯦꯅ ꯍꯥꯏꯔꯒ ꯑꯗꯨꯝ ꯌꯥꯕ꯭ꯔꯥ ꯍꯥꯏꯅ ꯈꯜꯂꯤ꯫ ꯑꯗꯣ ꯑꯣꯖꯥꯁꯤꯡꯅ ꯆꯦ ꯍꯦꯛ ꯌꯦꯡꯕꯒꯤ ꯂꯦꯞꯄꯒꯤ ꯈꯣꯡꯖꯪ ꯍꯦꯛ ꯆꯪꯁꯤꯜꯂꯛꯄꯗꯨꯗꯤ ꯑꯣꯖꯥꯁꯤꯡꯁꯤ ꯑꯦꯛꯇꯤꯚꯤꯁꯀꯤ ꯐꯤꯕꯝ ꯑꯃ ꯂꯥꯛꯄꯩ ꯋꯥꯅꯤꯗ꯫ ꯃꯗꯨꯃꯗꯤ ꯑꯩꯅ ꯈꯤꯇꯪ ꯅꯨꯡꯉꯥꯏꯇꯕ꯫ ꯀꯟꯗꯦꯝ ꯑꯃ ꯇꯧꯐꯝ ꯊꯣꯛꯑꯦ, ꯌꯥꯔꯦ, ꯃꯣꯏ ꯍꯥꯏꯗꯣ ꯆꯨꯝꯃꯦ꯫ ꯑꯣꯖꯥ ꯃꯌꯥꯝꯅꯁꯨ ꯑꯝꯇ ꯆꯦꯟꯗꯦ꯫ ꯉꯁꯥꯏꯒꯤ ꯑꯔꯥꯟꯕ ꯇꯧꯏ ꯍꯥꯏꯕ ꯃꯤꯗꯨ ꯑꯔꯥꯟꯕ ꯇꯧꯔ ꯐꯥꯔꯒꯗꯤ ꯑꯔꯥꯟꯕꯗꯨ ꯆꯩꯔꯥꯛ ꯄꯤꯕꯤꯔꯣ ꯍꯥꯏꯕꯅꯤ꯫ ꯃꯣꯏ ꯍꯥꯏꯗꯣ ꯀꯔꯤꯝ ꯀꯥꯏꯗꯦ꯫ ꯑꯗ KSAꯅ ꯍꯥꯏꯔꯤꯗꯨꯗꯤ ꯆꯦꯡ ꯆꯒꯣꯛ ꯑꯃꯅ ꯆꯐꯨ ꯃꯥꯡꯊꯣꯛꯑꯦ ꯍꯥꯏꯒꯨꯝꯗꯅ ꯃꯌꯥꯝꯗꯨ ꯃꯔꯛꯇꯨꯗ ꯑꯃꯅ ꯇꯧꯔꯝꯃꯦ ꯍꯥꯏꯕꯅꯤ ꯃꯣꯏ ꯍꯥꯏꯗꯣ꯫ ꯔꯦꯗ ꯍꯦꯟꯗꯦꯗ ꯑꯣꯏꯕ ꯌꯥꯏ, ꯑꯣꯏꯗꯕ ꯌꯥꯏ, ꯃꯣꯏꯅꯗꯤ ꯔꯦꯗ ꯍꯦꯟꯗꯦꯗꯅꯤ ꯍꯥꯏꯔꯦ꯫ ꯑꯗꯒꯤ ꯀꯣꯗꯦꯗ ꯑꯩꯈꯣꯏꯒꯤ ꯀꯣꯗ ꯅꯝꯕꯔ ꯑꯃꯁꯨ ꯄꯨꯁꯜꯂꯛꯏ꯫ ꯄꯨꯁꯜꯂꯀꯥꯟꯁꯤꯗ ꯉꯁꯥꯏꯒꯤ ꯑꯣꯖꯥ ꯃꯌꯥꯝꯁꯤꯡꯁꯤ ꯅꯨꯡꯉꯥꯏꯅꯗ꯭ꯔꯦꯕ ꯄꯣꯠꯁꯦ꯫ ꯑꯩ ꯑꯣꯏꯔꯁꯨ ꯅꯨꯡꯉꯥꯏꯔꯣꯏꯀꯣ꯫ ꯉꯁꯥꯏꯒꯤ ꯆꯦ ꯌꯦꯡꯃꯤꯟꯅꯔꯤꯕ ꯑꯣꯖꯥ ꯃꯌꯥꯝꯗꯨꯒꯤ ꯃꯔꯛꯇ ꯑꯃꯅ ꯐꯔꯛ ꯇꯧꯔꯒ, ꯐꯔꯛ ꯇꯧꯔꯤꯕ ꯄꯣꯠꯇꯨꯗꯒꯤ ꯉꯁꯥꯏꯒꯤ ꯑꯩꯈꯣꯏꯒꯤ ꯄꯣꯠ ꯑꯃ ꯐꯥꯔꯦ ꯍꯥꯏꯔꯦ, ꯐꯥꯔꯦ ꯄꯣꯠꯇꯨꯅ ꯆꯨꯝꯕꯒꯤ ꯃꯑꯣꯡ ꯑꯃ ꯂꯥꯛꯑꯒꯗꯤ ꯑꯣꯖꯥ ꯃꯌꯥꯝꯁꯨ ꯑꯗꯨꯒꯨꯝꯕ ꯑꯣꯖꯥꯗꯨꯒꯤ ꯃꯊꯛꯇ ꯀꯟꯗꯦꯝ ꯇꯧꯕ ꯋꯥꯐꯝ ꯑꯃꯇꯪ ꯍꯥꯞꯄꯝꯃꯒꯗꯤ ꯑꯩ ꯐꯔꯣꯏꯗ꯭ꯔꯥ ꯍꯥꯏꯅ ꯈꯜꯂꯤ꯫ ꯑꯗꯨꯃꯥꯏꯅ ꯇꯧꯕꯗꯨꯗꯤ ꯑꯩꯈꯣꯏ ꯃꯌꯥꯝꯒꯤ ꯀꯩꯅꯣꯒꯤ ꯏꯀꯥꯏ ꯈꯨꯝꯅꯕ ꯄꯨꯝꯅꯃꯛꯁꯤꯡꯁꯤ ꯅꯣꯏꯅ ꯃꯥꯡꯍꯟꯅꯕ ꯁꯤꯜꯂꯦ ꯍꯥꯏꯕꯒꯤ ꯀꯟꯗꯦꯝ ꯑꯝꯇꯪ ꯍꯥꯞꯆꯤꯜꯂꯝꯃꯒꯁꯨ ꯑꯩ ꯌꯥꯝ ꯐꯅꯦꯅ ꯈꯜꯂꯤ꯫ ꯑꯗꯨꯁꯨ ꯍꯥꯞꯇꯕ꯫ ꯑꯗꯣ ꯍꯧꯖꯤꯛꯇꯤ ꯌꯥꯔꯦ, ꯑꯦꯅꯤꯋꯦ, ꯃꯣꯏ ꯑꯣꯖꯥꯁꯤꯡꯒꯤ ꯄ꯭ꯔꯣꯇꯦꯁ ꯑꯃ ꯇꯧꯕꯗꯣ ꯇꯧꯔꯦ, ꯃꯌꯥꯝ ꯂꯣꯏ ꯈꯪꯉꯦ꯫ KSAꯅ ꯃꯣꯏꯅ ꯍꯦꯟꯖꯜꯂꯤꯕ꯭ꯔꯥ, ꯑꯃꯅ ꯇꯧꯔꯤꯕ꯭ꯔꯥ, ꯃꯣꯏꯁꯨ ꯃꯥꯏ ꯁꯦꯡꯗꯣꯛꯆꯔꯛꯀꯅꯤ꯫ ꯂꯥꯜꯂꯒꯁꯨ ꯂꯥꯜꯂꯦꯅ ꯃꯥꯏ ꯁꯦꯡꯗꯣꯛꯆꯅꯤ꯫ ꯁꯥꯇ꯭ꯔꯅ ꯑꯣꯖꯥꯗ ꯂꯥꯜꯂꯦ ꯍꯥꯏꯕꯨ ꯀꯔꯤ ꯀꯥꯏꯕ ꯂꯩꯒꯦ? ꯑꯩ ꯁꯦꯡꯗꯣꯛꯀꯅꯦꯅ ꯈꯜꯂꯤ꯫ ꯑꯗꯣ ꯄ꯭ꯔꯣꯇꯦꯁꯇꯨꯗꯤ ꯑꯩ ꯁꯥꯡꯊꯍꯟꯅꯤꯡꯗꯦ꯫ ꯅꯣꯡꯃꯒꯨꯝꯕ ꯅꯤꯅꯤꯒꯨꯝꯕ ꯉꯁꯤꯐꯥꯎ ꯇꯧꯔꯦ, ꯋꯥꯔꯤꯐꯥꯎ ꯍꯌꯦꯡ ꯉꯁꯤꯐꯥꯎ ꯇꯧꯔꯀꯥꯟꯗ ꯍꯌꯦꯡ ꯍꯧꯅꯕꯒꯤ ꯄꯣꯔꯝꯗꯨ ꯌꯥꯎꯍꯟꯅꯤꯡꯉꯦ ꯍꯥꯏꯕ ꯋꯥꯅꯤꯗ ꯑꯩ ꯂꯥꯛꯆꯔꯤꯗꯤ꯫ ꯑꯗꯣ ꯌꯦꯡꯁꯦ, ꯑꯩꯈꯣꯏ ꯃꯌꯥꯝꯅ ꯁꯨꯝ ꯃꯁꯤ ꯀꯩꯅꯣ ꯆꯨꯝꯃꯝꯕ ꯌꯥꯏ, ꯆꯨꯝꯃꯝꯗꯕ ꯌꯥꯏꯀꯣ꯫ ꯉꯁꯥꯏꯒꯤ ꯕꯣꯁꯦꯝꯒꯤ ꯀꯩꯅꯣꯁꯤ, ꯀꯩꯅꯣ ꯇꯧꯕꯁꯤꯗ, ꯄꯣꯖꯤꯁꯟ ꯍꯣꯜꯗꯔꯒꯤ ꯃꯇꯥꯡ ꯑꯃ ꯇꯧꯕꯁꯦ, ꯃꯁꯤꯗ ꯃꯌꯥꯝꯅ ꯌꯥꯝꯅ ꯃꯁꯤꯒꯤꯁꯤ ꯅꯨꯡꯅꯥꯡꯕ, ꯑꯗꯩ ꯅꯨꯡꯉꯥꯏꯅꯗꯕ, ꯂꯥꯟꯅ ꯊꯥꯖꯔꯤꯔꯥ ꯀꯃꯥꯏꯅ ꯇꯧꯔꯤꯅꯣ ꯈꯪꯗꯦ꯫ ꯑꯩꯈꯣꯏꯅꯒ ꯄꯩꯈꯥꯁꯤ ꯔꯤꯖꯜꯁꯤ ꯄꯨꯔꯒ ꯍꯥꯏꯗꯣꯛꯄꯁꯤꯗ ꯃꯥꯅ ꯐꯥꯁ ꯇꯥꯔꯦ ꯀꯥꯏꯅ ꯆꯠꯀꯥꯟꯁꯤꯗ, ꯑꯩꯈꯣꯏꯅ ꯆꯠꯀꯥꯟꯁꯤꯗ ꯏꯃꯨꯡ ꯃꯅꯨꯡꯗ ꯏꯈꯪ ꯈꯪ ꯂꯩꯔꯒꯨꯝꯕ, ꯁꯤꯒꯨꯝꯕ ꯄꯣꯠ ꯃꯌꯥꯝ ꯑꯃꯁꯨ ꯊꯣꯛꯄ꯫ ꯑꯣꯖꯥꯅ ꯇꯝꯕꯤꯔꯛꯏꯔꯥ, ꯑꯥꯗꯩ ꯕꯣꯔꯗꯇꯒꯤ ꯇꯦꯂꯤꯐꯣꯟ ꯇꯧꯔꯤꯔꯥ, ꯀꯃꯥꯏꯅ ꯇꯧꯔꯤꯅꯣ ꯈꯪꯗꯦ꯫ ꯍꯦꯛ ꯈꯪꯉꯝꯕ, "ꯑꯁ, ꯑꯩꯈꯣꯏ ꯍꯥꯟꯅ ꯈꯪꯖꯔꯦ ꯈꯣꯠꯆꯔꯦ, ꯑꯃ ꯇꯧꯖꯔꯦ" ꯀꯥꯏꯅ ꯍꯦꯛ ꯍꯧꯔꯛꯄ꯫ ꯑꯗꯒꯤꯗꯤ ꯃꯌꯥꯝꯅ ꯃꯥꯒꯤ ꯃꯆꯥꯁꯤ ꯐꯥꯁ ꯇꯥꯕ ꯌꯥꯏ ꯍꯥꯏꯔꯒ ꯄꯣꯖꯤꯁꯟ ꯑꯩꯈꯣꯏꯒꯤ ꯀꯩꯅꯣꯗ ꯏꯟꯊꯔꯛꯄ, ꯁꯨꯝꯕꯒꯤ ꯀꯝꯄ꯭ꯂꯦꯟ ꯑꯗꯨꯕꯨꯗꯤ ꯍꯧꯅꯕꯤꯅꯤꯀꯣ, ꯁꯦ ꯃꯤꯑꯣꯏꯕꯒꯤ ꯍꯧꯅꯕꯤꯅꯤꯀꯣ꯫ ꯑꯩꯈꯣꯏꯅ ꯐꯥꯎꯗ, ꯚꯣꯠ ꯀꯥꯕ ꯐꯥꯎꯗ, ꯀꯥꯍꯧꯗ꯭ꯔꯕ, ꯈꯪꯉꯕꯗꯨꯐꯥꯎꯗ ꯏꯂꯦꯛꯇ꯭ꯔꯣꯅꯤꯛ ꯚꯣꯇꯤꯡ ꯃꯦꯁꯤꯟꯅ ꯃꯔꯝ ꯑꯣꯏꯔꯒ ꯃꯥꯅ ꯀꯥꯗꯕꯅꯤ ꯍꯥꯏꯔꯤꯕꯅꯦꯕ ꯇꯧꯔꯤꯁꯦ꯫ ꯁꯤꯒꯨꯝꯕ ꯃꯌꯥꯝ ꯑꯃ ꯂꯥꯛꯄꯁꯤꯅ ꯃꯤꯌꯥꯝꯅ ꯑꯩꯈꯣꯏꯒꯤ ꯄꯩꯈꯥꯒꯤ ꯀꯩꯅꯣꯒꯤ ꯔꯤꯖꯜ ꯍꯥꯏꯗꯣꯛꯄꯁꯤꯗ ꯕꯣꯁꯦꯝꯅ ꯑꯔꯥꯟꯕ ꯃꯌꯥꯝ ꯑꯃ ꯇꯧꯕ꯭ꯔꯥ ꯍꯥꯏꯕꯒꯤ ꯋꯥꯍꯪ ꯃꯌꯥꯝ ꯑꯃ ꯂꯩꯕꯗꯨꯅꯤ꯫ ꯑꯩꯅ ꯑꯗꯨꯅꯤ ꯈꯜꯂꯤ꯫ ꯑꯗꯨ ꯉꯁꯥꯏ ꯀꯩꯅꯣꯁꯤꯅ, KSAꯅ ꯋꯥ ꯉꯥꯡꯕꯗ ꯍꯩꯇꯗꯅ ꯃꯄꯥ ꯆꯩꯗꯣ, ꯑꯗꯨꯒꯤ ꯐꯤꯕꯝ ꯇꯥꯕ꯭ꯔꯥ ꯍꯥꯏꯅ ꯈꯜꯂꯦ ꯑꯩꯗꯤ꯫ ꯑꯗꯣ ꯑꯩꯗꯤ ꯑꯉꯥꯡ ꯉꯥꯛꯇꯅꯤ, ꯑꯣꯖꯥ ꯃꯌꯥꯝꯅ ꯃꯣꯏꯕꯨ ꯂꯝꯖꯤꯡꯕꯤꯌꯨ, ꯑꯗꯨꯒ ꯃꯣꯏꯅ ꯄꯨꯊꯣꯔꯛꯏꯕ ꯏꯁꯨꯗꯨꯁꯨ ꯑꯩꯈꯣꯏꯗꯤ ꯂꯥꯏꯅ ꯂꯧꯗꯕ ꯉꯝꯗꯦ꯫ ꯑꯩꯈꯣꯏ ꯂꯥꯏꯅ ꯂꯧꯕ ꯁꯨꯡꯉꯝ ꯉꯝꯗꯦ ꯑꯩꯈꯣꯏꯗꯤ꯫ ꯃꯗꯨꯗ ꯆꯦꯟꯅꯔꯤꯗꯣ ꯉꯁꯥꯏꯒꯤ ꯑꯦꯛꯖꯥꯝꯒꯤ ꯉꯁꯥꯏꯒꯤ ꯑꯟꯁꯥꯔ ꯄꯦꯄꯔꯁꯤꯗ ꯃꯥꯅ ꯀꯩꯅꯣꯒꯤ ꯃꯃꯤꯡ ꯃꯊꯥꯒ ꯌꯥꯎꯔꯒ ꯐꯖꯅꯒ ꯃꯥꯅꯒ ꯑꯩꯈꯣꯏ ꯀꯣꯗꯤꯡꯒꯗꯨ ꯄꯥꯏꯔꯒ ꯂꯩꯔꯝꯕ ꯇꯥꯔꯒꯗꯤ, ꯊꯧꯗꯣꯛ ꯋꯥꯊꯣꯛꯁꯤꯗ ꯕꯣꯁꯦꯝꯒꯤ ꯃꯤ ꯆꯦꯟꯅꯗꯦ ꯍꯥꯏꯕ ꯌꯥꯔꯣꯏꯕ꯫ ꯕꯣꯁꯦꯝꯗ ꯀꯣꯗ ꯇꯧꯔꯤꯕ ꯃꯤ, ꯉꯁꯥꯏ ꯀꯣꯗ ꯁꯦꯝꯃꯤ ꯃꯤꯁꯤ ꯃꯤ ꯀꯌꯥꯅ ꯁꯦꯝꯗꯣꯏꯅꯣ ꯁꯤꯅꯤ? ꯃꯤ ꯑꯃ ꯅꯠꯇ꯭ꯔꯒ ꯑꯅꯤ ꯈꯛꯇꯅꯦꯕ꯫ ꯈꯪꯕ ꯌꯥꯕꯁꯨ ꯃꯣꯏ ꯑꯃꯅꯤ ꯈꯛꯇꯅꯤ ꯈꯪꯗꯣꯏꯁꯦ꯫ ꯑꯗꯣ ꯀꯃꯥꯏꯅ ꯇꯧꯅꯣ ꯑꯣꯖꯥꯒꯤ ꯃꯈꯨꯠꯇ ꯌꯧꯔꯣꯏꯅꯣ ꯍꯥꯏꯔꯒꯗꯤ, ꯑꯗꯨꯅ ꯆꯨꯝ ꯇꯥꯔꯒꯗꯤ ꯒꯦꯡ ꯑꯃ ꯂꯩꯔꯦ ꯍꯥꯏꯕꯁꯤ ꯇꯥꯛꯄꯅꯦꯕ ꯑꯗꯨꯝ꯫ ꯑꯗꯨꯗꯤ ꯌꯥꯔꯣꯏꯕ꯫ ꯑꯗꯨꯗꯤ ꯁꯨꯡꯌꯥ ꯌꯥꯔꯣꯏꯕ꯫ ꯑꯩꯈꯣꯏꯅ ꯁꯨꯡꯌꯥ ꯌꯥꯕ ꯉꯝꯃꯣꯏꯕ꯫ ꯃꯅꯤꯄꯨꯔ ꯒꯚꯔꯟꯃꯦꯟꯗ ꯑꯩꯈꯣꯏ ꯍꯥꯏꯒꯤꯅꯤ, ꯊꯤꯖꯤꯟꯕꯤꯌꯨ꯫ ꯑꯗꯨꯒ ꯃꯔꯥꯜ ꯂꯩꯕꯁꯤꯡꯗꯨꯗꯤ ꯂꯦꯝꯅ ꯊꯥꯕꯤꯅꯨ ꯁꯤꯅꯤ꯫ ꯉꯁꯥꯏꯒꯤ ꯀꯟꯇ꯭ꯔꯣꯂꯔ ꯑꯣꯏꯒꯦꯔꯥ, ꯅꯠꯇ꯭ꯔꯒꯅ ꯁꯦꯀ꯭ꯔꯦꯇꯔꯤ ꯑꯣꯏꯒꯦꯔꯥ, ꯑꯩꯈꯣꯏ ꯈꯪꯗꯦ, ꯑꯩꯈꯣꯏꯗꯤ ꯑꯗꯨꯒ ꯆꯤꯌꯥꯔꯃꯦꯟ ꯑꯣꯏꯒꯦꯔꯥ, ꯀꯅꯥꯅꯣ ꯈꯪꯗꯦ, ꯅꯠꯇ꯭ꯔꯒ ꯄꯨꯂꯞ ꯐꯨꯛꯀꯦ ꯐꯨꯛꯄꯤꯈ꯭ꯔꯣ, ꯂꯣꯏꯅꯃꯛ ꯍꯨꯟꯗꯣꯛꯄꯤꯈ꯭ꯔꯣ, ꯑꯅꯧꯕ ꯈꯟꯕꯤꯔꯣ꯫ ꯑꯩꯈꯣꯏ ꯇꯦꯟꯠ ꯑꯣꯏꯕ ꯃꯤꯁꯤꯡꯁꯤꯗꯤ ꯑꯩꯈꯣꯏꯗꯤ ꯊꯝꯕꯤꯔꯅꯨ ꯍꯥꯏꯔꯕꯅꯤ, ꯑꯐꯕ ꯊꯝꯕꯤꯔꯣ ꯍꯥꯏꯔꯕꯅꯤ꯫ ꯃꯣꯏ ꯃꯣꯏꯒꯤ ꯍꯥꯟꯅ ꯍꯥꯟꯅꯒꯤ ꯄꯣꯁꯇꯤꯡ ꯂꯩꯕ ꯑꯣꯖꯥꯁꯤꯡ ꯑꯗꯨꯃꯥꯏꯅ ꯆꯠꯆꯈꯤꯅꯤ꯫ ꯑꯗꯨ ꯑꯗꯨꯃꯥꯏꯅ ꯇꯧꯔꯒꯗꯤ ꯃꯇꯨꯡꯗ ꯑꯆꯨꯝꯕ ꯋꯥꯊꯣꯛꯁꯤ ꯊꯣꯛꯄꯒꯤ ꯆꯥꯡꯁꯦ ꯑꯩ ꯍꯜꯂꯛꯀꯅꯦꯅ ꯈꯜꯂꯤ꯫ ꯅꯠꯇ꯭ꯔꯒꯗꯤ ꯁꯨꯝ ꯁꯦꯀ꯭ꯔꯦꯇꯔꯤꯒ ꯑꯩꯈꯣꯏ ꯈꯪꯉꯦ, ꯃꯌꯥꯝꯅ ꯁꯨꯝ ꯍꯥꯏꯅꯩꯀꯣ, ꯆꯨꯝꯕ꯭ꯔꯥ ꯂꯥꯟꯕ꯭ꯔꯥ ꯍꯥꯏꯗꯤ ꯈꯪꯗꯦꯀꯣ ꯑꯩꯁꯨ꯫ ꯉꯁꯥꯏꯒꯤ ꯁꯦꯀ꯭ꯔꯦꯇꯔꯤꯗꯨꯒ ꯑꯩꯈꯣꯏꯒꯤ ꯀꯩꯅꯣ ꯀꯟꯇ꯭ꯔꯣꯂꯔꯁꯤꯒ ꯂꯩꯀꯥꯏ ꯑꯃꯠꯇꯁꯨ ꯑꯣꯏꯔ ꯃꯥꯜꯂꯦ꯫ ꯑꯩ ꯈꯪꯗꯦ, ꯃꯌꯥꯝ ꯍꯥꯏꯅꯕꯅꯤꯀꯣ, ꯁꯨꯝ ꯍꯥꯏꯅꯕꯅꯤ꯫ ꯍꯥ? ꯑꯩꯈꯣꯏꯁꯨ ꯑꯗꯨꯃꯥꯏꯅ ꯇꯥꯖꯩ꯫ ꯂꯩꯀꯥꯏ ꯑꯝꯇꯅꯦꯅ ꯍꯥꯏꯌꯦ꯫ ꯑꯗꯣ ꯃꯕꯥꯅꯤꯁꯤ ꯌꯥꯝ ꯌꯥꯅꯗꯦꯌꯦ, ꯃꯕꯥꯅꯤ ꯌꯥꯅꯗꯕꯗꯤ ꯊꯣꯛꯏꯅꯤ ꯀꯥꯏꯅ ꯃꯌꯥꯝꯅ ꯍꯥꯏꯅꯩꯌꯦꯕ꯫ ꯑꯗꯣ ꯂꯩꯕꯥꯛꯀꯤ ꯑꯣꯏꯕ ꯏꯁꯨ ꯑꯃ ꯂꯥꯛꯀꯥꯟꯗ ꯃꯕꯥꯅꯤ ꯌꯥꯅꯗꯕ ꯋꯥꯐꯝꯗꯣ ꯄꯨꯁꯤꯟꯕ ꯄꯥꯝꯗꯦ꯫ ꯆꯨꯝꯃꯒ ꯆꯨꯝꯃꯦ, ꯂꯥꯜꯂꯒ ꯂꯥꯜꯂꯦ꯫ ꯆꯨꯝꯗ꯭ꯔꯥ? ꯑꯗꯨ ꯅꯠꯇ꯭ꯔꯒꯗꯤ ꯁꯤ ꯑꯃ ꯄꯨꯊꯣꯛꯑꯒ ꯒꯚꯔꯟꯃꯦꯟꯅꯕꯨꯗꯤ ꯅꯨꯃꯤꯠ 7ꯅꯤ ꯃꯅꯨꯡꯗ ꯔꯤꯄꯣꯔꯠ ꯑꯃ ꯊꯥꯔꯛꯀꯅꯤ ꯍꯥꯏ꯫ ꯑꯗꯣ ꯍꯟꯗꯛꯇꯤ ꯂꯦꯝꯅ ꯑꯝꯇ ꯊꯥꯔꯒꯨꯝꯁꯤ, ꯃꯐꯤ ꯌꯣꯝꯃꯒ ꯆꯠꯍꯟꯁꯤ, ꯑꯩ ꯍꯥꯏꯖꯩꯁꯦ, ꯅꯠꯇ꯭ꯔꯒꯗꯤ ꯑꯩꯈꯣꯏ ꯈꯨꯟꯅꯥꯏꯁꯤ ꯁꯣꯏꯗꯅꯃꯛꯀꯤ ꯃꯍꯥꯝ ꯇꯥꯕ ꯈꯨꯟꯅꯥꯏ ꯑꯃꯗ ꯂꯦꯞꯍꯧꯒꯅꯤ꯫ ꯑꯉꯥꯡ ꯃꯌꯥꯝꯁꯤꯡꯁꯦ ꯅꯤꯡꯕ ꯌꯥꯝ ꯀꯥꯏꯅꯤ, ꯃꯃꯥ ꯃꯄꯥꯁꯤꯡꯁꯤ ꯌꯥꯝ ꯋꯥꯔꯧꯅꯩ꯫ ꯍꯟꯗꯛꯀꯤ ꯀꯣꯁꯦꯝꯒꯤ ꯑꯦꯛꯖꯥꯝꯁꯦ, ꯑꯦꯛꯖꯥꯝꯁꯤꯗ ꯄꯣꯖꯤꯁꯟ ꯂꯦꯞꯀꯅꯦꯅ ꯈꯟꯖꯕ ꯃꯌꯥꯝ ꯑꯃ ꯌꯥꯎꯏ꯫ ꯌꯥꯎꯕꯁꯤꯡꯁꯤ ꯃꯃꯥ ꯃꯄꯥꯁꯤꯡꯁꯨ ꯀꯞꯄꯦꯕ, ꯀꯣꯏꯁꯟ ꯂꯤꯛ ꯑꯣꯏꯔꯦ ꯍꯥꯏꯔꯛꯀꯅꯤ꯫ ꯑꯗꯒꯤꯗꯤ then class 10ꯒꯤꯁꯨ ꯑꯗꯨꯝ ꯉꯥꯏꯔꯦꯀꯣ, ꯑꯩꯈꯣꯏꯒꯤ MLA ꯑꯃꯒꯤ ꯃꯆꯥꯅ ꯅꯨꯃꯤꯠ ꯈꯨꯗꯤꯡꯒꯤ ꯃꯥꯅ ꯍꯪꯒꯗꯕ ꯀꯣꯏꯁꯟꯁꯤꯡꯁꯤ ꯃꯥꯅ ꯆꯤꯟꯐꯥ ꯄꯨꯔ ꯂꯥꯛꯑꯦ ꯍꯥꯏ꯫ ꯃꯁꯤ ꯄꯣꯠꯁꯦ ꯑꯩꯉꯣꯟꯗ ꯃꯃꯤꯡ ꯃꯊꯥ ꯍꯥꯏꯔꯒꯗꯤ ꯑꯩ ꯍꯥꯏꯕ ꯉꯝꯃꯣꯏꯀꯣ, ꯃꯔꯝꯗꯤ ꯃꯗꯨ ꯑꯉꯥꯡ ꯃꯌꯥꯝꯒꯤ ꯃꯆꯤꯟꯅꯤ꯫ ꯑꯗꯣ ꯃꯣꯏꯅ, ꯃꯥꯅ ꯍꯥꯏꯔꯤꯕ ꯁꯤ ꯍꯪꯅꯤ, ꯁꯤ ꯍꯪꯅꯤ ꯍꯥꯏꯕꯗꯣ, ꯃꯥꯅ ꯄꯨꯔꯒ ꯂꯥꯛꯏ ꯄꯣꯠꯇꯣ ꯆꯨꯝꯃꯤ ꯑꯗꯨꯝ ꯍꯥꯏꯅꯩꯌꯦꯕ꯫ ꯑꯗꯨ ꯃꯥ ꯄꯣꯖꯤꯁꯟ ꯂꯦꯞꯀꯅꯦꯁꯨ ꯑꯗꯨꯝ ꯍꯥꯏꯌꯦ, ꯑꯗꯨꯝ ꯃꯥꯅ ꯃꯁꯥꯅꯁꯨ ꯑꯗꯨꯝ ꯍꯥꯏꯖꯩꯌꯦ꯫ ꯑꯗꯨ ꯑꯣꯏꯕꯁꯨ ꯌꯥꯏ, ꯑꯣꯏꯗꯕꯁꯨ ꯌꯥꯏ꯫ ꯁꯨꯃꯥꯏꯅ ꯇꯧꯗꯅ ꯃꯍꯩꯔꯣꯏ ꯀꯝꯃꯨꯅꯤꯇꯤꯒꯤ ꯃꯔꯛꯇꯁꯨ, then ꯑꯗꯒꯤꯗꯤ ꯃꯃꯥ ꯃꯄꯥꯁꯤꯡꯒꯤ ꯃꯔꯛꯇꯁꯨ, ꯑꯗꯣ ꯈꯨꯟꯅꯥꯏꯁꯤꯗꯁꯨ ꯊꯥꯖꯕ ꯃꯥꯡꯉꯒꯗꯤ ꯑꯩꯈꯣꯏꯅ ꯇꯧꯗꯣꯏꯁꯤ ꯀꯔꯤꯅꯣ ꯁꯤꯅꯤꯗ꯫ ꯑꯗꯣ ꯊꯥꯖꯕꯁꯤꯗꯤ ꯃꯥꯡꯕ ꯌꯥꯔꯣꯏ꯫ ꯑꯗꯣ ꯑꯩꯈꯣꯏꯒꯤ ꯑꯃꯈꯛꯇꯪ ꯉꯥꯏꯔꯛꯄ ꯑꯩꯈꯣꯏ ꯀꯩꯅꯣꯅꯤ, ꯕꯣꯁꯦꯝ ꯍꯥꯏꯕꯁꯤ ꯇꯉꯥꯏ ꯐꯗꯕꯅꯤ꯫ ꯑꯗꯨꯅ ꯃꯁꯤ ꯃꯈꯣꯡ ꯆꯨꯝꯅ ꯑꯩꯈꯣꯏ ꯁꯦꯝ ꯁꯥꯗꯅ, ꯁꯦꯡꯗꯣꯛꯇꯅ, ꯑꯐꯕ ꯃꯍꯩꯔꯣꯏ ꯄꯨꯊꯣꯛꯅꯕꯒꯤ ꯊꯧꯗꯥꯡꯗꯨ ꯂꯧꯍꯟꯅꯕ ꯑꯩꯈꯣꯏ ꯃꯌꯥꯝ ꯆꯪꯅ ꯍꯣꯠꯅꯍꯟꯅꯤꯡꯉꯤ꯫ ꯑꯣꯖꯥꯁꯤꯡꯁꯨ ꯃꯇꯦꯡ ꯄꯥꯡꯍꯟꯅꯤꯡꯉꯤ꯫ ꯑꯩꯈꯣꯏꯒꯤ ꯑꯣꯖꯥ ꯀꯝꯃꯨꯅꯤꯇꯤ ꯁꯣꯛꯑꯦꯅ, ꯑꯃ ꯇꯧꯔꯀꯥꯟꯗ ꯁꯣꯛꯑꯦꯅ ꯍꯦꯛꯇ ꯒ꯭ꯔꯨꯞ ꯍꯦꯛꯇ ꯍꯧꯕꯒꯤ ꯐꯤꯕꯝꯗꯨ ꯇꯧꯕꯤꯗꯕꯤꯗ, ꯉꯥꯛꯊꯣꯛ ꯉꯥꯛꯁꯤꯟ ꯈꯔ ꯌꯥꯅꯔꯒ, ꯑꯉꯥꯡ ꯉꯥꯛꯇꯅꯤꯀꯣ, ꯃꯣꯏ ꯍꯦꯟꯖꯟꯕ ꯌꯥꯎꯔꯒꯁꯨ ꯐꯔꯦ, ꯅꯣꯏ ꯂꯥꯜꯂꯦ ꯑꯝꯇꯪꯗꯤ ꯍꯥꯏꯌꯨ, ꯑꯣꯔ ꯅꯠꯇ꯭ꯔꯒꯅ ꯂꯥꯜꯂꯦ ꯍꯥꯏꯗ꯭ꯔꯒꯁꯨ ꯅꯣꯏꯗꯣ ꯁꯣꯏꯔꯦ, ꯑꯩꯈꯣꯏ ꯀꯟꯗꯦꯝ ꯇꯧꯏ ꯍꯥꯏꯔꯒꯁꯨ ꯑꯗꯨꯝ ꯌꯥꯅꯕꯒꯤ ꯃꯑꯣꯡꯗ ꯇꯧꯔꯒ ꯆꯦ ꯌꯦꯡꯕꯤꯔꯣ꯫ ꯅꯠꯇ꯭ꯔꯒꯗꯤ ꯄꯩꯈꯥ ꯍꯥꯏꯗꯣꯛꯄ ꯃꯇꯝꯁꯤ ꯍꯦꯟꯗꯣꯛꯑꯀꯥꯟꯗ ꯍꯌꯦꯡ ꯕꯦꯔꯥ ꯀꯥꯔꯛꯀꯗ꯭ꯔꯥ, ꯑꯀꯥꯏꯕ ꯂꯥꯛꯀꯗ꯭ꯔꯥ ꯍꯥꯏꯅ ꯑꯩꯉꯣꯟꯗ ꯅꯨꯡꯉꯥꯏꯇꯕ ꯑꯃ ꯐꯥꯎꯔꯛꯄꯗꯨꯅꯤꯀꯣ ꯑꯩꯅ ꯊꯝꯖꯔꯤꯁꯦ꯫ ꯑꯣꯖꯥꯁꯤꯡꯅ ꯆꯨꯝꯃꯤ ꯅꯠꯇ꯭ꯔꯒꯅ ꯂꯥꯜꯂꯦ ꯍꯥꯏꯖꯕ ꯋꯥꯈꯜ ꯅꯠꯆꯗꯦ ꯍꯥꯏꯖꯔꯤꯁꯦ꯫ ꯌꯥꯝ ꯅꯨꯡꯉꯥꯏꯖꯩ꯫ ꯑꯩꯈꯣꯏꯒꯤ ꯍꯥꯏꯕꯤꯔꯤꯁꯦ, ꯇꯥꯃꯣ ꯃꯤꯄꯨꯟꯗ꯭ꯔ ꯍꯥꯏꯕꯤꯔꯤꯁꯦ, ꯁꯥꯇ꯭ꯔ ꯃꯍꯩꯔꯣꯏꯅ ꯑꯣꯖꯥꯗ ꯂꯥꯜꯂꯦ ꯍꯥꯏꯕꯗ ꯀꯩꯁꯨ ꯑꯀꯥꯏꯕ ꯂꯩꯇꯦ, ꯑꯗꯨꯒ ꯑꯣꯖꯥꯁꯤꯡꯅꯁꯨ ꯉꯥꯛꯄꯤꯕꯒꯤ ꯇꯥꯟꯖꯥꯗꯨꯃ, ꯉꯥꯛꯄꯤꯕꯒꯤ ꯊꯃꯣꯏꯗꯨꯃ ꯆꯦꯟꯃꯤꯟꯅꯁꯦ ꯍꯥꯏꯔꯦ꯫ ꯆꯦꯟꯃꯤꯟꯅꯔꯒ ꯋꯥꯊꯣꯛꯁꯤ ꯂꯣꯏꯁꯤꯟꯅꯕ, ꯑꯗꯨꯒ ꯃꯊꯛꯇ ꯃꯔꯤ ꯂꯩꯅꯕ ꯑꯣꯊꯣꯔꯤꯇꯤꯅ ꯃꯈꯣꯏꯅ ꯌꯦꯡꯁꯤꯟꯐꯝ ꯊꯣꯛꯄ, ꯕꯣꯔꯗꯀꯤ ꯇꯧꯐꯝ ꯊꯣꯛꯄ ꯃꯊꯧꯕꯨꯗꯤ ꯀꯥꯏꯗꯅ, ꯍꯥꯏꯕꯗꯤ ꯃꯗꯨꯒꯤ ꯃꯊꯛꯇ ꯌꯦꯡꯁꯤꯟꯕ ꯌꯥꯕꯗꯤ ꯌꯦꯡꯁꯤꯟꯕꯤꯌꯨ꯫ ꯑꯗꯣ ꯑꯣꯖꯥ ꯑꯃꯁꯨꯡ ꯃꯍꯩꯔꯣꯏꯁꯤꯡꯒꯤ ꯃꯔꯛꯇ ꯂꯩꯅꯔꯤꯕ ꯐꯖꯅꯗꯕ ꯃꯌꯥꯝꯗꯨꯗꯤ ꯑꯩꯈꯣꯏ ꯄꯦꯟꯊꯣꯛꯅꯁꯤ, ꯉꯥꯛꯃꯤꯟꯅꯁꯤ ꯍꯥꯏꯕ ꯋꯥꯐꯝꯁꯤ ꯇꯥꯃꯣ ꯍꯦꯃꯟꯇꯅ ꯊꯝꯕꯤꯕꯒ ꯂꯣꯏꯅ ꯂꯣꯏꯅꯅ ꯑꯩꯈꯣꯏ ꯉꯁꯤꯒꯤ ꯃꯅꯨꯡ ꯍꯨꯠꯅꯁꯤ ꯃꯇꯥꯡꯁꯤꯗ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯅꯩꯅꯖꯔꯤꯕ ꯇꯣꯄꯤꯛ ꯑꯁꯤ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯅ ꯍꯧꯈꯤꯕ ꯃꯦ 2ꯗ ꯕꯣꯔꯗꯀꯤ ꯑꯦꯛꯖꯥꯃꯤꯅꯔ ꯑꯃꯅ ꯑꯔꯥꯟꯕ ꯆꯠꯊꯔꯝꯃꯤ ꯍꯥꯏꯕꯒꯤ ꯃꯇꯥꯡꯗ ꯊꯣꯛꯂꯛꯄ ꯋꯥꯊꯣꯛ ꯑꯃꯗꯤ ꯕꯣꯔꯗꯀꯤ ꯑꯦꯛꯖꯥꯃꯤꯅꯔꯁꯤꯡꯅ ꯆꯦ ꯌꯦꯡꯕ ꯂꯦꯞꯈꯤꯕ ꯑꯁꯤꯒꯤ ꯃꯇꯥꯡꯗ ꯈꯟꯅ ꯅꯩꯅꯖꯔꯤꯕꯅꯤ꯫ ꯃꯈꯥ ꯆꯠꯊꯔꯛꯄꯁꯤꯗꯤ ꯑꯣꯖꯥ ꯅꯤꯡꯊꯦꯝ ꯃꯅꯤꯗ ꯂꯥꯛꯆꯒꯦ꯫ ꯑꯩꯈꯣꯏꯒꯤ ꯑꯣꯖꯥ, ꯍꯧꯖꯤꯛ ꯑꯣꯖꯥꯁꯨ ꯆꯦ ꯌꯦꯡꯕ ꯌꯥꯎꯕꯤꯔꯤꯕꯅꯤ꯫ ꯅꯍꯥꯟꯒꯤ ꯋꯥꯊꯣꯛꯇꯨꯗ ꯑꯗꯨꯝ ꯍꯥꯏꯕꯤ, ꯅꯨꯃꯤꯠꯇꯨꯒꯤ ꯊꯦꯡꯅꯗ꯭ꯔꯒꯁꯨ ꯅꯣꯡꯉꯥꯜꯂꯒ ꯃꯤꯇꯤꯡꯗ ꯀꯩꯗ ꯄꯨꯟꯕꯤ꯫ ꯑꯗꯣ ꯕꯣꯔꯗ ꯃꯇꯥꯡꯁꯤꯗ ꯑꯣꯖꯥ, ꯕꯣꯔꯗꯀꯤ ꯀꯟꯇ꯭ꯔꯣꯂꯔ ꯂꯥꯛꯑꯒ ꯉꯁꯥꯏꯒꯤ ꯆꯦꯟꯅꯔꯤꯕ ꯑꯣꯖꯥ ꯇꯤ ꯑꯃꯨꯕꯤ, ꯑꯣꯖꯥ ꯑꯃꯨꯕꯤ ꯄꯨꯔꯛꯑꯒ ꯁꯦꯡꯇꯣꯛꯍꯜꯂꯦ ꯍꯥꯏ꯫ ꯁꯦꯡꯇꯣꯛꯍꯟꯕꯁꯤ KSAꯅ ꯍꯥꯏꯅ ꯑꯣꯖꯥ ꯑꯃꯨꯕꯤꯗꯤ ꯑꯩꯈꯣꯏ ꯃꯥꯡꯗꯗꯤ ꯁꯦꯡꯗꯣꯛꯇꯦ꯫ ꯁꯦꯡꯗꯣꯛꯇꯦꯕ꯫ ꯑꯗꯣ KSAꯅ ꯍꯥꯏꯅ ꯑꯣꯖꯥ ꯀꯟꯇ꯭ꯔꯣꯂꯔꯅ ꯄꯨꯔ ꯂꯥꯛꯑꯒ ꯁꯦꯡꯗꯣꯛꯍꯜꯂꯦ, ꯂꯥꯟꯅ ꯇꯧꯍꯜꯂꯦ, ꯂꯥꯟꯅ ꯃꯌꯥꯝꯗ ꯑꯣꯖꯥꯁꯤꯡꯒꯤ ꯈꯣꯡꯖꯪꯁꯤ ꯂꯥꯟꯅ ꯈꯣꯡꯖꯪ, ꯑꯣꯖꯥꯁꯤꯡꯗ ꯈꯣꯏꯁꯥꯎꯅꯕ ꯄꯣꯛꯍꯜꯂꯦ ꯍꯥꯏꯕ ꯋꯥꯐꯝ ꯑꯃ KSAꯅꯗꯤ ꯍꯥꯏꯔꯤꯕ꯫ ꯑꯗꯣ ꯃꯁꯤ ꯑꯣꯖꯥ ꯀꯔꯤ ꯍꯥꯏꯕꯤꯅꯤꯡꯉꯤ? ꯃꯁꯤ ꯇꯁꯦꯡꯅ ꯃꯗꯨ KSAꯅ ꯍꯥꯏꯕ ꯑꯣꯏꯔꯒꯗꯤ ꯃꯗꯨ ꯃꯤꯇꯤꯡꯗꯣ ꯑꯩ ꯏꯁꯥꯃꯛ ꯌꯥꯎꯖꯔꯤꯕꯅꯤ꯫ ꯑꯗꯣ ꯇꯁꯦꯡꯅ ꯍꯥꯏꯔꯕꯗ ꯑꯩꯈꯣꯏꯅ ꯃꯤꯇꯤꯡꯁꯦ ꯁꯤꯟꯖꯔꯀꯥꯟꯗ, ꯉꯔꯥꯡꯁꯦ ꯑꯩꯈꯣꯏ ꯃꯤꯇꯤꯡꯁꯦ ꯁꯤꯟꯖꯔꯒ ꯃꯗꯨꯗ ꯕꯣꯔꯗꯀꯤ ꯁꯦꯀ꯭ꯔꯦꯇꯔꯤ ꯑꯃꯁꯨꯡ ꯀꯟꯇ꯭ꯔꯣꯂꯔ ꯑꯩꯈꯣꯏꯅ ꯀꯧꯖꯕꯅꯤ꯫ ꯃꯐꯝ ꯑꯗꯨꯗ, ꯍꯥꯏꯗꯤ ꯑꯩꯈꯣꯏꯅ ꯀꯧꯔꯤꯁꯦ ꯑꯁꯤꯒꯨꯝꯕ ꯑꯩꯈꯣꯏꯗ ꯊꯥꯖꯗꯕꯒꯤ ꯑꯣꯖꯥ ꯃꯌꯥꯝꯗ, ꯑꯣꯖꯥ ꯑꯃꯅ ꯆꯥꯛ ꯆꯥꯒꯤꯡ ꯑꯃꯅ ꯆꯦꯡ ꯆꯦꯡꯀꯣꯛ ꯃꯌꯥꯝ ꯃꯥꯡꯊꯣꯛꯄꯒꯤ ꯊꯕꯛ ꯇꯧꯔꯤꯁꯦ, ꯃꯁꯦ ꯃꯥ ꯃꯊꯟꯇ ꯃꯥꯡꯖꯔꯒꯁꯨ ꯑꯩꯈꯣꯏ ꯃꯌꯥꯝꯁꯤꯕꯨ ꯊꯥꯖꯗꯕꯒꯤ ꯋꯥꯐꯝ ꯑꯃ KSAꯅ ꯍꯥꯏꯔꯤꯕꯁꯦ, ꯃꯁꯦ ꯇꯁꯦꯡꯅ ꯀꯟꯇ꯭ꯔꯣꯂꯔ ꯑꯃꯁꯨꯡ ꯁꯦꯀ꯭ꯔꯦꯇꯔꯤꯅ ꯃꯁꯤꯒꯤ ꯊꯥꯖꯕꯁꯦ ꯑꯩꯈꯣꯏꯗ ꯑꯃꯨꯛꯇꯪ ꯄꯤꯕꯤꯌꯨ ꯍꯟꯅ꯫ ꯍꯥꯏꯗꯤ ꯄꯦꯄꯔꯗ ꯍꯥꯞꯈꯤꯕꯅꯤꯅ, ꯄꯦꯄꯔꯒꯤ ꯊ꯭ꯔꯨꯗ ꯑꯃꯨꯛꯇꯪ ꯃꯁꯤ ꯁꯨꯃꯥꯏꯅ ꯑꯩꯈꯣꯏ ꯑꯣꯖꯥꯁꯤꯡꯗ ꯊꯥꯖꯕ ꯂꯩꯖꯗꯕ ꯍꯥꯏꯕ, ꯊꯥꯖꯕ ꯂꯩꯇꯕ ꯍꯥꯏꯕꯗꯨ ꯂꯩꯖꯗꯦ꯫ ꯑꯃꯁꯨꯡ ꯑꯩꯈꯣꯏ ꯑꯣꯖꯥꯁꯤꯡꯗ ꯐꯨꯜ ꯀꯣꯟꯐꯤꯗꯦꯟꯁ ꯂꯩꯖꯩ꯫ ꯑꯗꯨ ꯃꯈꯥ ꯇꯥꯅ ꯆꯦ ꯌꯦꯡꯕꯤꯌꯨ ꯍꯥꯏꯕ ꯋꯥꯐꯝꯁꯤ ꯀꯟꯇ꯭ꯔꯣꯂꯔ ꯑꯃꯁꯨꯡ ꯁꯦꯀ꯭ꯔꯦꯇꯔꯤꯅ ꯍꯥꯏꯕꯤꯌꯨ, ꯃꯗꯨ ꯄꯦꯄꯔꯒꯤ ꯊꯣꯡꯗ ꯑꯃꯨꯛꯇꯪ ꯁꯦꯡꯗꯣꯛꯄꯤꯌꯨ ꯍꯥꯏꯗꯅ ꯑꯩꯈꯣꯏꯅ ꯀꯩꯅꯣ ꯇꯧꯖꯕꯅꯤ, ꯃꯣꯏꯗ ꯍꯥꯏꯖꯕꯅꯤ꯫ ꯑꯗꯣ ꯀꯟꯇ꯭ꯔꯣꯂꯔ ꯑꯃꯁꯨꯡ ꯁꯦꯀ꯭ꯔꯦꯇꯔꯤꯅ ꯉꯔꯥꯡꯁꯤ ꯃꯗꯨ ꯆꯞ ꯆꯥꯅ ꯑꯗꯨꯝ ꯑꯩꯈꯣꯏ ꯁꯨꯡꯁꯣꯏ ꯁꯣꯏꯗꯅ ꯍꯥꯏꯖꯒꯦ, ꯁꯨꯡꯁꯣꯏ ꯁꯣꯏꯗꯅ ꯑꯩꯈꯣꯏ ꯁꯦꯡꯗꯣꯛꯆꯒꯦ ꯍꯥꯏꯔꯒ ꯆꯠꯈꯤꯕꯅꯤ꯫ ꯃꯗꯨꯒꯤ ꯄꯥꯎꯗꯨ ꯐꯪꯉꯕ ꯃꯇꯨꯡꯗ ꯑꯩꯈꯣꯏ ꯃꯗꯨ ꯑꯩꯈꯣꯏꯒꯤ ꯄ꯭ꯔꯤꯟꯠ ꯑꯦꯟ ꯏꯂꯦꯛꯇ꯭ꯔꯣꯅꯤꯛꯁ ꯃꯦꯗꯤꯌꯥꯒꯤ ꯊꯣꯡꯗ ꯅꯠꯇ꯭ꯔꯒ ꯑꯩꯈꯣꯏꯒꯤ ꯈꯕꯔ ꯀꯥꯒꯖꯅꯆꯤꯡꯕꯗ ꯃꯗꯨꯒꯤ ꯄꯥꯎꯗꯨ ꯌꯥꯎꯔꯀꯥꯟꯗ ꯃꯗꯨ ꯌꯦꯡꯉꯒ ꯑꯩꯈꯣꯏ ꯆꯦ ꯌꯦꯡꯕ ꯍꯌꯦꯡꯁꯦ ꯂꯥꯛꯅꯁꯤ ꯍꯥꯏꯗꯅ ꯉꯔꯥꯡꯁꯦ ꯑꯩꯈꯣꯏ ꯗꯤꯁꯤꯖꯟ ꯂꯧꯖꯕꯅꯤ꯫ ꯑꯗꯣ ꯇꯁꯦꯡꯅ ꯉꯁꯤꯒꯤ ꯄꯦꯄꯔ ꯄꯥꯔꯨꯕ, ꯑꯗꯒꯤ ꯑꯩꯈꯣꯏꯒꯤ ꯄꯥꯎ ꯅꯨꯡ, ꯏꯝꯄꯦꯛꯀꯤ, ISTVꯒꯤ ꯄꯥꯎ ꯅꯨꯡ ꯇꯥꯕ ꯃꯇꯝꯗ ꯃꯗꯨꯒꯤ ꯄꯣꯠꯇꯣ ꯑꯃꯠꯇ ꯌꯥꯎꯔꯛꯇ꯭ꯔꯦ꯫ ꯌꯥꯎꯔꯛꯇꯕꯗꯒꯤ ꯉꯁꯤ ꯑꯩꯈꯣꯏ ꯑꯃꯨꯛ ꯂꯥꯛꯆꯩ꯫ ꯑꯗꯨꯒꯤ ꯃꯊꯛꯇ, ꯌꯥꯎꯔꯛꯇꯕꯗꯨꯒꯤ ꯃꯊꯛꯇ ꯉꯁꯤꯁꯨ ꯑꯃꯨꯛ ꯑꯩꯈꯣꯏꯒꯤ ꯄ꯭ꯔꯦꯁꯀꯤ, ꯄ꯭ꯔꯤꯟꯠꯀꯤ ꯀꯩꯅꯣꯁꯤꯡꯁꯤꯗ ꯑꯩꯈꯣꯏꯒꯤ ꯏꯅꯥꯎꯁꯤꯡ ꯍꯥꯏꯖꯕ ꯇꯥꯔꯦ, KSAꯒꯤ ꯑꯉꯥꯡꯁꯤꯡ ꯑꯁꯤꯅ ꯇꯁꯦꯡꯅ ꯉꯔꯥꯡ ꯁꯤꯜꯂꯤꯕ ꯃꯤꯇꯤꯡꯗꯨ ꯁꯦꯀ꯭ꯔꯦꯇꯔꯤꯒ ꯂꯧꯇꯨꯅꯔꯒ ꯁꯤꯟꯕꯅꯤ ꯍꯥꯏꯕꯒꯤ ꯕ꯭ꯂꯦꯝ ꯑꯃ ꯇꯧꯁꯜꯂꯛꯄ꯫ ꯃꯗꯨꯗꯤ ꯍꯥꯟꯅ ꯁꯣꯛꯇꯅ ꯂꯩꯔꯤꯕ, ꯅꯨꯡꯉꯥꯏꯇꯗꯅ ꯂꯩꯔꯤꯕꯗꯨꯗ ꯑꯃꯨꯛꯀ ꯍꯦꯟꯅ ꯑꯩꯈꯣꯏꯒꯤ ꯑꯆꯥꯛꯄ ꯃꯩꯗ ꯘꯤ ꯍꯩꯕꯒ ꯆꯞ ꯃꯥꯟꯅꯩ꯫ ꯑꯗꯒꯤ ꯑꯃꯔꯣꯝꯗꯅ ꯑꯃꯨꯛ ꯄ꯭ꯔꯥꯏꯚꯦꯠ ꯁ꯭ꯀꯨꯜꯒꯤ ꯑꯣꯖꯥ ꯑꯣꯏꯔꯒꯁꯨ ꯃꯗꯨ ꯑꯩꯈꯣꯏꯒꯤ ꯃꯥꯒꯤ ꯄ꯭ꯔꯤꯟꯁꯤꯄꯥꯜꯗꯨꯗ ꯍꯥꯏꯔꯒ ꯊꯕꯛ ꯂꯧꯊꯣꯛꯄ ꯌꯥꯏ, ꯆꯦ ꯌꯦꯡꯗ꯭ꯔꯒꯗꯤ ꯀ ꯍꯥꯏꯕꯅꯆꯤꯡꯕ ꯁꯤꯡꯅꯕꯒꯤ ꯃꯑꯣꯡ ꯑꯣꯏꯅ ꯆꯪꯁꯤꯜꯂꯛꯄ ꯍꯥꯏꯖꯕ ꯇꯥꯔꯦ꯫ ꯃꯁꯤ ꯑꯉꯥꯡꯅꯤ ꯈꯪꯗꯗꯅ ꯇꯧꯔꯤꯕꯅꯤ ꯍꯥꯏꯅ ꯑꯩꯈꯣꯏ ꯃꯌꯥꯝ ꯂꯧꯔꯒꯁꯨ ꯃꯁꯤ ꯋꯥꯔꯜ ꯋꯥꯏꯗ ꯑꯣꯏꯔꯕꯅꯤ꯫ ꯇꯁꯦꯡꯅ ꯍꯥꯏꯔꯕꯗ ꯌꯨꯇ꯭ꯌꯨꯕꯇ, ꯑꯗꯒꯤ ꯄꯦꯄꯔꯗ, ꯑꯗꯒꯤ ꯅꯦꯁꯅꯦꯜꯒꯤ, ꯏꯟꯇꯔꯅꯦꯁꯅꯦꯜ ꯀꯩꯅꯣꯁꯤꯡꯗ ꯂꯣꯏꯅ ꯃꯁꯤ ꯀꯩꯅꯣ ꯇꯧꯔꯕꯅꯦꯕ꯫ ꯑꯗꯨ ꯑꯣꯏꯇꯥꯔꯗꯤ ꯆꯦ ꯌꯦꯡꯉꯤꯕ ꯌꯥꯎꯔꯤꯕ ꯑꯣꯖꯥꯁꯤꯡꯁꯦ ꯃꯣꯏꯅ ꯀꯔꯤ ꯑꯣꯏꯅ ꯎꯔꯕꯖꯥꯠꯅꯣ ꯍꯥꯏꯕꯒꯤ ꯄꯣꯠꯇꯨꯅꯦ ꯑꯩꯈꯣꯏꯅ ꯂꯥꯛꯆꯔꯤꯕꯁꯦ꯫ ꯑꯗꯨꯅ ꯃꯗꯨꯒꯤ ꯀ꯭ꯂꯦꯔꯤꯐꯤꯀꯦꯁꯟ ꯑꯃ, ꯃꯗꯨ ꯑꯩꯈꯣꯏ ꯁꯣꯏꯗꯅ ꯍꯥꯞꯆꯈꯤꯕꯅꯤ ꯍꯥꯏꯕꯒꯤ ꯌꯥꯝꯅ ꯃꯣꯏꯅ ꯁꯦꯡꯅ, ꯌꯥꯝꯅ ꯁꯥꯇ꯭ꯔ ꯑꯃ ꯑꯣꯏꯕꯒꯤ ꯋꯥꯈꯜꯗ ꯑꯣꯖꯥꯗ ꯃꯗꯨꯒꯤ ꯑꯦꯄꯣꯂꯣꯖꯤ ꯃꯆꯥ ꯑꯃ ꯇꯧꯔꯒꯗꯤ ꯑꯩꯈꯣꯏ ꯈꯨꯗꯛꯇꯒꯤ ꯑꯗꯨꯝ ꯆꯦ ꯌꯦꯡꯕ ꯌꯥꯎꯖꯕ ꯌꯥꯏ꯫ ꯆꯦ ꯌꯦꯡꯕ ꯇꯁꯦꯡꯅ ꯍꯥꯏꯔꯀꯥꯟꯗ ꯑꯩꯈꯣꯏꯒꯤ ꯑꯣꯖꯥꯁꯤꯡꯅ ꯈꯟꯕꯤꯔꯤꯕꯁꯤ KSAꯅ ꯑꯁꯣꯏꯕ ꯑꯃꯈꯛ, ꯃꯔꯥꯜ ꯂꯪꯖꯕ ꯑꯃꯈꯛ ꯂꯩꯔꯦ, ꯑꯗꯨ ꯈꯤꯇꯪ ꯁꯦꯡꯗꯣꯛꯃꯤꯟꯅꯁꯤ ꯍꯥꯏꯕ ꯋꯥꯐꯝꯗꯨꯅꯤ꯫ ꯁꯦꯡꯗꯣꯛꯃꯤꯟꯅꯁꯤ ꯍꯥꯏꯕꯅꯤ꯫ ꯇꯥꯃꯣ, ꯃꯁꯤ ꯑꯩꯈꯣꯏꯒꯤ ꯁꯤꯒꯤ ꯋꯥꯐꯝꯁꯤ ꯌꯥꯝꯅ ꯑꯋꯥꯏ ꯑꯈꯨꯝ ꯇꯧꯅꯕꯒꯤ ꯋꯥꯐꯝꯗꯤ ꯂꯩꯖꯗ꯭ꯔꯦ ꯑꯃꯔꯣꯝꯗ꯫ ꯑꯗꯨꯃꯛꯄꯨ ꯌꯦꯡꯕ ꯌꯥꯔꯤꯗꯤ ꯁꯤꯒꯤ ꯋꯥꯈꯜ ꯅꯥꯀꯟꯗ ꯊꯝꯃꯒ KSAꯅ ꯃꯔꯥꯜ ꯂꯩꯕꯁꯤꯡ ꯃꯇꯤꯛ ꯆꯥꯕ ꯗꯟꯗꯤ ꯄꯤꯗ꯭ꯔꯤꯉꯩ ꯑꯩꯈꯣꯏ ꯕꯟ ꯇꯧꯅꯤ, ꯑꯗꯨꯒ ꯀꯔꯤ ꯍꯥꯏꯇꯥꯔꯦ, ꯃꯍꯩꯔꯣꯏꯒꯤ ꯁ꯭ꯀꯨꯜꯁꯤꯡꯒꯤ ꯑꯀꯣꯏꯕꯗ ꯀꯔꯐ꯭ꯌꯨ ꯊꯝꯅꯤ ꯀꯥꯏꯅ ꯃꯣꯏꯒꯤ ꯑꯃ ꯑꯦꯖꯤꯇꯦꯁꯟ ꯑꯃ ꯇꯧꯅꯤ ꯍꯥꯏꯕꯒꯤ ꯋꯥꯐꯝ ꯑꯃꯗꯤ ꯂꯩ꯫ ꯑꯗꯨ ꯑꯃꯨꯛꯁꯨ ꯌꯥꯅꯕꯒꯨꯝꯕꯒꯤ ꯍꯦꯛ ꯃꯃꯥꯡꯒꯤ ꯍꯧꯖꯤꯛ ꯍꯧꯖꯤꯛ ꯂꯩꯔꯤꯕ CMꯅꯁꯨ ꯕꯟ ꯇꯧꯗ꯭ꯔꯤꯉꯩꯗ ꯍꯥꯟꯅ ꯈꯟꯅꯁꯦ ꯍꯥꯏꯕ ꯋꯥꯐꯝ ꯑꯃꯁꯨ ꯐꯣꯡꯗꯣꯛꯄ ꯂꯩꯀꯣ꯫ ꯑꯅꯤꯁꯤ ꯌꯦꯡꯀꯥꯟꯗ ꯕꯟꯁꯤ ꯇꯧꯒꯅꯤ ꯍꯥꯏꯗꯅ ꯇꯧꯔꯒꯗꯤ ꯑꯩꯈꯣꯏꯒꯤ ꯑꯣꯊꯣꯔꯤꯇꯤꯅ, ꯆꯤꯐ ꯃꯤꯅꯤꯁꯇꯔ ꯅꯠꯇ꯭ꯔꯒ ꯂꯩꯉꯥꯛꯅ ꯀꯧꯔꯀꯥꯟꯗ ꯋꯥꯔꯣꯏꯁꯤꯟ ꯑꯃ ꯄꯨꯔꯛꯅꯕꯒꯤ ꯃꯇꯥꯡ ꯑꯃ ꯍꯥꯟꯅ ꯑꯦꯗꯚꯥꯟꯇꯦꯖ ꯂꯧꯕꯒꯤ ꯃꯑꯣꯡ ꯑꯃ ꯃꯥꯟꯕꯒꯨꯝ ꯑꯃ ꯂꯩ꯫ ꯇꯥꯃꯣ, ꯃꯁꯤ ꯀꯔꯤ ꯍꯥꯏꯕꯤꯅꯤꯡꯉꯤ ꯃꯁꯤ? ꯑꯩꯈꯣꯏꯒꯤ ꯉꯁꯥꯏꯒꯤ ꯕꯣꯁꯦꯝꯒꯤ ꯁꯤ ꯋꯥꯊꯣꯛꯁꯤꯗ ꯁꯦꯀ꯭ꯔꯦꯇꯔꯤ ꯅꯠꯇ꯭ꯔꯒꯅ ꯆꯤꯌꯥꯔꯃꯦꯟ ꯑꯣꯔ ꯅꯠꯇ꯭ꯔꯒꯅ ꯑꯦꯛꯖꯥꯝ ꯀꯟꯇ꯭ꯔꯣꯂꯔꯁꯤ ꯃꯔꯥꯜ ꯂꯩꯔꯦꯅ ꯑꯩꯈꯣꯏꯅ ꯍꯧꯖꯤꯛ ꯍꯦꯛꯇ ꯍꯥꯏꯕ ꯌꯥꯔꯣꯏ꯫ ꯐꯖꯅ ꯏꯟꯀ꯭ꯋꯥꯔꯤ ꯑꯃ ꯇꯧꯔꯀꯥꯟꯗꯨꯗ ꯉꯁꯥꯏꯒꯤ ꯃꯥꯁꯤ ꯂꯥꯜꯂꯦꯅ ꯄꯨꯊꯣꯛꯀꯗꯣꯏꯅꯤ꯫ ꯑꯗꯨ ꯅꯠꯇꯅ ꯍꯦꯛꯇ ꯃꯤ ꯑꯃꯕꯨ ꯆꯪꯍꯥꯠ ꯍꯥꯠꯄ, ꯑꯗꯒꯤꯗꯤ ꯃꯤ ꯑꯃꯕꯨ ꯍꯦꯛꯇ ꯈꯨꯗꯛꯇ ꯊꯥꯡꯗꯣꯛꯄ ꯒꯥꯏꯗꯨꯗꯤ, ꯑꯗꯨꯗꯤ ꯍꯧꯖꯤꯛꯀꯤ ꯃꯇꯝꯗ ꯈꯤꯇꯪ ꯆꯥꯟꯅꯕ ꯋꯥꯠꯄ꯭ꯔꯥ ꯍꯥꯏꯅ ꯈꯜꯂꯤ꯫ ꯋꯥꯔꯁꯨ ꯋꯥꯅ ꯅꯨꯃꯤꯠ 7 ꯅꯤꯄꯥꯟꯗ ꯉꯥꯏꯅꯔꯀꯥꯟꯗꯨꯗ ꯀꯔꯤ ꯂꯩꯒꯦ ꯑꯗꯨ ꯌꯦꯡꯉꯀꯥꯟꯗ ꯇꯧꯒꯗꯕꯅꯤ꯫ ꯒꯚꯔꯟꯃꯦꯟꯠꯅ ꯁꯤꯗ ꯃꯣꯏꯅ ꯍꯥꯏꯕ ꯃꯇꯨꯡ ꯏꯟꯅ ꯇꯥꯕꯗꯒꯤ ꯈꯨꯗꯛꯇ ꯌꯥꯝ ꯊꯨꯅ ꯑꯦꯛꯁꯟ ꯂꯧꯔꯤꯕꯅꯤ, ꯀꯃꯤꯇꯤ ꯑꯃ ꯁꯦꯝꯃꯤꯅꯤ꯫ ꯃꯅꯤꯄꯨꯔ ꯂꯩꯉꯥꯛꯀꯤ ꯗꯦꯄꯨꯇꯤ ꯁꯦꯀ꯭ꯔꯦꯇꯔꯤ ꯑꯃꯅ ꯑꯩꯈꯣꯏꯒꯤ ꯆꯤꯌꯥꯔꯃꯦꯟ ꯑꯣꯏꯔꯒ ꯑꯩꯈꯣꯏꯒꯤ ꯕꯣꯔꯗꯀꯤ ꯍꯥꯟꯅꯒꯤ ꯑꯩꯈꯣꯏ ꯀꯩꯅꯣ, ꯑꯩꯈꯣꯏꯒꯤ, ꯍꯣꯏ, ꯑꯣꯏꯔꯝꯕ ꯑꯩꯈꯣꯏꯒꯤ ꯇꯥꯃꯣ ꯅꯟꯗꯀꯨꯃꯥꯔ ꯃꯥ ꯌꯥꯎꯔꯦ, ꯑꯗꯩ ꯑꯇꯣꯞꯄ ꯃꯤ ꯑꯃ ꯌꯥꯎꯔꯦ꯫ ꯌꯥꯎꯔꯒ ꯍꯧꯖꯤꯛ ꯋꯥꯊꯣꯛꯁꯤ ꯊꯤꯖꯤꯟꯅꯕ ꯍꯥꯏꯅ ꯅꯨꯃꯤꯠ 7ꯅꯤ ꯃꯅꯨꯡꯗ ꯔꯤꯄꯣꯔꯠ ꯑꯃ ꯄꯤꯈꯠꯂꯣꯅ ꯊꯤꯖꯤꯟꯕ ꯍꯧꯔꯕ ꯄꯣꯠ ꯑꯃꯅꯤ꯫ ꯑꯗꯨ ꯑꯣꯏꯔꯒꯗꯤ KSAꯁꯨ ꯃꯣꯏꯅ ꯕꯟ ꯇꯧꯅꯤ, ꯕ꯭ꯂꯣꯀꯦꯠ ꯇꯧꯅꯤ ꯍꯥꯏꯕꯗꯨꯗꯤ ꯑꯩꯗꯤ ꯃꯗꯨ ꯃꯇꯥꯡ ꯆꯥꯐꯥꯠꯇ꯭ꯔꯦꯅ ꯈꯜꯂꯤ꯫ ꯑꯩꯈꯣꯏꯒꯤ ꯃꯗꯨꯒꯤꯗꯨ ꯈꯣꯡꯖꯪꯗꯨ ꯍꯟꯗꯣꯛꯄ ꯑꯗꯨꯝ ꯌꯥꯔꯦꯅ ꯈꯜꯂꯤ꯫ ꯑꯗꯨ ꯒꯚꯔꯟꯃꯦꯟꯠꯅ ꯃꯣꯏ ꯋꯥꯐꯝꯗꯨ ꯇꯥꯔꯦ, ꯇꯥꯕꯒ ꯂꯣꯏꯅꯅ ꯃꯗꯨ ꯏꯟꯀ꯭ꯋꯥꯔꯤ ꯍꯧꯔꯦ꯫ ꯑꯗꯣ ꯏꯟꯀ꯭ꯋꯥꯔꯤꯗꯨꯗ ꯃꯣꯏ ꯌꯥꯎꯕꯤꯔꯣ, ꯑꯗꯨꯒ ꯉꯁꯥꯏꯒꯤ ꯃꯣꯏꯅ ꯐꯪꯉꯤꯕ ꯐꯦꯛ ꯐꯥꯏꯟꯗꯤꯡ ꯃꯌꯥꯝꯁꯤꯡꯗꯣ ꯏꯟꯀ꯭ꯋꯥꯔꯤꯒꯤ ꯇꯤꯝꯗꯨꯗ ꯊꯝꯕꯤꯔꯣ꯫ ꯑꯗꯨ ꯑꯣꯏꯔꯒꯗꯤ ꯃꯔꯥꯜ ꯂꯩꯕ ꯃꯤꯁꯤꯡꯗꯣ ꯄꯨꯊꯣꯛꯄꯗ ꯍꯦꯟꯅ ꯅꯨꯡꯉꯥꯏꯔꯅꯦꯅ ꯈꯜꯂꯤ꯫ ꯑꯗꯒꯤꯗꯤ ꯁꯤꯃ ꯂꯩꯔꯦ꯫ ꯑꯗꯒꯤꯗꯤ ꯑꯇꯣꯞꯄ ꯉꯁꯥꯏꯒꯤ ꯑꯣꯖꯥꯈꯩꯅ ꯉꯁꯥꯏ ꯍꯥꯏꯕꯤꯕꯗꯨꯗ ꯑꯩꯈꯣꯏꯁꯨ ꯅꯨꯡꯉꯥꯏꯇꯦ꯫ KSAꯅ ꯍꯦꯟꯖꯟꯕ ꯋꯥꯍꯩ ꯋꯥꯇꯥ ꯈꯔ ꯌꯥꯎꯕꯗꯣ, ꯑꯗꯣ KSAꯒꯤ ꯀꯥꯡꯕꯨꯗꯨ ꯑꯝꯇꯪ ꯌꯥꯎꯔꯝꯃꯒꯗꯤ ꯌꯥꯝ ꯐꯒꯗꯕꯅꯤ꯫ ꯑꯗꯨꯒ ꯗꯤꯐꯦꯟ ꯇꯧꯕꯗꯤ ꯅꯠꯇꯦ꯫ KSAꯁꯤꯡꯅ ꯃꯣꯏꯅ ꯆꯪꯁꯤꯜꯂꯛꯏꯕꯁꯤꯁꯨ ꯑꯩꯈꯣꯏꯒꯤ ꯑꯔꯥꯟꯕ ꯈꯣꯡꯖꯪꯗꯤ ꯅꯠꯇꯦ꯫ ꯃꯌꯥꯝꯒꯤ ꯈꯨꯟꯅꯥꯏꯁꯤꯒꯤ ꯃꯥꯡꯒꯗꯕ ꯈꯨꯟꯅꯥꯏꯁꯤ ꯀꯟꯅꯕꯒꯤꯗꯃꯛꯇ ꯑꯩꯈꯣꯏꯒꯤ ꯃꯥ ꯆꯪꯁꯤꯜꯂꯛꯄ ꯈꯣꯡꯖꯪꯅꯤ꯫ ꯑꯗꯣ ꯃꯣꯏꯅ ꯑꯀꯟꯕ ꯋꯥꯍꯩ ꯋꯥꯇꯥ ꯍꯥꯏꯕꯗꯨꯗꯤ ꯇꯧꯍꯩꯗꯦ ꯑꯣꯖꯥꯁꯤꯡꯗ, ꯑꯗꯨꯗꯤ ꯍꯥꯏꯍꯟꯅꯤꯡꯗꯦ꯫ ꯑꯗꯣ ꯉꯔꯥꯡ ꯃꯣꯏꯅ ꯑꯩꯈꯣꯏꯒꯤ ꯑꯀꯣꯟꯕꯗ ꯉꯔꯥꯡ ꯃꯣꯏꯅ ꯄ꯭ꯔꯦꯁ ꯃꯤꯠ ꯇꯧꯔꯒ ꯍꯥꯏꯔꯛꯏꯕ ꯃꯌꯥꯝꯁꯤꯡꯗꯤ ꯑꯣꯖꯥ ꯃꯌꯥꯝꯗꯨꯅ ꯑꯥꯗ ꯉꯁꯥꯏꯒꯤ ꯐꯝꯃꯦ, ꯃꯤꯇꯤꯡ ꯑꯃ ꯇꯧꯔꯦ, ꯇꯧꯔꯀꯥꯟꯗ ꯄꯩꯈꯥ ꯆꯦ ꯌꯦꯡꯕ ꯂꯦꯞꯄꯅꯦꯅ ꯋꯥꯔꯦꯞ ꯑꯃ ꯂꯧꯔꯀꯥꯟꯗ ꯂꯩꯕ ꯄꯣꯠꯇꯨꯗ ꯃꯣꯏꯁꯤ ꯈꯔ ꯅꯨꯡꯉꯥꯏꯔꯝꯃꯣꯏꯅ ꯈꯜꯂꯤ꯫ ꯑꯩꯈꯣꯏ ꯑꯉꯥꯡ ꯉꯥꯛꯇꯅꯤꯀꯣ, ꯅꯧꯔꯤ ꯉꯥꯛꯇꯅꯤ, ꯅꯨꯡꯉꯥꯏꯔꯝꯃꯣꯏ, ꯄꯦꯜꯂꯝꯃꯣꯏꯅ ꯈꯜꯂꯤ꯫ ꯑꯩꯈꯣꯏꯅ ꯑꯣꯖꯥ ꯃꯌꯥꯝꯗꯨ ꯆꯦ ꯌꯦꯡꯕ ꯂꯦꯞꯄꯤꯌꯨ ꯍꯥꯏꯕꯁꯨ ꯅꯠꯇꯦ, ꯃꯣꯏꯅ ꯂꯦꯞꯄꯒ ꯄ꯭ꯔꯣꯇꯦꯁ ꯇꯧꯔꯛꯑꯒꯗꯤ ꯉꯁꯥꯏꯒꯤ ꯑꯔꯥꯟꯕ ꯇꯧꯔꯤꯗꯨ ꯑꯩꯈꯣꯏ ꯀꯟꯈꯠꯂꯒ ꯊꯝꯕꯒꯤ ꯃꯑꯣꯡ ꯑꯃ ꯃꯣꯏꯒꯤ ꯋꯥꯈꯜꯗ ꯂꯧꯖꯔꯝꯒꯗ꯭ꯔꯥ ꯍꯥꯏꯅ ꯈꯜꯂꯦꯕ꯫ ꯃꯗꯨꯒꯤꯗꯣ ꯑꯩ ꯃꯗꯨꯁꯨ ꯍꯟꯗꯣꯛꯄꯤꯔꯣ꯫ ꯍꯧꯖꯤꯛꯇꯤ ꯕꯟꯁꯨ ꯇꯧꯕꯤꯔꯣ꯫ ꯑꯗꯨꯒ ꯉꯁꯥꯏꯒꯤ ꯄꯕ꯭ꯂꯤꯛ ꯀꯥꯔꯐ꯭ꯌꯨ ꯇꯧꯅꯤ, ꯑꯩꯈꯣꯏ ꯀꯩꯅꯣꯒꯤ ꯏꯟꯁꯇꯤꯇ꯭ꯌꯨꯁꯟ ꯃꯌꯥꯝꯒꯤ ꯀꯩꯅꯣꯒꯤ ꯑꯩꯈꯣꯏꯒꯤ ꯑꯀꯣꯏꯕꯗ ꯀꯩꯅꯣꯅꯤ, ꯏꯗꯨꯀꯦꯁꯟꯒꯤꯅꯤꯀꯣ꯫ ꯑꯗꯣ ꯑꯀꯣꯏꯕꯗ ꯇꯧꯅꯤ ꯍꯥꯏꯕꯁꯨ ꯇꯧꯕꯤꯔꯣ꯫ ꯑꯣꯖꯥꯒꯤ ꯈꯣꯡꯖꯪꯁꯨ ꯍꯟꯗꯣꯛꯄꯤꯔꯣ꯫ ꯏꯟꯀ꯭ꯋꯥꯔꯤꯗꯨꯗꯤ ꯃꯅꯤꯄꯨꯔ ꯒꯚꯔꯟꯃꯦꯟꯠꯅ ꯄꯨꯊꯣꯛꯏꯕ ꯏꯟꯀ꯭ꯋꯥꯔꯤꯗꯣ ꯑꯗꯨꯅ ꯑꯆꯨꯝꯕ ꯑꯣꯏꯅ ꯄꯨꯊꯣꯛꯑꯀꯥꯟꯗꯨꯗ ꯑꯩꯈꯣꯏ ꯊꯕꯛ ꯇꯧꯃꯤꯟꯅꯁꯦꯅ ꯑꯩ ꯍꯥꯏꯖꯅꯤꯡꯉꯤ꯫ ꯑꯗꯨꯒ ꯑꯩꯅ ꯍꯥꯏꯖꯅꯤꯡꯕ ꯑꯃꯈꯛ ꯂꯩꯌꯦ꯫ ꯉꯁꯥꯏꯒꯤ ꯑꯣꯖꯥꯅ ꯆꯦ ꯌꯦꯡꯕꯗ ꯑꯔꯥꯟꯕ ꯇꯧꯏ ꯍꯥꯏꯕ ꯄꯣꯠꯇꯣ, ꯑꯗꯨ ꯈꯛꯇꯪ ꯑꯩꯈꯣꯏꯅ ꯏꯟꯀ꯭ꯋꯥꯏꯔꯤ ꯇꯧꯗꯣꯏꯁꯤ ꯃꯔꯝ ꯀꯔꯤꯒꯤꯅꯣ ꯁꯤꯅꯤꯗ꯫ ꯀꯣꯏꯁꯟ ꯄꯥꯛꯇꯛꯅꯅ ꯂꯥꯟꯕ ꯀꯣꯏꯁꯟ ꯃꯌꯥꯝꯗꯨꯒꯤ ꯃꯇꯥꯡꯗꯤ ꯀꯔꯤꯒꯤ ꯏꯟꯀ꯭ꯋꯥꯏꯔꯤꯁꯤꯗ ꯌꯥꯎꯔꯣꯏꯗꯣꯏꯅꯣ ꯁꯤꯅꯤꯗ꯫ ꯑꯗꯨꯁꯨ ꯄꯨꯊꯣꯛꯄꯤꯔꯝꯃꯨ ꯁꯤꯅꯤ꯫ ꯑꯗꯨꯁꯨ ꯇꯥꯔꯝ ꯑꯦꯟ ꯀꯟꯗꯤꯁꯟꯗ ꯌꯥꯎꯍꯟꯕꯤꯔꯝꯃꯣꯕ꯫ ꯑꯆꯨꯝꯕ ꯇꯧꯁꯤ, ꯃꯇꯨꯡꯗ ꯇꯧꯁꯤ ꯍꯥꯏꯇꯥꯔꯒꯗꯤ꯫ Then ꯑꯗꯒꯤꯗꯤ ꯄꯨꯡ 2 ꯋꯥꯠꯂꯤꯉꯩꯗ ꯀꯣꯏꯁꯟ ꯂꯤꯛ ꯑꯣꯏꯔꯤꯕ, 3 ꯋꯥꯠꯂꯤꯉꯩꯗ ꯀꯣꯏꯁꯟ ꯂꯤꯛ ꯑꯣꯏꯔꯤꯁꯦ, ꯋꯥꯆꯞꯇ ꯊꯥꯅꯔꯒ ꯀꯣꯏꯁꯟ ꯂꯤꯛ ꯑꯣꯏꯅꯔꯤꯁꯦ, ꯃꯁꯤ ꯃꯇꯨꯡꯗ ꯊꯣꯛꯇꯅꯕꯁꯤ ꯀꯔꯤꯅꯣ ꯁꯖꯦꯁꯟ ꯑꯝꯇꯪꯗꯤ ꯑꯈꯪ ꯑꯍꯩꯁꯤꯡꯗꯨꯗꯒꯤ ꯂꯧꯍꯟꯁꯤꯗꯅ꯫ ꯑꯗꯩ ꯃꯔꯛꯁꯤꯗ ꯇꯥꯃꯣ, ꯅꯍꯥꯟꯒꯤꯗꯨꯁꯨ ꯄꯨꯡ 9ꯗ ꯍꯧꯒꯗꯕꯗꯣ 8:30ꯗꯒꯤ ꯐꯝ ꯂꯩꯔꯝꯃꯦ ꯍꯥꯏꯕ ꯋꯥꯐꯝ ꯑꯃꯁꯨ, ꯃꯔꯥꯜ ꯁꯤꯕ ꯑꯣꯏꯒꯗ꯭ꯔꯥ ꯑꯣꯏꯔꯣꯏꯗ꯭ꯔꯥ ꯃꯗꯨꯗꯤ ꯈꯪꯗ꯭ꯔꯦꯀꯣ꯫ ꯑꯗꯨ ꯋꯥꯐꯝ ꯑꯃꯁꯨ ꯄꯜꯂꯤꯕ ꯇꯥꯃꯣ꯫ ꯑꯣꯖꯥꯈꯩꯅꯁꯨ ꯑꯃꯅꯤꯅꯁꯨ ꯑꯗꯨꯝ ꯁꯤꯒꯤ ꯃꯇꯥꯡꯁꯤꯗꯤ ꯑꯩ ꯀꯔꯤꯒꯨꯝꯕ ꯑꯝꯇ ꯍꯥꯏꯖꯒꯦ꯫ ꯆꯦ ꯌꯦꯡꯕꯁꯤ ꯇꯁꯦꯡꯅ ꯍꯥꯏꯔꯒꯗꯤ, ꯍꯣꯏ, ꯕꯣꯔꯗ ꯑꯣꯐ ꯁꯦꯀꯦꯟꯗꯔꯤꯒꯤ ꯅꯣꯇꯤꯐꯤꯀꯦꯁꯟꯗ ꯅꯠꯇ꯭ꯔꯒ ꯀꯩꯅꯣꯗ ꯄꯨꯡ 9ꯗꯒꯤ ꯍꯧꯕ ꯑꯗꯨ ꯇꯧꯕ ꯍꯥꯏꯕꯒꯤ ꯋꯥꯅꯤ꯫ ꯑꯗꯨꯕꯨ ꯃꯁꯤ ꯗꯔꯀꯥꯔꯒꯤ ꯃꯇꯨꯡ ꯏꯟꯅ, ꯗꯔꯀꯥꯔꯒꯤ ꯃꯇꯨꯡ ꯏꯟꯅ ꯍꯥꯏꯕꯗꯤ, ꯑꯩꯅ ꯑꯣꯖꯥꯗꯨꯕꯨ ꯁꯧꯒꯠꯆꯕ ꯑꯃꯒꯤ ꯋꯥꯐꯝ ꯅꯠꯆꯗꯦꯀꯣ꯫ ꯇꯁꯦꯡꯅ ꯆꯦ ꯌꯦꯡꯕꯁꯤꯗꯤ ꯑꯩꯈꯣꯏ ꯄꯨꯡ 7ꯇ ꯐꯥꯎꯕ ꯉꯁꯥꯏꯒꯤ ꯍꯦꯗ ꯑꯦꯛꯖꯥꯃꯤꯅꯔꯗꯨꯒ ꯅꯠꯇ꯭ꯔꯒ ꯑꯩꯈꯣꯏꯒꯤ ꯑꯦꯁꯤꯁꯇꯦꯟꯗꯨꯒ, "ꯑꯩ ꯁꯨꯃꯥꯏꯅ ꯑꯣꯖꯥ ꯑꯩ ꯂꯥꯛꯆꯒꯦ, ꯑꯗꯨꯒ ꯆꯦ ꯑꯩꯗꯤ ꯊꯕꯛ ꯑꯊꯨꯕ ꯑꯃ ꯂꯩ, ꯑꯗꯨꯅ ꯑꯗꯨꯋꯥꯏ ꯌꯦꯡꯖꯒꯦ", ꯑꯗꯒꯤ ꯅꯨꯃꯤꯗꯥꯡ ꯐꯥꯎꯕ ꯑꯩꯈꯣꯏ ꯅꯨꯃꯤꯗꯥꯡ ꯕꯣꯔꯗꯅ ꯆꯥꯛꯀ ꯁꯤꯜꯂꯒ ꯅꯨꯃꯤꯗꯥꯡ ꯆꯦ ꯌꯦꯡꯕ ꯌꯥꯎꯈ꯭ꯔꯦꯕ ꯑꯣꯖꯥ꯫ ꯄꯨꯡ 9, 10, 11 ꯐꯥꯎ ꯆꯦ ꯌꯦꯡꯕ ꯌꯥꯎꯈ꯭ꯔꯦꯕ꯫ ꯑꯗꯣ ꯃꯗꯨꯒꯤ ꯃꯇꯝꯗꯨꯃꯗꯤ ꯇꯁꯦꯡꯅ ꯍꯥꯏꯔꯒꯗꯤ ꯃꯗꯨꯗꯤ ꯊꯣꯏꯅ ꯍꯦꯟꯅ ꯄ꯭ꯔꯣꯕ꯭ꯂꯦꯝ ꯅꯠꯇꯦꯅ ꯈꯜꯂꯤ꯫ ꯑꯗꯨꯕꯨ ꯃꯗꯨꯒꯤ ꯈꯨꯗꯣꯡꯆꯥꯕ ꯂꯧꯔꯒ ꯑꯣꯖꯥꯗꯨꯅ ꯑꯔꯥꯟꯕ ꯇꯧꯔꯝꯕꯗꯨꯗꯤ ꯃꯥ ꯂꯥꯜꯂꯤ꯫ ꯃꯗꯨꯃꯗꯤ ꯃꯥ ꯂꯥꯜꯂꯤ꯫ ꯇꯁꯦꯡꯅ ꯃꯔꯥꯟꯒꯤ ꯃꯇꯨꯡ ꯏꯟꯅ ꯃꯥ ꯗꯟꯗꯤ ꯐꯪꯁꯅꯨ꯫ ꯑꯩꯈꯣꯏꯒꯤ ꯑꯦꯛꯖꯥꯃꯤꯅꯔꯁ ꯋꯦꯜꯐꯤꯌꯥꯔ ꯑꯦꯁꯣꯁꯤꯌꯦꯁꯟꯅꯁꯨ ꯍꯥꯏꯔꯤꯁꯦ, ꯃꯔꯥꯟ ꯂꯩꯕ ꯑꯣꯖꯥꯗꯣ ꯃꯔꯥꯟꯒꯤ ꯃꯇꯨꯡ ꯏꯟꯅ ꯃꯥ ꯆꯩꯔꯥꯛ ꯐꯪꯖꯁꯅꯨ꯫ ꯑꯩꯈꯣꯏ ꯃꯉꯣꯟꯗ ꯀꯩꯁꯨ ꯀꯩꯅꯣ ꯇꯧꯕ ꯂꯩꯇꯦ꯫ ꯇꯧꯕꯇꯕꯨ ꯁꯥꯇ꯭ꯔꯁꯤꯡꯕꯨ ꯀꯔꯤꯗ ꯁꯣꯏꯈꯤꯒꯗꯒꯦ ꯈꯣꯠꯀꯗꯒꯦ ꯍꯥꯏꯗꯨꯅ ꯁꯦꯟꯅꯖꯔꯤꯕ ꯑꯃꯁꯨꯡ ꯃꯈꯣꯏꯕꯨ ꯂꯝꯖꯤꯡ ꯂꯝꯇꯥꯛꯄꯤꯔꯤꯕ ꯑꯣꯖꯥꯁꯤꯡ ꯄꯨꯝꯅꯃꯛ ꯍꯥꯃꯨꯛ ꯇꯩꯁꯟꯕꯗꯨꯗꯤ ꯃꯗꯨ ꯈꯛꯇꯪꯗꯤ ꯇꯧꯍꯟꯖꯅꯤꯡꯗꯦ ꯍꯥꯏꯕꯒꯤ ꯋꯥꯐꯝꯅꯤ꯫ ꯃꯗꯨ ꯉꯔꯥꯡꯃꯛ ꯑꯩꯈꯣꯏꯅ ꯁꯦꯡꯗꯣꯛꯄꯤꯌꯨ, ꯑꯗꯨ ꯇꯧꯕꯤꯌꯨ ꯍꯥꯏꯕꯗ ꯁꯦꯡꯗꯣꯛꯄꯒꯤ ꯃꯍꯨꯠꯇ ꯈꯕꯔꯁꯤꯗꯗꯤ ꯑꯣꯟꯅ ꯇꯩꯅꯕ ꯋꯥꯐꯝ ꯑꯣꯏꯅ ꯂꯥꯛꯄꯁꯤꯗ ꯉꯁꯤꯃꯛ ꯑꯩꯈꯣꯏ ꯑꯣꯖꯥ ꯂꯣꯏꯅꯃꯛꯇꯤ ꯂꯥꯛꯇ꯭ꯔꯦ꯫ ꯉꯁꯤꯃꯛ ꯑꯩꯈꯣꯏ ꯏꯁꯦꯡ ꯁꯦꯡꯅ ꯍꯥꯏꯔꯕꯗ ꯑꯩꯈꯣꯏ ꯄ꯭ꯔꯦꯁ ꯀ꯭ꯂꯕꯇ ꯑꯩꯈꯣꯏ ꯑꯣꯖꯥ ꯃꯌꯥꯝꯒꯤ ꯑꯣꯏꯕ ꯃꯤꯐꯝ ꯑꯃ ꯄꯥꯡꯊꯣꯛꯏ꯫ ꯃꯤꯐꯝꯗꯨ ꯇꯁꯦꯡꯅ ꯍꯥꯏꯔꯒꯗꯤ ꯑꯣꯜ ꯃꯅꯤꯄꯨꯔ ꯑꯩꯈꯣꯏꯒꯤ Recognized Private School Teachers Welfare Associationꯒꯤ ꯑꯩꯈꯣꯏ ꯊꯧ ꯄꯨꯕ ꯃꯤꯑꯣꯏ ꯑꯅꯤꯁꯨ ꯌꯥꯎꯔꯒ ꯑꯩꯈꯣꯏ ꯇꯤꯆꯔꯁ ꯀꯝꯃꯨꯅꯤꯇꯤꯒꯤ ꯁꯨꯝꯕ ꯀꯩꯅꯣꯝꯃ ꯂꯥꯛꯄꯅꯤꯅ ꯍꯥꯏꯗꯅ, ꯃꯣꯏꯗꯒꯤ ꯀꯩ ꯁꯖꯦꯁꯟ ꯂꯧꯁꯤꯒꯦ ꯍꯥꯏꯕꯅꯆꯤꯡꯕ ꯃꯗꯨꯒꯤ ꯀꯩꯅꯣꯒ ꯂꯣꯏꯅꯅ ꯑꯩꯈꯣꯏ ꯃꯤꯐꯝ ꯄꯥꯡꯊꯣꯛꯆꯩ꯫ ꯑꯗꯣ ꯃꯤꯐꯝ ꯄꯥꯡꯊꯣꯛꯑꯕ ꯃꯇꯨꯡꯗ ꯏꯖꯨꯀꯦꯁꯟ ꯃꯤꯅꯤꯁꯇꯔꯅ ꯑꯃꯨꯛꯇ ꯎꯅꯁꯤ ꯍꯥꯏꯗꯅ ꯑꯩꯈꯣꯏ ꯆꯠꯆꯔꯨꯏ꯫ ꯑꯗꯣ ꯏꯖꯨꯀꯦꯁꯟ ꯃꯤꯅꯤꯁꯇꯔ ꯌꯥꯝ ꯐꯖꯅ ꯍꯥꯏꯕꯤꯔꯛꯏ, ꯇꯁꯦꯡꯅ ꯁꯥꯇ꯭ꯔꯁꯤꯡꯁꯤꯅ ꯂꯥꯟꯈꯤꯕ ꯈꯣꯠꯈꯤꯕ, ꯑꯗꯒꯤ ꯁ꯭ꯇꯨꯗꯦꯟꯠꯁ ꯑꯣꯔꯒꯅꯥꯏꯖꯦꯁꯟꯁꯤꯡꯁꯤꯅ ꯀꯩꯅꯣ ꯇꯧꯕ ꯈꯣꯠꯄ ꯃꯌꯥꯝ ꯑꯃ ꯂꯥꯟꯈꯤꯕ, ꯁꯣꯏ ꯂꯥꯟꯈꯤꯕ ꯃꯌꯥꯝ ꯌꯥꯎꯔꯒꯁꯨ, ꯏꯖꯨꯀꯦꯁꯟ ꯃꯤꯅꯤꯁꯇꯔꯅ ꯍꯥꯏꯔꯛꯏꯁꯤ, ꯆꯦ ꯍꯌꯦꯡꯗꯒꯤ ꯆꯦ ꯌꯦꯡꯕꯤꯔꯣ ꯑꯣꯖꯥꯁꯤꯡ ꯄꯨꯝꯅꯃꯛ, ꯑꯩꯅ ꯀꯩꯅꯣ ꯇꯧꯖꯔꯒꯦ ꯍꯥꯏꯕ ꯋꯥꯐꯝ ꯊꯝꯕꯤꯍꯧꯋꯤ꯫ ꯑꯗꯨꯒꯤ ꯃꯇꯨꯡ ꯏꯟꯅ ꯑꯩꯈꯣꯏ ꯊꯣꯛꯂꯛꯄꯒ ꯃꯗꯨ ꯇꯥꯏꯃꯤꯡꯗꯣ ꯂꯩꯅꯗꯅ ꯑꯩꯈꯣꯏꯁꯦ ꯑꯃꯨꯛ ꯍꯧꯖꯤꯛ ꯁꯤ ꯂꯣꯏꯔꯒ ꯄꯨꯜꯂꯒ ꯃꯗꯨ ꯑꯩꯈꯣꯏ ꯄ꯭ꯔꯦꯁ ꯅꯣꯠ ꯊꯣꯛꯆꯒꯅꯤ꯫ ꯑꯝꯇ꯫ ꯌꯥꯝ ꯁꯦꯡꯅ ꯍꯥꯏꯔꯀꯥꯟꯗ ꯍꯌꯦꯡꯗꯒꯤ ꯆꯦ ꯌꯦꯡꯕ ꯍꯧꯔꯅꯤ꯫ ꯍꯌꯦꯡꯗꯒꯤ ꯆꯦ ꯌꯦꯡꯕꯁꯤ ꯍꯧꯕ ꯌꯥꯕꯒꯤ ꯄꯣꯁꯤꯕꯤꯂꯤꯇꯤ ꯂꯩ꯫ ꯌꯥꯝ ꯋꯥꯡꯅ ꯂꯩꯔꯦ꯫ ꯃꯗꯨ ꯇꯁꯦꯡꯅ ꯍꯧꯔꯅꯤ ꯍꯥꯏꯕꯗꯨꯃꯛꯇꯤ ꯑꯩꯅ ꯁꯦꯀ꯭ꯔꯦꯇꯔꯤ ꯑꯃ ꯑꯣꯏꯅ ꯍꯦꯛꯇ ꯍꯥꯏꯖꯕꯗꯨ ꯃꯗꯨ ꯃꯌꯥꯝ ꯀꯃꯤꯇꯤꯒꯤ ꯀꯩꯅꯣꯝꯃ ꯂꯩꯕꯅꯤꯅ, ꯃꯗꯨꯒꯤ ꯀꯩꯅꯣꯗꯨꯃꯗꯤ ꯗꯤꯁꯀꯁꯟ ꯑꯃ ꯂꯩꯈꯤꯒꯅꯤ꯫ ꯍꯧꯕꯒꯤ ꯀꯩꯅꯣꯗꯤ ꯂꯩꯔꯦꯕ, ꯄꯣꯁꯤꯕꯤꯂꯤꯇꯤ ꯂꯩꯔꯦꯕ꯫ ꯑꯗꯣ ꯌꯥꯝꯅ ꯂꯣꯏꯁꯤꯜꯂꯛꯄꯁꯦ ꯇꯥꯃꯣ, ꯑꯩꯈꯣꯏꯒꯤ ꯇꯥꯃꯣ ꯍꯦꯃꯟꯇꯗ ꯂꯥꯛꯆꯒꯦ꯫ ꯁꯨꯃꯥꯏꯅ ꯑꯦꯛꯖꯥꯃꯤꯅꯦꯁꯟ ꯈꯨꯗꯤꯡꯒꯤ ꯇꯥꯃꯣ, ꯕꯣꯔꯗꯀꯤꯁꯨ ꯍꯦꯛ ꯊꯣꯛꯄ, ꯀꯥꯎꯟꯁꯤꯜꯁꯨ ꯍꯦꯛ ꯊꯣꯛꯄ, ꯆꯍꯤ ꯈꯨꯗꯤꯡꯒꯤ ꯊꯣꯛꯑꯗꯤ ꯇꯥꯃꯣ, ꯃꯍꯩꯔꯣꯏ ꯈꯨꯟꯅꯥꯏ ꯑꯦꯖꯨꯀꯦꯁꯟ ꯁꯦꯛꯇꯔꯁꯤ ꯄꯨꯡꯃꯥꯡ ꯃꯥꯡꯕ ꯇꯥꯔꯦ꯫ ꯃꯅꯤꯄꯨꯔꯁꯤ ꯀꯃꯥꯏꯅ ꯁꯤ ꯃꯇꯥꯡꯁꯤꯗ ꯇꯥꯃꯣ ꯀꯔꯤ ꯍꯥꯏꯕꯤꯅꯤꯡꯉꯤ ꯃꯁꯤ ꯃꯇꯥꯡꯁꯤꯗ? ꯑꯩꯈꯣꯏꯒꯤ ꯊꯣꯛꯅꯅꯕ ꯁꯤꯟꯕ ꯀꯥꯡꯕꯨ ꯑꯃꯁꯨ ꯂꯩ꯫ ꯉꯁꯥꯏꯒꯤ ꯃꯆꯥꯁꯤꯡꯗꯨꯅ ꯑꯐꯕ ꯃꯤ, ꯃꯈꯣꯏꯒꯤ ꯂꯥꯏꯔꯤꯛ ꯂꯥꯏꯁꯨ ꯌꯥꯝ ꯄꯥꯗꯅ ꯈꯤꯇꯪ ꯃꯥꯔꯛꯇꯨ ꯋꯥꯡꯅ ꯐꯪꯖꯕꯗꯨꯗ ꯑꯗꯨꯗ ꯄꯦꯟꯕꯤꯔꯗꯤ ꯐꯗꯕ꯫ ꯑꯗꯨꯗ ꯄꯦꯟꯗꯕ ꯀꯥꯡꯕꯨ ꯑꯃꯅ ꯀꯣꯏꯆꯠ ꯆꯠꯂꯒ ꯋꯥ ꯅꯣꯝꯕ ꯂꯩꯕ꯭ꯔꯥ? ꯅꯝꯕꯔ 1꯫ ꯑꯩꯈꯣꯏꯒꯤ ꯉꯁꯥꯏꯒꯤ ꯀꯩꯅꯣꯁꯤꯗ ꯑꯩꯒꯤ ꯏꯆꯥꯒꯤ ꯔꯣꯜ ꯅꯝꯕꯔꯗꯨꯕꯨ, ꯃꯥꯏ ꯀꯣꯗ ꯅꯝꯕꯔꯗꯨ ꯑꯁꯨꯛ ꯁꯨꯃꯥꯏꯅ ꯇꯧꯅ ꯁꯤ ꯇꯥꯔꯝꯒꯅꯤ, ꯃꯥꯒꯤ ꯆꯦꯗꯨ ꯑꯝꯇ ꯌꯦꯡꯕꯤꯌꯨꯕ ꯀꯥꯏꯅ ꯑꯣꯖꯥꯁꯤꯡꯗ ꯋꯥ ꯅꯣꯝꯕꯒꯤ ꯄꯥꯎꯁꯨ ꯑꯗꯨꯝ ꯇꯥꯏ꯫ ꯃꯁꯤ ꯑꯩ ꯆꯨꯝꯅꯦꯅ ꯈꯜꯂꯤ꯫ ꯍꯥꯏꯕꯗꯤ ꯃꯃꯥ ꯃꯄꯥ ꯍꯥꯏꯇꯥꯔꯦꯀꯣ, ꯃꯃꯥ ꯃꯄꯥ ꯑꯣꯏꯕꯒꯤ ꯔꯣꯜꯁꯦ, ꯊꯧꯗꯥꯡꯁꯤ ꯌꯥꯝ ꯇꯥꯔꯛꯏꯕ ꯍꯥꯏꯁꯤ ꯇꯁꯦꯡꯅ ꯑꯆꯨꯝꯕ ꯈꯔ ꯑꯗꯨꯝ ꯂꯩꯔꯝꯒꯅꯤ꯫ ꯑꯩꯈꯣꯏ ꯊꯧꯗꯥꯡꯁꯤ ꯌꯥꯝꯅ ꯂꯩꯌꯦꯕ꯫ ꯑꯩꯒꯤ ꯏꯆꯥꯒꯤ ꯃꯥꯒꯤ ꯃꯇꯤꯛ ꯃꯌꯥꯏ ꯍꯥꯏꯇꯥꯔꯦꯀꯣ, ꯃꯥꯒꯤ ꯂꯥꯏꯔꯤꯛ ꯄꯥꯕꯒꯤ ꯆꯥꯡꯗꯨ ꯌꯦꯡꯉꯀꯥꯟꯗ ꯐꯪꯉꯛꯏꯕ ꯃꯥꯔꯛꯇꯨꯅ ꯄꯦꯟꯕꯤꯔ ꯂꯣꯏꯔꯦ꯫ ꯃꯗꯨꯗ ꯁꯨꯝ ꯋꯥꯡꯅ ꯐꯪꯅꯕ ꯁꯨꯝ ꯅꯣꯝꯃꯒꯗꯤ, ꯊꯤꯕ ꯆꯠꯂꯒꯗꯤ ꯑꯗꯨꯝ ꯋꯥꯀꯥꯏ ꯑꯗꯨꯝ ꯂꯥꯛꯀꯅꯦꯕ ꯄꯣꯠꯁꯦ꯫ Then ꯑꯗꯩ ꯑꯇꯣꯞꯄ ꯑꯃꯅ ꯑꯃꯨꯛ ꯑꯣꯖꯥꯁꯤꯡꯁꯦ, ꯐꯅ ꯍꯥꯏ ꯁꯥꯕꯅꯤꯀꯣ, ꯑꯣꯖꯥꯁꯤꯡꯁꯤ ꯂꯣꯏꯅꯃꯛ ꯅꯠꯇ꯭ꯔꯒꯁꯨ ꯑꯗꯨꯝ ꯃꯤꯅꯤ ꯃꯣꯏꯁꯨ꯫ ꯑꯩꯈꯣꯏꯁꯨ ꯑꯆꯨꯝꯕ ꯇꯧꯕ ꯉꯝꯄꯣꯟꯇꯦ꯫ ꯑꯩꯈꯣꯏꯁꯨ ꯌꯨꯝ ꯄꯥꯜꯂꯤꯕꯅꯤ, ꯑꯩꯒꯤ ꯅꯨꯄꯤꯅ ꯍꯥꯏꯕ ꯈꯔ, then ꯑꯗꯒꯤꯗꯤ ꯏꯃꯥꯟꯅꯕ ꯁꯥꯔꯀꯜ ꯃꯌꯥꯝꯗꯒꯤ ꯍꯥꯏꯔꯛꯄ ꯄꯣꯠ ꯈꯔꯁꯨ ꯇꯥꯗꯕ ꯌꯥꯗꯦ, ꯈꯨꯟꯅꯥꯏ ꯑꯃ ꯂꯩꯕꯅꯤꯅ꯫ ꯑꯗꯨꯒꯨꯝꯕ ꯃꯌꯥꯝꯁꯤꯡꯗꯨ ꯑꯩꯈꯣꯏ ꯑꯗꯨꯝ ꯃꯁꯤ ꯑꯗꯨꯝ ꯉꯥꯛꯅ ꯆꯠꯅꯔꯤꯕ ꯉꯥꯛꯇꯅꯤ, ꯌꯦꯡꯊꯣꯛ ꯌꯦꯡꯁꯤꯟ ꯇꯧꯅꯔꯤ ꯉꯥꯛꯇꯅꯦꯕ꯫ ꯑꯗꯨꯗ ꯁꯤꯒꯤ ꯌꯦꯡꯐꯝ ꯊꯣꯛꯇꯕ ꯄꯣꯠꯇꯅꯦꯕ ꯌꯦꯡꯉꯛꯄꯗꯅꯦꯕ ꯁꯣꯏꯔꯛꯏꯁꯦ꯫ ꯍꯥꯏꯗꯤ ꯑꯣꯖꯥ ꯃꯌꯥꯝꯁꯤꯡꯁꯤꯒꯤ ꯃꯔꯛꯇ ꯃꯄꯨꯛꯆꯦꯜ ꯁꯦꯡꯕ ꯃꯤ ꯈꯔ ꯌꯥꯎꯕ꯭ꯔꯥ? ꯑꯗꯨ ꯌꯥꯎꯕꯁꯤꯡꯗꯨꯗꯤ ꯑꯗꯨ ꯇꯧꯕꯤꯅꯨ ꯁꯤꯅꯤ ꯑꯩꯈꯣꯏ ꯍꯥꯏꯖꯔꯤꯁꯦ꯫ ꯑꯗꯒꯤꯗꯤ ꯕꯣꯁꯦꯝꯗꯁꯨ ꯑꯗꯨꯝ ꯃꯉꯥꯏꯔꯦ, ꯉꯁꯥꯏꯒꯤ ꯃꯣꯏ ꯃꯁꯦꯜ ꯀ꯭ꯔꯛ ꯀ꯭ꯔꯛ ꯇꯧꯅꯔꯒ ꯑꯋꯥꯕꯅ ꯑꯩꯈꯣꯏꯒꯤ ꯀꯩꯅꯣꯗ ꯃꯤꯌꯥꯝꯅ ꯃꯤꯆꯩꯁꯤ ꯕꯣꯔꯗꯇ ꯕꯣꯁꯦꯝꯗ ꯂꯥꯛꯄꯒꯤ ꯄꯣꯠ, ꯑꯗꯒꯤꯗꯤ ꯑꯣꯖꯥ ꯃꯌꯥꯝꯗ ꯇꯥꯔꯛꯏ ꯄꯣꯠꯁꯤꯡꯁꯤ ꯇꯥꯗꯅꯕ ꯍꯣꯠꯅꯕ ꯆꯨꯝꯃꯦꯅ ꯈꯜꯂꯤ꯫ ꯑꯗꯨꯒ ꯃꯔꯨ ꯑꯣꯏꯕꯗꯤ ꯑꯉꯥꯡꯁꯤꯡꯁꯤꯒꯤ ꯀꯦꯔꯤꯌꯔꯁꯦ ꯃꯥꯡꯗꯅꯕ, then ꯑꯗꯒꯤꯗꯤ ꯃꯣꯏꯒꯤ ꯆꯥꯡꯌꯦꯡꯁꯦ, ꯃꯥꯅ ꯇꯧꯔꯝꯕ, ꯃꯥꯒꯤ ꯑꯩꯈꯣꯏꯒꯤ ꯇꯧꯖꯕꯗꯣ ꯑꯗꯨ ꯐꯖꯅ ꯃꯌꯦꯛ ꯁꯦꯡꯅ ꯁꯦꯡꯅ ꯃꯥꯅ ꯇꯧꯔꯝꯕꯅ ꯁꯤꯅꯤ, ꯃꯥꯅ ꯇꯧꯔꯝꯕꯅ ꯁꯤꯅꯤ ꯍꯥꯏꯕ ꯄꯣꯠꯇꯨ ꯑꯩꯈꯣꯏꯗꯤ ꯅꯥꯈꯩ ꯁꯦꯡꯅ ꯊꯝꯕꯤꯌꯨ ꯍꯥꯏꯔꯤꯕꯅꯤ꯫ ꯀꯔꯤꯒꯤꯅꯣ ꯁꯤꯗ ꯑꯩꯈꯣꯏꯒꯤ ꯂꯧꯊꯣꯛ ꯂꯧꯀꯣꯏ ꯂꯩꯗꯅ ꯁꯤꯗ ꯃꯥꯒꯤ ꯑꯟꯁꯥꯔꯒꯤ ꯁꯤ ꯌꯦꯡꯕ ꯌꯥꯔꯣꯏ, ꯌꯦꯡꯕ ꯌꯥꯅꯤ ꯀꯥꯏꯅ ꯇꯧꯔꯤꯒꯦ? ꯑꯩꯈꯣꯏꯗꯤ ꯐꯥꯔꯁ, ꯁꯦꯀꯦꯟ, ꯊꯥꯔꯠ ꯇꯥꯔꯤꯕ, 10 ꯐꯥꯎ ꯇꯥꯔꯤꯕ ꯄꯣꯖꯤꯁꯟ ꯂꯩꯁꯤꯡꯁꯦ ꯃꯣꯏ ꯆꯦꯁꯤꯡꯗꯣ ꯂꯣꯏ ꯅꯞꯄ ꯊꯝꯕꯤꯌꯨ ꯁꯤꯅꯤ꯫ ꯖꯦꯔꯣꯛꯁ ꯇꯧꯔꯀꯥꯟꯗ ꯃꯌꯥꯝ ꯂꯣꯏ ꯌꯦꯡꯖꯁꯅꯨ ꯁꯤꯅꯤꯗ꯫ ꯌꯦꯡꯍꯟꯕꯤꯌꯨ ꯍꯥꯏꯕꯅꯤ ꯑꯩꯈꯣꯏꯗꯤ꯫ ꯀꯔꯤ ꯀꯥꯏꯒꯦ ꯁꯤꯅꯤ? ꯑꯗꯨ ꯌꯦꯡꯕꯗ ꯀꯔꯤ ꯃꯥꯡꯒꯦ? ꯕꯣꯔꯗꯇ ꯀꯔꯤ ꯃꯥꯡꯒꯦꯕ? ꯑꯝꯇ ꯍꯥꯏꯕꯤꯌꯣꯕ, ꯕꯣꯔꯗꯇ ꯀꯔꯤ ꯃꯥꯡꯒꯦꯕ? ꯉꯁꯥꯏꯒꯤ ꯃꯍꯩꯔꯣꯏ ꯃꯌꯥꯝꯁꯤꯡꯗꯨꯅ ꯉꯁꯥꯏ ꯑꯇꯩꯗꯤ ꯇꯣꯛꯑꯣ, ꯂꯣꯏ ꯉꯝꯗꯕꯅꯤꯅ ꯄꯣꯖꯤꯁꯟ ꯂꯦꯞꯄꯤꯕ ꯁꯥꯇ꯭ꯔ 20ꯃꯨꯛ 30 ꯑꯃ ꯂꯦꯞꯄꯤꯗꯣ, ꯑꯗꯨꯒꯤ ꯑꯟꯁꯥꯔ ꯁ꯭ꯀ꯭ꯔꯤꯞꯁꯤꯡꯗꯣ ꯂꯣꯏ ꯊꯦꯠꯇꯣꯛꯄꯤꯌꯣ꯫ ꯑꯩꯈꯣꯏ ꯖꯦꯔꯣꯛꯁ ꯇꯧꯔꯀꯥꯟꯗ ꯃꯥꯅ ꯁꯨꯃꯥꯏꯅ ꯇꯧꯔꯝꯃꯤ, ꯃꯥꯅ ꯁꯨꯃꯥꯏꯅ ꯇꯧꯔꯝꯃꯤꯗꯣ ꯊꯦꯠꯇꯣꯛꯄꯤꯔꯒꯗꯤ ꯇꯝꯖꯅꯤꯡꯉꯥꯏꯁꯨ ꯑꯣꯏꯔꯤꯕꯅꯦꯕ꯫ ꯇꯝꯖꯅꯤꯡꯉꯥꯏꯁꯨ ꯑꯣꯏꯔꯦ, ꯑꯔꯥꯟꯕ ꯇꯧꯗꯦꯁꯨ ꯈꯪꯉꯦ, ꯑꯩꯈꯣꯏ ꯃꯌꯥꯝ ꯆꯪ ꯈꯪꯉꯦ, ꯂꯣꯏ ꯌꯦꯡꯃꯤꯟꯅ ꯌꯥꯏꯗꯅ꯫ ꯑꯗꯨ ꯀꯔꯤ ꯀꯥꯏꯒꯦ? ꯑꯗꯨ ꯅꯠꯇꯅ ꯁꯤꯗ ꯆꯦ ꯌꯦꯡꯕ, ꯆꯦ ꯌꯦꯡꯅꯤꯅ ꯑꯦꯄ꯭ꯂꯤꯀꯦꯁꯟ ꯊꯥꯔꯦ, ꯑꯗꯨꯒ ꯃꯥꯔꯛ ꯁꯦꯝꯗꯣꯛ ꯁꯦꯝꯖꯤꯟꯗ ꯇꯦꯕꯨꯂꯦꯁꯟꯗ ꯁꯣꯏꯕꯗꯨꯗꯤ ꯌꯥꯅꯤ, ꯑꯗꯨꯒ ꯃꯥꯔꯛ ꯄꯤꯕ ꯂꯥꯜꯂꯝꯕꯗꯨꯗꯤ ꯌꯥꯔꯣꯏ ꯍꯥꯏꯒꯨꯝꯕ, ꯉꯁꯥꯏꯒꯤ ꯃꯉꯥ ꯐꯪꯐꯝ ꯊꯣꯛꯄꯗ ꯑꯅꯤ ꯄꯤꯔꯝꯕꯗꯨꯗꯤ ꯌꯥꯔꯣꯏ ꯍꯥꯏꯔꯒꯗꯤ ꯑꯁꯥꯟ ꯃꯤꯔꯥꯡ ꯅꯥꯏꯕ ꯄꯣꯠ ꯑꯃ ꯂꯥꯛꯏꯗꯅ꯫ ꯑꯗꯨꯅ ꯁꯤꯒꯨꯝꯕ ꯄꯣꯠꯁꯤꯁꯨ ꯉꯁꯥꯏꯒꯤ ꯑꯩꯅ ꯍꯥꯏꯖꯔꯤꯗꯤ ꯕꯣꯁꯦꯝꯅ ꯃꯍꯩꯔꯣꯏꯁꯤꯡꯒꯤ ꯀꯦꯔꯤꯌꯔ ꯃꯥꯡꯗꯅꯕ ꯑꯩꯈꯣꯏꯒꯤ ꯆꯥꯡꯌꯦꯡꯁꯤꯗ ꯃꯥꯒꯤ ꯃꯥꯒꯤ ꯐꯪꯐꯝ ꯊꯣꯛꯄꯁꯤꯡꯗꯨ ꯇꯦꯛꯇ ꯀꯥꯏꯗꯅ ꯐꯖꯅ ꯅꯤꯌꯣꯝ ꯆꯨꯝꯅ ꯐꯪꯕ ꯌꯥꯅꯅꯕ ꯂꯝꯕꯤ ꯑꯃ ꯁꯤꯜꯂꯨ꯫ ꯅꯠꯇ꯭ꯔꯒꯗꯤ ꯉꯥꯏꯍꯥꯛ ꯂꯩꯇꯅ ꯋꯥꯊꯣꯛꯁꯤ ꯑꯣꯏꯒꯅꯤ꯫ ꯑꯗꯣ ꯑꯩꯈꯣꯏ ꯃꯅꯤꯄꯨꯔꯗ ꯊꯣꯛꯏꯕ ꯋꯥꯊꯣꯛꯁꯦ ꯁꯤ ꯑꯗꯨꯝ ꯃꯄꯥꯟꯗꯁꯨ ꯑꯗꯨꯝ ꯊꯣꯛꯑꯦꯅ ꯑꯩꯈꯣꯏ ꯆꯦꯟꯕꯤꯒꯅꯣꯕ꯫ ꯑꯩꯈꯣꯏ ꯁꯤꯗ ꯊꯣꯛꯍꯟꯗꯕ ꯌꯥꯅꯦꯅ ꯈꯟꯒꯗꯕꯅꯦꯕ꯫ ꯅꯠꯇ꯭ꯔꯒꯗꯤ ꯑꯩꯈꯣꯏꯒꯤ ꯃꯩꯔꯣꯏ ꯈꯨꯟꯅꯥꯏꯗ ꯑꯩꯈꯣꯏꯅ ꯁꯨꯝ ꯃꯊꯪ ꯃꯊꯪ ꯁꯨꯝ ꯍꯧꯔꯀꯥꯟꯗ ꯕꯣꯁꯦꯝꯒꯤ ꯊꯥꯖꯕꯁꯤ ꯃꯥꯡꯉꯛꯀꯅꯤ꯫ ꯌꯦꯡꯉꯁꯤ, ꯍꯧꯖꯤꯛ ꯑꯩꯈꯣꯏ ꯕꯣꯁꯦꯝꯗꯁꯨ ꯅꯠꯇꯦ, CBSEꯁꯨ ꯑꯩꯈꯣꯏ ꯃꯅꯤꯄꯨꯔꯗ ꯇꯧꯔꯤꯁꯤ ꯎꯖꯥꯔ ꯃꯦꯂꯥꯅꯤ꯫ ꯃꯑꯣꯡ ꯑꯝꯇ ꯇꯥꯗ꯭ꯔꯦꯕ ꯑꯩꯈꯣꯏꯁꯦ꯫ ꯑꯦꯗꯨꯀꯦꯁꯟ ꯁꯦꯛꯇꯔꯁꯦ ꯀꯩꯅꯣ ꯀꯗꯥꯏꯗꯅꯣꯃ ꯄꯨꯝꯃꯦ, ꯂꯣꯏꯔꯦ꯫ ꯄꯨꯝꯃꯤꯕ ꯄꯣꯠꯁꯦ ꯃꯤꯅ ꯂꯥꯛꯑꯀꯥꯟꯗ ꯁꯦꯝꯗꯣꯛꯄꯤꯒꯗꯕ ꯅꯠꯇꯦ꯫ ꯑꯩꯈꯣꯏ ꯁꯤꯗ ꯂꯩꯕ ꯃꯌꯥꯝꯁꯤ ꯇꯥꯟꯅꯔꯀꯥꯟꯗ ꯁꯦꯝꯃꯤꯟꯅꯒꯗꯕꯅꯤ꯫ ꯑꯗꯨꯅ ꯑꯩꯈꯣꯏ ꯃꯌꯥꯝ ꯆꯪꯗꯅ ꯋꯥꯈꯜ ꯇꯥꯃꯤꯟꯅꯁꯤ꯫ ꯑꯗꯨꯒ ꯑꯐꯕ ꯑꯦꯗꯨꯀꯦꯁꯟ ꯁꯤꯁꯇꯦꯝ ꯑꯃ ꯄꯨꯔꯛꯁꯤ꯫ ꯑꯗꯨꯒ ꯇꯨꯡꯒꯤ ꯑꯩꯈꯣꯏ ꯑꯆꯪꯕ ꯃꯔꯨꯁꯤꯡꯁꯦ ꯍꯧꯖꯤꯛꯇꯒꯤ ꯑꯣꯏꯅ ꯐꯖꯅ ꯁꯦꯝꯁꯤꯅ ꯑꯩ ꯊꯝꯖꯅꯤꯡꯉꯤ꯫ ꯇꯁꯦꯡꯅ ꯍꯥꯏꯔꯀꯥꯟꯗ ꯂꯥꯟꯅꯈꯤꯕ ꯃꯌꯥꯝ ꯌꯥꯎꯔꯒꯁꯨ ꯉꯥꯡꯃꯤꯟꯅꯁꯤ, ꯑꯗꯨꯒ ꯑꯦꯖꯨꯀꯦꯁꯟ ꯁꯦꯛꯇꯔꯗ ꯂꯩꯔꯤꯕ ꯐꯠꯇꯕ ꯃꯌꯥꯝꯁꯦ ꯂꯧꯊꯣꯛꯑꯒ ꯃꯌꯥꯝ, ꯄ꯭ꯔꯖꯥ ꯃꯤꯌꯥꯝ, ꯑꯗꯨꯒ ꯒꯚꯔꯟꯃꯦꯟꯠ, ꯂꯣꯏꯅ ꯂꯣꯏꯅꯅ ꯃꯍꯩꯔꯣꯏꯁꯤꯡ, ꯑꯗꯨ ꯃꯍꯩꯔꯣꯏ ꯂꯨꯞꯁꯤꯡ, ꯑꯣꯖꯥꯒꯤ ꯂꯨꯞꯁꯤꯡ ꯄꯨꯝꯅꯃꯛ ꯆꯨꯡꯁꯤꯟꯅꯔꯒ ꯑꯁꯣꯏꯕꯁꯤꯡꯁꯤ ꯊꯤꯗꯣꯛꯃꯤꯟꯅꯔꯒ ꯇꯨꯡꯗ ꯌꯥꯝꯅ ꯑꯐꯕ ꯑꯆꯪꯕ ꯃꯍꯩꯔꯣꯏꯁꯤꯡ ꯄꯨꯊꯣꯛꯅꯕ, ꯑꯗꯨꯒ ꯌꯥꯝꯅ ꯆꯥꯎꯈꯠꯄ ꯃꯅꯤꯄꯨꯔ ꯈꯨꯟꯅꯥꯏ ꯑꯃꯒꯤ ꯃꯥꯡꯂꯣꯝꯗ ꯆꯪꯁꯤꯟꯅꯕꯒꯤꯗꯃꯛꯇ ꯄꯥꯟꯗꯝ ꯑꯃ ꯊꯝꯃꯒ ꯍꯣꯠꯅꯃꯤꯟꯅꯁꯤ ꯍꯥꯏꯕ ꯋꯥꯐꯝꯁꯤ ꯇꯥꯃꯣ ꯍꯦꯃꯟꯇꯅ ꯉꯁꯤꯒꯤ ꯊꯝꯕꯤꯔꯦ꯫ ꯂꯣꯏꯅ ꯂꯣꯏꯅꯅ ꯂꯦꯡꯕꯤꯔꯛꯂꯤꯕ ꯉꯁꯤꯒꯤ ꯈꯟꯅ ꯅꯩꯅꯕꯁꯤꯗ ꯂꯥꯛꯄꯤꯔꯤꯕ ꯂꯦꯡꯕꯤꯔꯛꯂꯤꯕ ꯑꯣꯖꯥ ꯅꯤꯡꯊꯦꯝ ꯃꯅꯤꯕꯨꯁꯨ ꯉꯁꯤꯒꯤ ꯃꯅꯨꯡ ꯍꯨꯠꯅꯗ ꯂꯦꯡꯕꯤꯔꯛꯄꯒꯤꯗꯃꯛꯇ ꯊꯥꯒꯠꯆꯔꯤ꯫ ꯂꯣꯏꯅ ꯂꯣꯏꯅꯅ ꯑꯣꯖꯥ ꯑꯩꯈꯣꯏ ꯇꯥꯃꯣ ꯍꯦꯃꯟꯇ ꯀꯨꯃꯥꯔ ꯅꯤꯉꯣꯝꯕꯁꯨ ꯉꯁꯤꯒꯤ ꯃꯅꯨꯡ ꯍꯨꯠꯅꯗ ꯈꯟꯅ ꯅꯩꯅꯕ ꯌꯥꯎꯕꯤꯕꯒꯤꯗꯃꯛꯇ ꯏꯝꯄꯦꯛ TV ꯃꯥꯏꯀꯩꯗꯒꯤ ꯊꯥꯒꯠꯆꯔꯤ꯫ ꯃꯁꯤꯅꯤ ꯉꯁꯤꯒꯤ ꯃꯅꯨꯡ ꯍꯨꯠꯅꯗ ꯅꯩꯅꯖꯔꯤꯕ ꯑꯁꯤ꯫ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯊꯣꯛꯂꯤꯕ ꯊꯧꯗꯣꯛ ꯋꯥꯊꯣꯛ ꯀꯌꯥꯒꯤꯗꯃꯛꯇ ꯏꯝꯄꯦꯛ ꯅ꯭ꯌꯨꯁꯄꯨ ꯑꯗꯨꯃꯛ ꯃꯤꯠꯌꯦꯡ ꯇꯥꯗꯨꯅ ꯂꯩꯕꯤꯌꯨ꯫ ꯉꯁꯤꯒꯤꯗꯤ ꯃꯇꯥꯡ ꯑꯁꯤꯗ ꯃꯅꯨꯡ ꯍꯨꯠꯅꯒꯤ ꯊꯧꯔꯝ ꯑꯁꯤ ꯂꯣꯏꯁꯤꯟꯖꯔꯦ꯫ ꯃꯌꯥꯝꯕꯨ ꯑꯃꯨꯛ ꯍꯟꯅ ꯈꯨꯔꯨꯝꯖꯔꯤ꯫